ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯃꯦꯒꯤ ꯇꯥꯔꯤꯛ 16 ꯅꯤꯡꯊꯧꯀꯥꯕ ꯅꯨꯃꯤꯠꯇꯒꯤ ꯂꯦꯞꯇꯅ ꯆꯠꯊꯖꯔꯛꯄ ꯏꯝꯄꯦꯛ ꯅ꯭ꯌꯨꯁꯀꯤ marathon discussion on Meitei in the Scheduled Tribe list, ꯃꯤꯇꯩꯁꯤꯡꯕꯨ schedule ꯇ꯭ꯔꯥꯏꯕꯀꯤ list ꯌꯥꯎꯍꯟꯕꯁꯤ ꯃꯔꯝ ꯆꯥꯕ꯭ꯔꯥ ꯅꯠꯇ꯭ꯔꯒ ꯆꯥꯗꯕ꯭ꯔꯥ ꯍꯥꯏꯗꯨꯅ ꯆꯠꯊꯖꯔꯛꯄ ꯑꯩꯈꯣꯏꯒꯤ ꯃꯦꯔꯥꯊꯟ ꯗꯤꯁꯀꯁꯟꯒꯤ ꯉꯁꯤ ꯃꯉꯥꯁꯨꯕ ꯑꯦꯗꯤꯁꯟꯅꯤ꯫ ꯑꯗꯨꯒ ꯉꯔꯥꯡ ꯐꯥꯎꯕ ꯑꯁꯤꯗ ꯑꯩꯈꯣꯏꯒꯤ ꯍꯧꯈꯤꯕ ꯑꯦꯗꯤꯁꯟ ꯃꯔꯤ ꯑꯁꯤꯗ ꯍꯥꯏꯔꯤꯕ ꯗꯤꯃꯥꯟ ꯑꯁꯤ, ꯃꯩꯇꯩꯁꯤꯡꯅ ꯁꯦꯗꯨꯜ ꯇ꯭ꯔꯥꯏꯕꯀꯤ ꯂꯤꯁꯇ ꯌꯥꯎꯕꯒꯤ ꯗꯤꯃꯥꯟ ꯑꯁꯤ ꯃꯔꯝ ꯆꯥꯗꯦ ꯍꯥꯏꯗꯨꯅ ꯐꯣꯡꯗꯣꯛꯈꯤꯕ ꯋꯥꯐꯝꯁꯤꯡ ꯅꯠꯇ꯭ꯔꯒ ꯃꯁꯤꯕꯨ ꯐꯣꯡꯗꯣꯛꯅꯤꯡꯕ ꯄꯥꯝꯕ ꯑꯩꯈꯣꯏꯒꯤ ꯄꯦꯅꯦꯂꯤꯁꯁꯤꯡꯅ ꯉꯔꯥꯡ ꯐꯥꯎꯕ ꯐꯣꯡꯗꯣꯛꯈ꯭ꯔꯦ꯫ ꯑꯗꯨꯒ ꯉꯁꯤ ꯑꯁꯤ ꯍꯥꯏꯔꯤꯕ ꯗꯤꯃꯥꯟ ꯑꯁꯤ ꯃꯔꯝ ꯆꯥꯏ, ꯍꯥꯏꯔꯤꯕ ꯁ꯭ꯇꯦꯇꯁ ꯅꯠꯇ꯭ꯔꯒ ꯍꯥꯏꯔꯤꯕ ꯀꯦꯇꯒꯣꯔꯤ ꯑꯁꯤꯗ ꯃꯤꯇꯩꯁꯨ ꯆꯟꯒꯗꯕꯅꯤ ꯍꯥꯏꯗꯨꯅ ꯄ꯭ꯔꯣ ꯗꯤꯃꯥꯟ, ꯄ꯭ꯔꯣ ꯁꯦꯗꯨꯜ ꯇ꯭ꯔꯥꯏꯕꯀꯤ ꯗꯤꯃꯥꯟꯗ ꯉꯥꯡꯕꯤꯅꯕꯒꯤꯗꯃꯛꯇ ꯉꯁꯤ ꯑꯩꯈꯣꯏꯒꯤ ꯄꯦꯅꯦꯜꯁꯤꯡꯁꯨ ꯂꯥꯛꯇꯨꯅ ꯂꯩꯕꯤꯔꯦ꯫ ꯑꯗꯨꯒ ꯑꯩꯈꯣꯏꯒꯤ ꯚ꯭ꯌꯨꯋꯔꯁꯤꯡꯅꯁꯨ ꯀꯔꯤꯒꯤꯗꯃꯛꯇ ꯁꯦꯗꯨꯜ ꯇ꯭ꯔꯥꯏꯕꯀꯤ ꯗꯤꯃꯥꯟꯒꯤ ꯐꯦꯚꯔꯗ ꯂꯩꯕ ꯄ꯭ꯔꯣ ꯗꯤꯃꯥꯟꯒꯤ ꯃꯤꯁꯤꯡ ꯀꯧꯕꯤꯔꯛꯇꯕꯅꯣ ꯍꯥꯏꯗꯨꯅ ꯄꯔꯁꯅꯦꯜꯂꯤ ꯃꯦꯜ ꯊꯥꯔꯛꯄ, ꯃꯦꯁꯦꯖ ꯊꯥꯔꯛꯄ, ꯐꯣꯟ ꯀꯣꯜ ꯇꯧꯕ ꯐꯥꯎꯕ ꯂꯩꯈ꯭ꯔꯦ꯫ ꯑꯗꯨꯕꯨ ꯑꯩꯈꯣꯏꯅ ꯃꯃꯥꯡꯗꯁꯨ ꯍꯥꯏꯖꯈꯤꯕ, ꯑꯩꯈꯣꯏ ꯇꯞꯅ ꯇꯞꯅ ꯃꯊꯪ ꯃꯊꯪ ꯄꯨꯖꯔꯛꯀꯅꯤ꯫ ꯑꯗꯨꯒ ꯑꯔꯣꯏꯕꯗ ꯄ꯭ꯔꯣ ꯑꯃꯗꯤ ꯑꯒꯦꯟꯁꯇ ꯂꯩꯕ ꯇꯣꯉꯥꯟ ꯇꯣꯉꯥꯟꯕ ꯄꯦꯅꯦꯂꯤꯁꯁꯤꯡ ꯄꯨꯟꯅ ꯐꯝꯃꯤꯟꯅꯔꯒ ꯑꯃꯨꯛꯁꯨ ꯃꯈꯥ ꯇꯥꯕ ꯗꯤꯁꯀꯁꯟ ꯇꯧꯖꯈꯤꯅꯤ ꯍꯥꯏꯕꯒꯤ ꯐꯣꯡꯗꯣꯛꯈꯤꯕ ꯋꯥꯐꯝ ꯂꯩꯔꯦ꯫ ꯃꯗꯨꯒꯤ ꯄ꯭ꯔꯣꯃꯤꯁꯇꯨ ꯃꯈꯥ ꯆꯠꯊꯔꯛꯄ ꯑꯣꯏꯅ ꯉꯁꯤ ꯍꯥꯏꯔꯤꯕ ꯃꯤꯇꯩꯁꯤ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 342ꯒꯤ ꯃꯈꯥꯗ ꯁꯦꯗꯨꯜ ꯇ꯭ꯔꯥꯏꯕꯀꯤ ꯀꯦꯇꯒꯣꯔꯤꯗ ꯌꯥꯎꯍꯟꯕꯁꯤ ꯃꯔꯝ ꯆꯥꯕ꯭ꯔꯥ ꯅꯠꯇ꯭ꯔꯒ ꯆꯥꯗꯕ꯭ꯔꯥ ꯍꯥꯏꯕꯒꯤ ꯇꯣꯄꯤꯛ ꯑꯁꯤ ꯃꯈꯥ ꯇꯥꯅ ꯗꯤꯁꯀꯁ ꯇꯧꯅꯕꯒꯤꯗꯃꯛꯇ ꯏꯝꯄꯦꯛ ꯅ꯭ꯌꯨꯁꯀꯤ ꯃꯅꯨꯡ ꯍꯨꯠꯅꯒꯤ ꯁ꯭ꯇꯨꯗꯤꯑꯣ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯔꯤꯇꯥꯌꯔꯗ ꯀꯔꯅꯦꯜ L ꯂꯣꯀꯦꯟꯗ꯭ꯔꯣꯅꯤ꯫ ꯑꯍꯥꯟꯕꯃꯛꯇꯗ ꯑꯣꯖꯥ ꯂꯣꯀꯦꯟꯗ꯭ꯔꯣꯕꯨ ꯇꯔꯥꯝꯅ ꯑꯣꯛꯆꯔꯤ꯫ Welcome to the show. Appreciate your joining. Also joining us, Ethno Heritage Council, ꯍꯦꯔꯤꯀꯣꯟꯒꯤ president ꯑꯣꯏꯕꯤꯔꯤꯕ ꯑꯩꯈꯣꯏ ꯑꯣꯖꯥ ꯂꯣꯡꯖꯝ ꯔꯇꯟꯅꯤ꯫ ꯑꯣꯖꯥ ꯔꯇꯟꯕꯨꯁꯨ ꯇꯔꯥꯝꯅ ꯑꯣꯛꯆꯔꯤ꯫ Welcome to the show. Appreciate your joining too. ꯑꯗꯣ ꯑꯣꯖꯥ ꯑꯅꯤꯃꯛꯁꯤ ꯑꯩꯈꯣꯏꯒꯤ ꯄ꯭ꯔꯣ ꯗꯤꯃꯥꯟ, ꯍꯥꯏꯗꯤ ꯗꯤꯃꯥꯟꯁꯦ ꯃꯔꯝ ꯆꯥꯏ ꯍꯥꯏꯕꯔꯣꯝꯒꯤ ꯄꯔꯁꯄꯦꯛꯇꯤꯞꯇꯒꯤ ꯉꯥꯡꯕꯤꯒꯗꯕꯅꯤꯅ, ꯑꯣꯖꯥꯗ ꯑꯩꯅ ꯑꯍꯥꯟꯕ ꯂꯥꯛꯆꯅꯤꯡꯉꯤꯁꯦ, ꯑꯣꯖꯥ, ꯑꯩꯈꯣꯏ ꯉꯔꯥꯡ ꯐꯥꯎꯒꯤ ꯅꯨꯃꯤꯠ 4ꯅꯤꯒꯤ ꯗꯤꯁꯀꯁꯟ ꯑꯁꯤꯗ ꯑꯩꯈꯣꯏ ꯃꯤꯇꯩꯁꯤ ꯁꯦꯗꯨꯜ ꯇ꯭ꯔꯥꯏꯕꯀꯤ ꯂꯤꯁꯇ ꯆꯟꯕ ꯍꯥꯏꯕꯗꯨꯗꯤ ꯇꯣꯉꯥꯟꯕ ꯋꯥꯐꯝ ꯑꯃꯅꯤ꯫ ꯃꯔꯨ ꯑꯣꯏꯔꯤꯕꯗꯤ ꯑꯩꯈꯣꯏꯁꯤ ꯇ꯭ꯔꯥꯏꯕ ꯑꯣꯏꯔꯕ꯭ꯔꯥ ꯍꯥꯏꯕꯒꯤ ꯋꯥꯍꯪꯁꯤꯅꯤ꯫ ꯀꯔꯤꯒꯨꯝꯕ ꯑꯩꯈꯣꯏ ꯇ꯭ꯔꯥꯏꯕ ꯑꯣꯏꯗ ꯇꯥꯔꯒꯗꯤ ꯀꯔꯤꯒꯤꯗꯃꯛꯇ ꯁꯦꯗꯨꯜ ꯇ꯭ꯔꯥꯏꯕꯀꯤ ꯂꯤꯁꯇ ꯆꯟꯒꯗꯕꯅꯤ ꯍꯥꯏꯗꯅ ꯑꯩꯈꯣꯏ ꯈꯜꯂꯤꯕꯅꯣ ꯍꯥꯏꯕꯒꯤ ꯋꯥꯈꯜ, ꯀꯣꯏꯁꯟꯁꯦ ꯍꯥꯏꯇꯥꯔꯦ, ꯃꯁꯤ ꯃꯌꯥꯝ ꯀꯟꯅ ꯍꯪꯉꯛꯏ꯫ ꯃꯔꯝ ꯑꯗꯨꯅ ꯑꯩꯈꯣꯏ ꯃꯤꯇꯩꯁꯤ ꯇ꯭ꯔꯥꯏꯕ ꯑꯣꯏꯕ꯭ꯔꯥ ꯍꯥꯏꯕꯒꯤ ꯀꯣꯏꯁꯟ ꯑꯃꯗꯤ ꯂꯩꯔꯤ꯫ ꯑꯗꯨꯒ ꯉꯁꯤ ꯐꯥꯎꯕꯗ ꯃꯤꯇꯩꯅ ꯍꯧꯈꯤꯕ ꯃꯩꯇꯩꯒꯤ ꯄꯨꯋꯥꯔꯤ ꯐꯥꯀꯠꯂ ꯌꯦꯡꯕ ꯃꯇꯝꯗ ꯃꯩꯇꯩꯁꯤ ꯑꯩꯈꯣꯏ ꯁꯤꯚꯤꯂꯥꯏꯖꯦꯁꯟꯒꯤ ꯄꯣꯏꯟꯠ ꯑꯣꯐ ꯚ꯭ꯌꯨ ꯌꯦꯡꯕ ꯃꯇꯝꯗ, ꯑꯦꯚꯣꯂꯨꯁꯟꯒꯤ ꯊꯤꯑꯣꯔꯤꯗ ꯌꯦꯡꯕ ꯃꯇꯝꯗ, ꯃꯩꯇꯩꯁꯤ ꯇꯞꯅ ꯇꯞꯅ ꯑꯩꯈꯣꯏ ꯇ꯭ꯔꯥꯏꯕꯦꯂꯤꯖꯝꯗꯒꯤ ꯍꯧꯖꯤꯛ ꯂꯥꯛꯏꯕ ꯅꯦꯁꯟ ꯁ꯭ꯇꯦꯠꯀꯤ ꯁ꯭ꯇꯦꯇꯁ ꯐꯥꯎꯕ ꯌꯧꯔꯕ ꯃꯇꯨꯡꯁꯤꯗ, ꯑꯦꯚꯣꯂꯨꯁꯟꯒꯤ ꯌꯥꯝꯅ ꯋꯥꯡꯕ ꯂꯦꯚꯦꯜꯁꯤ ꯌꯧꯔꯕ ꯃꯇꯨꯡꯗ, ꯏꯚꯟ ꯕ꯭ꯔꯤꯇꯤꯁꯅ ꯐꯥꯎꯕ ꯑꯩꯈꯣꯏ 1891, 1901, 1931, 35ꯀꯤ ꯁꯦꯟꯁꯁ ꯔꯤꯄꯣꯔꯠꯇ ꯃꯤꯇꯩꯁꯦ ꯇ꯭ꯔꯥꯏꯕꯅꯦꯅ ꯍꯥꯏꯔꯝꯕ ꯇꯥꯔꯒꯁꯨ, that is their perspective꯫ ꯑꯗꯨꯕꯨ ꯑꯩꯈꯣꯏ ꯃꯤꯇꯩꯒꯤ ꯑꯣꯏꯖꯔꯤꯕ ꯄꯨꯋꯥꯔꯤꯁꯤ ꯌꯦꯡꯕ ꯃꯇꯝꯗ ꯃꯩꯇꯩꯁꯦ, Meitei were never a tribe, tribe ꯑꯣꯏꯔꯝꯗꯦ ꯍꯥꯏꯕꯒꯤ ꯋꯥꯐꯝ ꯐꯣꯡꯗꯣꯔꯤ꯫ ꯑꯗꯨꯕꯨ ꯏꯅꯧ ꯅꯧꯅ ꯑꯩꯈꯣꯏꯁꯦ ꯁꯦꯗꯨꯜ ꯇ꯭ꯔꯥꯏꯕꯀꯤ ꯂꯤꯁꯇ ꯌꯥꯎꯒꯗꯕꯅꯤ ꯍꯥꯏꯔꯛꯏꯁꯤ, ꯑꯩꯈꯣꯏ ꯇ꯭ꯔꯥꯏꯕꯁꯨ ꯑꯣꯏꯁꯨ ꯑꯣꯏꯗꯅ ꯀꯔꯤꯒꯤꯗꯃꯛꯇ ꯁꯦꯗꯨꯜ ꯇ꯭ꯔꯥꯏꯕꯀꯤ ꯂꯤꯁꯇ ꯌꯥꯎꯒꯗꯕꯅꯣ ꯍꯥꯏꯕꯁꯤꯅ ꯇꯨꯅꯥꯏꯠꯁ ꯐꯥꯔꯁ ꯀ꯭ꯋꯦꯁꯆꯟ꯫ ꯑꯣꯖꯥꯗꯒꯤ ꯑꯗꯨꯝ ꯍꯧꯖꯔꯒꯦ, ꯑꯣꯖꯥ꯫ ꯍꯧꯖꯤꯛ ꯑꯩꯈꯣꯏꯅ ꯁꯦꯗꯨꯜ ꯇ꯭ꯔꯥꯏꯕꯀꯤ ꯂꯤꯁꯇ ꯆꯟꯅꯕ ꯇꯥꯜꯂꯤꯕꯁꯤ ꯏꯟꯗꯤꯌꯟ ꯀꯟꯁꯇꯤꯇ꯭ꯌꯨꯁꯟꯒꯤ ꯃꯅꯨꯡꯗꯅꯦꯕꯀꯣ꯫ ꯗꯦꯠ ꯃꯤꯟꯁ ꯏꯟꯗꯤꯌꯟ ꯀꯟꯁꯇꯤꯇ꯭ꯌꯨꯁꯟꯅ ꯀꯔꯤ ꯍꯥꯏꯔꯤꯒꯦ ꯍꯥꯏꯕꯗꯨꯒꯤ ꯋꯥꯐꯝꯗꯨꯅꯦꯕꯀꯣ꯫ ꯏꯟꯗꯤꯌꯟ ꯀꯟꯁꯇꯤꯇ꯭ꯌꯨꯁꯟꯅ ꯇꯥꯜꯂꯤꯕꯅ ꯑꯩꯈꯣꯏ ꯏꯟꯗꯤꯌꯟ ꯀꯟꯁꯇꯤꯇ꯭ꯌꯨꯁꯟꯒꯤ ꯐꯤꯕꯥꯟꯅꯨꯡꯗ ꯂꯩꯕꯅꯤꯅ, it cannot be from the anthropological or any other context ꯑꯣꯏꯕ ꯌꯥꯔꯣꯏꯕ꯫ ꯏꯟꯗꯤꯌꯟ ꯀꯟꯁꯇꯤꯇ꯭ꯌꯨꯁꯟ ꯀꯔꯤ ꯍꯥꯏꯕꯒꯦ ꯍꯥꯏꯕ ꯋꯥꯐꯝꯗꯨꯅꯦꯕꯀꯣ꯫ ꯑꯗꯨꯗꯤ ꯏꯟꯗꯤꯌꯟ ꯀꯟꯁꯇꯤꯇ꯭ꯌꯨꯁꯟꯅ ꯍꯧꯖꯤꯛ ꯌꯥꯝꯅ ꯔꯤꯁꯦꯟ ꯑꯣꯏꯕꯗ 2014ꯗ ꯃꯈꯣꯏꯒꯤ ꯔꯤꯄꯣꯔꯠ ꯑꯃ ꯊꯝꯈꯤꯕ ꯇ꯭ꯔꯥꯏꯕꯦꯜ ꯃꯤꯅꯤꯁꯇ꯭ꯔꯤꯒꯤ, Report of the High Level Committee on Social, Economic, Health and Educational Status of Tribal Communities of India ꯍꯥꯏꯅ, Ministry of Tribal Affairs, Government of Indiaꯒꯤ ꯃꯦ 2014ꯒꯤꯅꯤꯀꯣ꯫ ꯁꯤꯒꯤ ꯁꯤ 431 ꯄꯦꯖꯦꯁ ꯑꯆꯧꯕ ꯔꯤꯄꯣꯔꯠꯅꯤ, ꯑꯩꯅ ꯀꯩꯅꯣ ꯑꯦꯛꯁꯔꯞ ꯈꯔ ꯂꯧꯔꯛꯄꯅꯤ꯫ ꯑꯗꯨꯗ ꯃꯣꯏꯅ ꯂꯤꯒꯦꯜ ꯇꯔꯝꯁꯇ ꯃꯣꯏꯅ ꯇ꯭ꯔꯥꯏꯕꯦꯜꯒꯤ ꯗꯦꯐꯤꯅꯦꯁꯟ ꯗꯤꯁꯀꯁ ꯇꯧꯏ, Tribes Legal Administrative Framework ꯍꯥꯏꯅ꯫ ꯁꯤꯗꯩꯁꯤꯗ ꯃꯣꯏꯅ ꯁꯤꯗ ꯍꯥꯏꯅꯔꯝꯃꯤꯁꯤ, ꯏꯟꯗꯤꯌꯥꯗ ꯍꯧꯖꯤꯛꯐꯥꯎꯗ ꯇ꯭ꯔꯥꯏꯕ ꯍꯥꯏꯅ ꯂꯩꯔꯤꯕꯁꯤꯗ ꯇ꯭ꯔꯥꯏꯕꯁꯤ ꯀꯦꯇꯦꯒꯣꯔꯥꯏꯖ ꯇꯧꯋꯦꯕ꯫ ꯇ꯭ꯔꯥꯏꯕ ꯀꯦꯇꯦꯒꯣꯔꯥꯏꯖ ꯇꯧꯔꯛꯄꯁꯤ ꯀꯔꯤ ꯍꯥꯏꯅ ꯇ꯭ꯔꯥꯏꯕ ꯍꯥꯏꯒꯦꯗ, Tribal Welfare Committee comprising anthropologists and social workers, administratorsꯅ ꯃꯣꯏꯅ ꯀꯦꯇꯦꯒꯣꯔꯥꯏꯖ ꯇꯧꯁꯦ ꯑꯍꯨꯝ ꯊꯣꯛꯅ ꯈꯥꯏꯌꯦꯕ ꯇ꯭ꯔꯥꯏꯕꯁꯦ꯫ ꯑꯃꯅ ꯇ꯭ꯔꯥꯏꯕ ꯍꯥꯏꯅ ꯍꯧꯖꯤꯛꯀꯤ ꯄ꯭ꯔꯦꯖꯦꯟꯠ ꯀꯟꯇꯦꯛꯁꯇꯅꯤꯀꯣ ꯍꯥꯏꯔꯤꯁꯦ꯫ ꯑꯦꯟꯊ꯭ꯔꯣꯄꯣꯂꯣꯖꯤꯀꯦꯜ ꯁꯣꯁꯥꯏꯇꯤ ꯑꯣꯐ ꯏꯟꯗꯤꯌꯥꯅ꯫ ꯁꯤ ꯇ꯭ꯔꯥꯏꯕꯦꯜ ꯃꯣꯏꯅ ꯇꯧꯕ ꯁꯤꯒꯤ ꯁ꯭ꯇꯗꯤꯁꯤ ꯀꯩꯅꯣꯅꯤ, ꯕꯥꯏ ꯇ꯭ꯔꯥꯏꯕꯦꯜ ꯃꯤꯅꯤꯁꯇ꯭ꯔꯤꯅ ꯇꯧꯕꯅꯤ꯫ Ministry of Tribal Affairs. Ministry of Tribal Affairs ꯇꯧꯕꯅꯤ꯫ ꯀꯟꯁꯦꯞ ꯑꯣꯐ ꯕꯤꯖꯤꯅꯦꯁ ꯈꯥꯈꯥꯅ ꯆꯦꯌꯔꯃꯦꯟ ꯑꯣꯏꯔꯦ, ꯑꯇꯩ ꯃꯌꯥꯝ ꯌꯥꯎꯔꯦ꯫ ꯑꯗꯨ ꯍ꯭ꯔꯨꯁꯤꯀꯦꯁ ꯄꯥꯟꯗꯥ ꯍꯥꯏꯗꯅ ꯃꯦꯝꯕꯔ ꯁꯦꯀ꯭ꯔꯦꯇꯔꯤ ꯑꯣꯏꯅ ꯌꯥꯎꯕ ꯄꯣꯠꯅꯤ꯫ ꯁꯤ ꯂꯩꯔꯦꯀꯣ꯫ ꯁꯤꯗ ꯃꯣꯏꯅ ꯀꯦꯇꯦꯒꯣꯔꯤ, ꯁꯤ ꯑꯣꯐꯤꯁꯤꯌꯦꯜ ꯗꯣꯀꯨꯃꯦꯟꯅꯤꯀꯣ꯫ ꯑꯁꯤꯗ ꯒꯚꯔꯟꯃꯦꯟꯠꯀꯤ ꯔꯤꯗꯤꯡ ꯃꯇꯨꯡ ꯏꯟꯅ ꯏꯟꯗꯤꯌꯥꯗ the three types of tribes ꯂꯩꯌꯦꯕ꯫ ꯇ꯭ꯔꯥꯏꯕ ꯅꯝꯕꯔ 1ꯁꯤꯅ ꯀꯔꯤ ꯍꯥꯏ? Those who are still confined to the original place of habitat, ꯃꯣꯏ ꯁꯨꯝ ꯍꯣꯡꯗ꯭ꯔꯤꯕ, ꯍꯥꯟꯅꯗꯤ ꯂꯩꯕ, ꯍꯥꯟꯅꯒꯤ ꯃꯑꯣꯡ ꯃꯇꯧ ꯆꯠꯂꯤꯕ ꯇ꯭ꯔꯥꯏꯕ ꯑꯃ ꯂꯩꯔꯦꯀꯣ꯫ ꯑꯇꯣꯞꯄ ꯑꯃꯅ ꯁꯦꯃꯤ ꯇ꯭ꯔꯥꯏꯕ ꯍꯥꯏꯅ ꯑꯃ ꯂꯩꯀꯣ, ꯁꯦꯃꯤ ꯇ꯭ꯔꯥꯏꯕꯦꯜ ꯀꯝꯃ꯭ꯌꯨꯅꯤꯇꯤ꯫ ꯑꯗꯨꯅ ꯀꯃꯥꯏꯅ ꯇꯧꯒꯦ ꯍꯥꯏꯕꯗ, ꯃꯈꯣꯏꯁꯤꯅ ꯃꯣꯏ ꯍꯥꯟꯅ ꯂꯩꯔꯝꯕ ꯃꯣꯏꯒꯤ ꯑꯣꯔꯤꯖꯤꯅꯦꯜ ꯍꯦꯕꯤꯇꯦꯠꯇꯒꯤ ꯀꯨꯝꯊꯔꯛꯑꯒ ꯑꯣꯔ ꯍꯣꯡꯗꯣꯔꯛꯑꯒ, ꯍꯧꯖꯤꯛꯀꯤ ꯔꯨꯔꯦꯜ ꯑꯦꯔꯤꯌꯥ ꯍꯥꯏꯕ ꯂꯋꯥꯏ ꯊꯋꯥꯏ ꯍꯥꯏꯇꯥꯔꯦꯀꯣ, ꯑꯗꯨꯗ ꯂꯥꯛꯑꯒ ꯑꯗꯨꯗ ꯂꯧꯎ ꯁꯤꯡꯎꯒꯤ ꯊꯕꯛ, ꯑꯗꯨꯒ ꯃꯔꯤ ꯂꯩꯅꯕ ꯊꯕꯛ ꯇꯧꯔꯒ ꯃꯣꯏꯒꯤ ꯇ꯭ꯔꯥꯏꯕ ꯑꯣꯏꯅꯗꯤ ꯄꯨꯟꯁꯤ ꯃꯔꯦꯟ ꯂꯦꯟꯕ ꯑꯃ ꯂꯩꯔꯦꯀꯣ꯫ ꯁꯤꯅ ꯁꯦꯃꯤ ꯇ꯭ꯔꯥꯏꯕ ꯍꯥꯏꯅ ꯀꯧꯈ꯭ꯔꯦ꯫ ꯑꯗꯩ ꯑꯍꯨꯝꯁꯨꯕ ꯀꯦꯇꯦꯒꯣꯔꯤꯅ ꯀꯔꯤ ꯀꯧꯔꯦ? ꯑꯦꯀꯜꯆꯔꯦꯇꯦꯠ ꯇ꯭ꯔꯥꯏꯕꯦꯜ ꯀꯝꯃ꯭ꯌꯨꯅꯤꯇꯤ꯫ ꯍꯥꯏꯗꯤ ꯃꯥꯏ ꯍꯥꯟꯅ ꯀꯜꯆꯔꯗꯨ ꯍꯣꯡꯗꯣꯛꯈ꯭ꯔꯒ ꯑꯅꯧꯕ ꯀꯜꯆꯔꯗ ꯑꯦꯗꯣꯞ ꯇꯧꯔꯒ, ꯑꯦꯗꯥꯞ ꯇꯧꯔꯒ ꯑꯣꯏꯔꯛꯄ ꯇ꯭ꯔꯥꯏꯕ, ꯇ꯭ꯔꯥꯏꯕꯇꯤ ꯑꯗꯨꯝ ꯑꯣꯏꯕ, ꯃꯥꯏ ꯀꯜꯆꯔꯗꯤ ꯊꯥꯗꯣꯛ ꯑꯅꯧꯕ ꯀꯜꯆꯔ ꯂꯥꯛꯄ, ꯑꯦꯀꯜꯆꯔꯦꯇꯦꯠ ꯇ꯭ꯔꯥꯏꯕ ꯍꯥꯏꯔꯦꯀꯣ, ꯀꯝꯃ꯭ꯌꯨꯅꯤꯇꯤꯁ꯫ ꯁꯤꯅ ꯀꯔꯝꯕꯅꯣ ꯍꯥꯏꯕꯗ, ꯃꯣꯏꯅ ꯍꯥꯟꯅ ꯂꯩꯔꯝꯕ ꯂꯝꯗꯨꯗꯒꯤ ꯁꯦꯃꯤ ꯑꯔꯕꯟ ꯑꯣꯔ ꯑꯔꯕꯟ ꯑꯦꯔꯤꯌꯥꯗ ꯃꯥꯏꯒ꯭ꯔꯦꯠ ꯇꯧꯔꯒ, ꯑꯗꯨꯗ ꯏꯟꯗꯁꯇ꯭ꯔꯤꯁꯇ ꯑꯣꯏꯔꯦ, ꯃꯣꯗꯔꯟ ꯂꯥꯏꯐ ꯁ꯭ꯇꯥꯏꯜ, ꯃꯣꯗꯔꯟ ꯀꯜꯆꯔꯦꯜꯁꯦ ꯑꯦꯗꯣꯞ ꯇꯧꯔꯒ ꯇ꯭ꯔꯦꯠ ꯇꯧꯔꯒ ꯂꯥꯛꯄ꯫ ꯂꯣꯏꯅ ꯂꯣꯏꯅꯅ ꯁꯤꯅ ꯍꯧꯖꯤꯛꯀꯤ ꯍꯥꯏꯔꯤꯕ ꯃꯥꯒꯤ ꯀꯩꯅꯣꯗꯨꯒꯤ, ꯃꯥꯏ ꯁꯤꯁꯇꯦꯝꯗꯣ ꯊꯥꯗꯣꯛ, ꯃꯥꯏ ꯀꯜꯆꯔ ꯊꯥꯗꯣꯛꯑꯒ ꯍꯧꯖꯤꯛ ꯑꯔꯕꯟ ꯑꯃ ꯁꯦꯃꯤ ꯑꯔꯕꯟꯗ ꯂꯥꯛꯑꯒ ꯃꯥꯒꯤ ꯑꯅꯧꯕ ꯃꯑꯣꯡꯗꯨꯗ ꯃꯣꯏ ꯏꯟꯗꯁꯇ꯭ꯔꯤꯗ ꯋꯔꯛ ꯇꯧꯔꯦ, ꯑꯃꯗ ꯋꯔꯛ ꯇꯧꯔꯦ, ꯍꯥꯏꯗꯤ ꯑꯅꯧꯕ ꯑꯥꯏꯗꯤꯌꯥ ꯑꯗꯨꯝ ꯏꯝꯕꯥꯏꯕ ꯇꯧꯕꯒꯤ ꯁ꯭ꯇꯦꯖꯗꯨꯅꯦꯕꯀꯣ꯫ ꯑꯁꯤꯒ ꯂꯣꯏꯅ ꯂꯣꯏꯅꯅ ꯑꯃꯗꯤ ꯀꯔꯤ ꯍꯥꯏꯔꯤ? Other tribal communities who have been totally assimilated in the Indian population. ꯑꯦꯁꯤꯃꯤꯂꯦꯠ ꯄꯨꯔꯥ ꯄꯨꯔꯤ ꯇꯧꯈ꯭ꯔꯕ, ꯑꯦꯀꯜꯆꯔꯦꯠ ꯑꯣꯏꯈ꯭ꯔꯕ, ꯑꯦꯁꯤꯃꯤꯂꯦꯠ ꯇꯧꯈ꯭ꯔꯕ, ꯏꯟꯗꯤꯌꯟ ꯄꯣꯄꯨꯂꯦꯁꯟ ꯃꯥꯒꯤ ꯏꯟꯗꯤꯌꯟ ꯋꯦ ꯑꯣꯐ ꯂꯥꯏꯐꯇ ꯂꯧꯈ꯭ꯔꯕ ꯍꯥꯏꯕ ꯇꯥꯏꯀꯣ꯫ ꯑꯗꯨ ꯁꯤꯅ ꯊꯔꯗ ꯀꯦꯇꯦꯒꯣꯔꯤ, ꯁꯤꯗ ꯑꯦꯀꯜꯆꯔꯦꯠ ꯇ꯭ꯔꯥꯏꯕꯦꯜ ꯍꯥꯏꯅ ꯑꯃ ꯂꯩꯌꯦꯕ꯫ ꯁꯤꯗꯩꯁꯤꯗ ꯑꯩꯅ ꯊꯝꯅꯤꯡꯉꯤꯕꯗꯤ ꯍꯧꯖꯤꯛ ꯀꯣ, ꯑꯩꯈꯣꯏ ꯃꯤꯇꯩꯁꯦ ꯑꯦꯀꯜꯆꯔꯦꯇꯦꯠꯁꯤꯗ ꯍꯥꯏꯕꯁꯤꯗ ꯆꯟꯒꯗꯣꯏꯅꯤ ꯁꯤꯅꯦꯕꯀꯣ꯫ ꯑꯗꯨꯒꯤ ꯑꯃꯁꯨ ꯍꯥꯏꯔꯒꯦ, ꯁꯤ ꯈꯛꯇꯅ ꯃꯥꯒꯤ ꯂꯣꯏꯗꯦ꯫ ꯁꯤꯒꯤ ꯃꯊꯪ ꯃꯊꯪ ꯇꯥꯔꯛꯄꯗ ꯑꯃꯁꯨ ꯄꯤꯔꯤꯑꯕꯀꯣ꯫ ꯍꯧꯖꯤꯛꯀꯤ ꯏꯟꯗꯤꯌꯥꯗ ꯂꯩꯔꯤꯕ ꯁꯤꯁꯇꯦꯝꯁꯤꯗ, 21st century ꯌꯧꯔꯛꯄꯁꯤꯗ, ꯇ꯭ꯔꯥꯏꯕꯦꯜ ꯁꯣꯁꯥꯏꯇꯤꯁꯤꯗ ꯋꯤꯟ ꯑꯣꯐ ꯆꯦꯟꯖ ꯌꯥꯝ ꯂꯥꯛꯈ꯭ꯔꯦꯕ꯫ ꯍꯥꯟꯅꯒꯤ ꯀꯝꯃ꯭ꯌꯨꯅꯤꯇꯤ ꯕꯦꯁ ꯑꯣꯏꯔꯝꯕ ꯃꯈꯣꯏꯒꯤ ꯇ꯭ꯔꯥꯏꯕꯦꯜꯒꯤ ꯑꯣꯏꯕ ꯁꯤꯁꯇꯦꯝꯗꯣ ꯇꯣꯛꯑꯒ ꯏꯟꯗꯤꯕꯤꯖꯨꯋꯦꯂꯤꯖꯝꯗ ꯑꯣꯏꯅ ꯀꯨꯝꯊꯔꯛꯑꯦꯕꯀꯣ꯫ ꯏꯟꯗꯤꯕꯤꯖꯨꯋꯦꯜ ꯑꯃꯅ ꯀꯨꯝꯊꯔꯛꯑꯕꯅꯤꯅ ꯃꯣꯏꯒꯤ ꯇ꯭ꯔꯥꯏꯕꯦꯜꯒꯤ ꯇ꯭ꯔꯥꯏꯕꯦꯜꯅꯦꯁꯇꯣ ꯍꯧꯖꯤꯛ ꯂꯩꯔꯛꯇ꯭ꯔꯦꯕ꯫ ꯑꯣꯀꯦ, ꯇ꯭ꯔꯥꯏꯕꯦꯜ ꯆꯤꯐꯅꯒ ꯄꯥꯟꯕꯁꯦ꯫ ꯇ꯭ꯔꯥꯏꯕꯦꯜꯅꯦꯁꯇꯣ ꯂꯩꯔꯛꯇ꯭ꯔꯦꯕ꯫ ꯇ꯭ꯔꯥꯏꯕꯦꯜ ꯆꯤꯐꯄꯨꯗꯤ ꯂꯩꯔꯒꯁꯨ ꯃꯥꯒꯤ ꯑꯍꯥꯟꯕꯗꯤ community base, everything was community base ꯅꯠꯇ꯭ꯔꯥ? Community base. ꯑꯗꯨ ꯍꯧꯖꯤꯛ ꯃꯄꯥꯟ ꯁꯨꯝ ꯊꯣꯔꯛꯄꯗꯒꯤ ꯂꯥꯛꯄꯗꯤ ꯏꯟꯗꯤꯕꯤꯖꯨꯋꯦꯂꯤꯖꯝꯁꯤ ꯌꯥꯝ ꯂꯥꯛꯑꯦꯕ꯫ ꯑꯗꯨꯅ ꯃꯥꯒꯤ ꯇ꯭ꯔꯥꯏꯕꯦꯜꯅꯦꯁ ꯌꯥꯝ ꯍꯟꯊꯔꯛꯑꯦꯕ꯫ ꯑꯗꯨ ꯍꯟꯊꯔꯒꯁꯨ ꯀꯗꯥꯏꯗ ꯇ꯭ꯔꯥꯏꯕꯦꯜꯅꯤ ꯍꯥꯏꯕꯁꯦ ꯍꯥꯏꯕ ꯀꯥꯟꯗ ꯃꯈꯣꯏꯁꯤ, ꯃꯈꯣꯏꯒꯤ, ꯃꯣꯏꯅ ꯔꯤꯑꯁꯔꯠ ꯇꯧꯔꯤꯁꯤ ꯀꯗꯥꯏꯗꯅꯣ ꯍꯥꯏꯗ ꯐꯣꯔꯝ ꯃꯥꯒꯤ ꯇ꯭ꯔꯦꯗꯤꯁꯅꯦꯜ ꯅꯣꯔꯝꯁ ꯑꯦꯟ ꯃꯣꯔꯁꯇꯣ ꯑꯗꯨꯗꯤ ꯑꯩꯈꯣꯏ ꯐꯣꯂꯣ ꯇꯧꯔ ꯆꯠꯄ꯫ ꯁꯝꯅ ꯍꯥꯏꯔꯕꯗ ꯑꯩꯈꯣꯏ ꯃꯩꯇꯩꯅ ꯍꯧꯖꯤꯛ ꯑꯩꯈꯣꯏ ꯙꯔꯃꯁꯨ ꯑꯅꯧꯕ ꯂꯧꯔꯦ, ꯂꯤꯆꯠ ꯁꯥꯖꯠꯁꯨ ꯂꯣꯏ ꯂꯧꯈꯠꯂꯛꯑꯦ, ꯑꯦꯕ꯭ꯔꯤꯊꯤꯡ ꯆꯦꯟꯖ ꯇꯧꯔꯦ, ꯅꯠꯇ꯭ꯔꯥ? ꯕꯠ ꯑꯩꯈꯣꯏꯒꯤ ꯑꯣꯔꯤꯖꯤꯅꯦꯜ ꯑꯣꯏꯕ ꯑꯩꯈꯣꯏꯒꯤ ꯅꯣꯔꯝꯁ ꯏꯄꯥ ꯏꯄꯨꯒꯤ ꯍꯥꯏꯕꯗꯨꯃꯗꯤ ꯑꯩꯈꯣꯏꯒꯤ ꯍꯥꯟꯅꯗꯨꯗꯤ ꯂꯦꯞꯇ꯭ꯔꯤ, ꯇꯣꯛꯇ꯭ꯔꯤꯗꯅ꯫ ꯑꯗꯨꯒꯤ ꯍꯧꯖꯤꯛꯀꯤ ꯃꯃꯥꯡꯉꯩꯒꯤ ꯑꯣꯏꯔꯝꯕ ꯑꯩꯈꯣꯏꯒꯤ ꯆꯠꯅꯔꯣꯜ ꯍꯧꯖꯤꯛꯇꯗꯤ ꯑꯗꯨ ꯌꯥꯝꯅ ꯑꯃꯔꯣꯝꯗ ꯆꯥꯎꯈꯠꯇꯕꯅꯤ ꯍꯥꯏꯒꯦꯔꯥ, ꯇ꯭ꯔꯥꯏꯕꯦꯜꯅꯤ ꯍꯥꯏꯒꯦꯔꯥ, ꯄ꯭ꯔꯤꯃꯤꯇꯤꯞꯅꯤ ꯍꯥꯏꯒꯦꯔꯥ, ꯑꯗꯨꯒꯨꯝꯕꯒꯤ ꯑꯩꯈꯣꯏ ꯍꯧꯖꯤꯛ ꯊꯥꯗꯣꯛꯇ꯭ꯔꯤꯑꯕ꯫ ꯗꯦꯠ ꯋꯦ ꯃꯩꯇꯩꯁꯤꯅ ꯍꯧꯖꯤꯛ we are more tribal than the tribes in the hills ꯍꯥꯏꯁꯦ ꯍꯥꯏꯕ ꯌꯥꯏꯕ꯫ ꯃꯣꯏꯗꯤ ꯈ꯭ꯔꯤꯁꯇꯤꯌꯥꯟ ꯙꯔꯃ ꯂꯧꯔꯒ ꯃꯥꯒꯤ ꯑꯦꯕ꯭ꯔꯤꯊꯤꯡ ꯊꯥꯗꯣꯛꯈ꯭ꯔꯕꯅꯦ ꯃꯣꯏ ꯁꯤꯁꯇꯦꯝꯁꯦ꯫ ꯑꯅꯧꯕ ꯃꯣꯏꯒꯤ ꯋꯦꯁꯇꯔꯅꯥꯏꯖ ꯐꯣꯔꯝꯗ ꯆꯠꯈ꯭ꯔꯕꯅꯦꯕ꯫ ꯑꯗꯨꯅ ꯑꯩꯈꯣꯏ ꯆꯤꯡꯗ ꯂꯩꯔꯤꯕ ꯑꯩꯈꯣꯏꯒꯤ ꯇ꯭ꯔꯥꯏꯕꯁꯤꯡꯁꯤꯁꯨ ꯑꯦꯀꯜꯆꯔꯦꯇꯦꯗ ꯇ꯭ꯔꯥꯏꯕ ꯉꯥꯛꯇ ꯑꯣꯏꯗꯣꯏꯅꯦꯕ꯫ ꯑꯣ, ꯆꯤꯡꯗ ꯂꯩꯔꯤꯕ ꯇ꯭ꯔꯥꯏꯕꯁꯦ ꯑꯦꯀꯜꯆꯔꯦꯇꯦꯗ ꯇ꯭ꯔꯥꯏꯕ ꯑꯁꯤ, ꯅꯣ, ꯁꯤꯒꯤ ꯃꯇꯨꯡ ꯏꯟꯅꯗꯤ ꯃꯣꯏꯁꯤ ꯑꯔꯕꯟ ꯑꯦꯔꯤꯌꯥꯗ ꯂꯥꯛꯈ꯭ꯔꯕ, ꯐꯣꯔ ꯑꯦꯛꯖꯥꯝꯄꯜ, ꯗꯤꯎꯂꯥꯂꯦꯟꯗ ꯂꯩꯕ ꯇ꯭ꯔꯥꯏꯕꯁꯦ ꯑꯩꯕꯨ ꯍꯥꯏꯖꯧ, ꯑꯗꯨ ꯃꯣꯏ ꯑꯦꯀꯜꯆꯔꯦꯇꯦꯗ ꯑꯣꯏꯔꯕꯅꯦ ꯍꯥꯏꯕ ꯂꯧꯋꯦꯕ꯫ ꯑꯗꯣ ꯑꯩꯈꯣꯏ ꯆꯤꯡꯗ ꯂꯩꯔꯤꯁꯤꯁꯨ ꯂꯣꯏꯅ ꯈ꯭ꯔꯤꯁꯇꯤꯌꯥꯟ ꯑꯣꯏꯕꯅꯤꯅ꯫ ꯈ꯭ꯔꯤꯁꯇꯤꯌꯥꯟ ꯑꯣꯏꯔꯕꯅꯤꯅ ꯃꯣꯏꯁꯦ ꯑꯦꯀꯜꯆꯔꯦꯇꯦꯗ ꯑꯣꯏꯈ꯭ꯔꯕ꯫ ꯃꯥꯒꯤ ꯕꯦꯁꯤꯀꯦꯜ ꯑꯣꯔꯤꯖꯤꯅꯦꯜ ꯑꯣꯏꯕ ꯃꯥꯒꯤ ꯇ꯭ꯔꯥꯏꯕ ꯁꯤꯁꯇꯦꯝ ꯂꯣꯏꯅ ꯇꯣꯛꯆꯈ꯭ꯔꯦꯕ꯫ ꯋꯥꯟꯁ ꯏꯟ ꯑꯦ ꯌꯔ ꯃꯣꯏ ꯗꯥꯟꯁ ꯇꯧꯕꯗꯨ ꯇꯧꯋꯦ ꯍꯥꯏꯅ ꯇꯣꯉꯥꯟꯕ ꯑꯃꯅꯤ, ꯅꯠꯇ꯭ꯔꯥ? ꯑꯗꯨꯒ ꯇ꯭ꯔꯥꯏꯕꯦꯜ ꯃꯣꯏꯒꯤ ꯀꯝꯃꯨꯅꯤꯇꯤ ꯕꯦꯁꯇꯨꯗꯤ ꯈꯔ ꯁꯨꯛ ꯂꯩꯔꯤ꯫ ꯑꯗꯨ ꯏꯟꯗꯤꯕꯤꯖꯨꯋꯦꯂꯤꯖꯝꯗꯤ ꯑꯗꯨꯝ ꯂꯥꯛꯈ꯭ꯔꯦꯕ꯫ ꯁꯤꯒꯤ ꯁ꯭ꯇꯦꯖꯁꯦ ꯂꯥꯛꯄꯅꯤꯅ ꯁꯤꯁꯤꯗ ꯃꯩꯇꯩꯁꯨ ꯍꯥꯟꯅ ꯑꯣꯏꯔꯝꯕꯗꯣ ꯑꯩꯈꯣꯏ ꯁꯤꯁꯇꯦꯝ ꯂꯣꯏ ꯆꯥꯎꯔꯦ, ꯑꯦꯀꯜꯆꯔꯦꯇꯦꯗ ꯑꯗꯨꯕꯨ ꯑꯣꯏꯔꯦ꯫ ꯑꯣꯖꯥ, ꯉꯁꯤꯐꯥꯎꯒꯤ ꯑꯩꯈꯣꯏ ꯃꯩꯇꯩꯁꯤꯡꯒꯤ ꯍꯤꯁꯇ꯭ꯔꯤ ꯌꯦꯡꯕ ꯇꯥꯔꯒꯗꯤ ꯃꯩꯇꯩ ꯍꯤꯁꯇ꯭ꯔꯤꯗ ꯃꯩꯇꯩꯁꯦ ꯇ꯭ꯔꯥꯏꯕ ꯑꯃ ꯑꯣꯏꯔꯝꯕꯒꯤ ꯈꯨꯗꯝ ꯆꯥꯡꯗꯝꯗꯤ ꯂꯩꯇꯕ ꯍꯥꯏꯇꯥꯔꯦ꯫ ꯑꯩꯈꯣꯏꯁꯤ ꯀꯤꯡꯗꯝ ꯑꯃ ꯑꯣꯏꯅ, ꯅꯤꯡꯊꯧ ꯑꯃ ꯑꯣꯏꯅ ꯄꯥꯜꯂꯒ ꯏꯁꯥꯒꯤ ꯂꯦꯡꯒ꯭ꯋꯦꯖ, ꯏꯁꯥꯒꯤ ꯀꯜꯆꯔ ꯌꯥꯝꯅ ꯗꯤꯕꯂꯞ ꯑꯣꯏꯅ, ꯑꯗꯒꯤ ꯑꯩꯈꯣꯏꯒꯤ ꯑꯣꯔꯒꯅꯥꯏꯖꯦꯁꯟ ꯁ꯭ꯇ꯭ꯔꯛꯆꯔ, ꯑꯩꯈꯣꯏ ꯏꯟꯁꯇꯤꯇ꯭ꯌꯨꯁꯟ ꯐꯖꯅ ꯂꯤꯡꯉꯒ ꯂꯩꯔꯝꯕ, ꯍꯥꯏꯗꯤ ꯑꯩꯈꯣꯏꯒꯤ ꯃꯇꯦꯔꯤꯌꯦꯜ ꯄꯣꯁꯦꯁꯟ, ꯃꯇꯦꯔꯤꯌꯦꯜ ꯗꯤꯕꯂꯞꯃꯦꯟꯁꯤ ꯌꯥꯝ ꯋꯥꯡꯅ ꯂꯩꯇꯕ ꯇꯥꯔꯒꯁꯨ, ꯑꯩꯈꯣꯏꯒꯤ ꯀꯜꯆꯔꯦꯜ ꯗꯤꯕꯂꯞꯃꯦꯟ ꯍꯥꯏꯇꯥꯔꯦ, ꯃꯁꯤꯗꯤ ꯍ꯭ꯌꯨꯃꯟ ꯔꯤꯁꯣꯔꯁ ꯍꯥꯏꯇꯥꯔꯦ, ꯃꯁꯤꯗꯤ ꯌꯥꯝ ꯋꯥꯡꯅ ꯁꯤꯚꯤꯂꯥꯏꯁ ꯑꯣꯏꯅ ꯂꯩꯔꯝꯕꯅꯤꯅ, ꯑꯩꯈꯣꯏꯁꯦ ꯀꯔꯝꯅ ꯇ꯭ꯔꯥꯏꯕꯅꯦ ꯍꯥꯏꯗꯣꯔꯤꯕꯅꯣ, ꯑꯣꯖꯥ? ꯑꯦꯀꯜꯆꯔꯦꯇꯦꯗ ꯑꯣꯏꯔꯛꯄꯗꯣ ꯑꯗꯨꯅ ꯇ꯭ꯔꯥꯏꯕꯅ ꯍꯥꯏꯗꯣꯔꯤꯕ꯫ ꯑꯗꯨꯁꯨ ꯃꯊꯛꯇ ꯇ꯭ꯔꯥꯏꯕ ꯍꯥꯏꯕꯁꯤ ꯀꯗꯥꯏꯗ ꯑꯗꯣ ꯑꯣꯖꯥ, ꯂꯥꯛꯄꯅꯣ? ꯑꯦꯀꯜꯆꯔꯦꯁꯟꯁꯤꯗꯤ ꯑꯦꯕ꯭ꯔꯤ ꯀꯝꯃ꯭ꯌꯨꯅꯤꯇꯤꯒꯤ ꯑꯣꯏꯐꯝ ꯊꯣꯛꯇꯕ꯭ꯔꯅꯦ, ꯑꯣꯖꯥ? ꯊꯣꯛꯏ꯫ ꯑꯗꯨꯕꯨ ꯑꯩꯈꯣꯏꯅ ꯈꯔ ꯍꯦꯟꯖꯤꯜꯂꯦ ꯍꯥꯏꯕ ꯇꯥꯏꯗꯅ꯫ Because of our contact with from 1700 onwards ꯍꯥꯏꯇꯥꯔꯦꯅꯦ꯫ ꯑꯗꯨꯕꯨ ꯑꯩ ꯁꯤꯗ ꯍꯥꯏꯅꯤꯡꯉꯤꯅ, ꯑꯩꯈꯣꯏꯒꯤ ꯇ꯭ꯔꯥꯏꯕ ꯍꯥꯏꯕꯁꯤ ꯀꯗꯥꯏꯗꯒꯤ ꯊꯣꯔꯛꯄ, ꯀꯅꯥꯅ ꯇꯧꯕꯅꯣꯕ? ꯀꯔꯝꯕ ꯂꯦꯡꯒ꯭ꯋꯦꯖꯇ ꯇ꯭ꯔꯥꯏꯕ ꯍꯥꯏꯕ ꯋꯥꯍꯩꯁꯤ ꯂꯩꯒꯦꯕ? ꯂꯩꯇꯕꯅꯦ꯫ Only this is a British constructꯅꯦꯕ꯫ ꯑꯗꯨ ꯕ꯭ꯔꯤꯇꯤꯁ ꯀꯟꯁꯇ꯭ꯔꯛꯅ ꯕ꯭ꯔꯤꯇꯤꯁ ꯔꯦꯀꯣꯔꯠꯇ ꯇ꯭ꯔꯥꯏꯕ ꯍꯥꯏꯅ ꯂꯩꯔꯝꯃꯒ, ꯑꯗꯨꯒꯤꯗꯨꯕꯨ ꯏꯟꯗꯤꯌꯟ ꯁꯤꯁꯇꯦꯝꯗ ꯆꯪꯉꯒ, ꯏꯟꯗꯤꯌꯟ ꯀꯟꯇꯦꯛꯁꯇ, ꯏꯟꯗꯤꯌꯟ ꯀꯟꯁꯇꯤꯇ꯭ꯌꯨꯁꯟꯒꯤ ꯃꯅꯨꯡꯗ ꯇ꯭ꯔꯥꯏꯕ ꯑꯗꯨ ꯍꯧꯖꯤꯛ ꯑꯗꯨꯗ ꯂꯥꯛꯆꯕꯅꯦꯕꯀꯣ꯫ Therefore, in the official recordꯇ ꯌꯥꯎ ꯂꯩꯔꯕ ꯄꯣꯠꯇꯨꯗꯤ ꯑꯣꯐꯤꯁꯤꯌꯦꯜ ꯔꯦꯀꯣꯔꯠꯇ ꯑꯩꯈꯣꯏꯅ ꯃꯋꯥ ꯂꯧꯗꯦ ꯍꯥꯏꯔꯀꯥꯟꯗ, ꯑꯗꯨ ꯇꯣꯉꯥꯟꯕ ꯋꯥꯔꯤ ꯑꯃꯅꯦꯕ꯫ ꯑꯩꯅꯁꯨ ꯌꯥꯖꯕ ꯌꯥꯏꯅ, ꯑꯗꯨꯗꯤ ꯃꯣꯏ ꯏꯔꯝꯃꯤꯕ ꯔꯦꯀꯣꯔꯠ ꯂꯣꯏ ꯂꯥꯜꯂꯦ ꯍꯥꯏꯕꯗꯤ ꯑꯩꯁꯨ ꯍꯥꯏꯕ ꯌꯥꯏꯅ꯫ But what we are talking about is official processꯇꯨꯕꯨ ꯋꯥꯅꯦꯕꯀꯣ꯫ Constitution ꯃꯅꯨꯡꯗ ꯑꯣꯐꯤꯁꯤꯌꯦꯜꯂꯤ ꯑꯣꯏꯅ, ꯑꯣꯐꯤꯁꯤꯌꯦꯜ ꯗꯣꯀꯨꯃꯦꯟ ꯃꯅꯨꯡꯗ, ꯑꯣꯐꯤꯁꯤꯌꯦꯜ ꯔꯨꯜꯁ ꯑꯦꯟ ꯔꯦꯒꯨꯂꯦꯁꯟꯒꯤ ꯃꯈꯥ ꯄꯣꯟꯅ ꯆꯪꯁꯤꯜꯂꯛꯄ ꯈꯣꯡꯊꯥꯡꯗ ꯑꯗꯨ ꯑꯣꯐꯤꯁꯤꯌꯦꯜ ꯔꯦꯀꯣꯔꯠꯅ ꯀꯔꯤ ꯀꯅꯥ ꯍꯥꯏꯔꯤꯒꯦ ꯍꯥꯏꯕꯗꯨꯒꯤ ꯋꯥꯐꯝꯗꯨꯅꯦꯕꯀꯣ꯫ So therefore, in the official record ꯑꯩꯈꯣꯏꯁꯤ ꯇ꯭ꯔꯥꯏꯕꯅ ꯔꯦꯀꯣꯔꯠ ꯇꯧ ꯂꯩꯔꯕꯗꯤ, that means we were recorded as tribe ꯍꯥꯏꯕꯗꯨ ꯑꯩꯈꯣꯏꯅ ꯑꯗꯨꯗ ꯍꯥꯏꯕꯅꯤꯅ꯫ ꯕꯠ ꯑꯗꯨ ꯑꯩꯅ ꯌꯥꯅꯤꯡꯗꯕꯒꯤ ꯑꯩ ꯇ꯭ꯔꯥꯏꯕ ꯑꯣꯏꯔꯝꯗꯦ ꯍꯥꯏꯕꯗꯨꯃꯗ, that's a different issue altogether. But what has been recorded has to be taken as a recorded, I mean, record. ꯑꯗꯨ ꯕ꯭ꯔꯤꯇꯤꯁ ꯔꯦꯀꯣꯔꯠ ꯌꯥꯅꯤꯡꯗꯦ ꯍꯥꯏꯔꯒꯅ ꯇꯣꯉꯥꯟꯕ ꯋꯥꯔꯤ ꯑꯃꯅꯤ꯫ ꯑꯣꯖꯥ, ꯕ꯭ꯔꯤꯇꯤꯁꯀꯤ ꯔꯦꯀꯣꯔꯠ ꯌꯥꯅꯤꯡꯗꯕꯗꯨꯃ ꯇꯣꯉꯥꯟꯅ ꯂꯩꯖꯈ꯭ꯔꯦ, ꯑꯗꯨꯕꯨ ꯑꯩꯈꯣꯏꯒꯤ 1949ꯗ ꯏꯟꯗꯤꯌꯥꯗ ꯌꯥꯎꯔꯕ ꯃꯇꯨꯡꯗ, ꯃꯔꯖ ꯇꯧꯔꯕ ꯃꯇꯨꯡꯗ, 1950ꯒꯤ ꯀꯣꯟꯁꯇꯤꯇ꯭ꯌꯨꯁꯟ ꯁꯦꯗꯨꯜ ꯇ꯭ꯔꯥꯏꯕꯀꯤ ꯑꯣꯔꯗꯔ ꯂꯥꯛꯄ ꯃꯇꯝꯗꯁꯨ ꯑꯩꯈꯣꯏ ꯃꯩꯇꯩꯁꯦ ꯑꯗꯨꯒꯤ ꯂꯤꯁꯇꯨꯗ ꯌꯥꯎꯍꯧꯗ꯭ꯔꯦ, ꯁꯦꯗꯨꯜ ꯇ꯭ꯔꯥꯏꯕꯀꯤ ꯂꯤꯁꯇ ꯌꯥꯎꯗ꯭ꯔꯦ꯫ ꯃꯔꯝ ꯑꯗꯨꯅ ꯃꯗꯨꯁꯨ ꯀꯩꯁꯨ ꯀꯥꯏꯗꯦ꯫ ꯑꯗꯨꯕꯨ ꯑꯩꯈꯣꯏꯅ ꯑꯩꯈꯣꯏ ꯃꯔꯖ ꯇꯧꯔꯕ ꯃꯇꯨꯡꯗ ꯃꯅꯤꯄꯨꯔꯁꯦ ꯁ꯭ꯇꯦꯠꯍꯨꯗ ꯐꯪꯗ꯭ꯔꯤ ꯐꯥꯎꯗꯤ ꯑꯩꯈꯣꯏꯒꯤ ꯏꯟꯗꯤꯌꯥꯒꯤ ꯑꯩꯈꯣꯏ ꯄꯥꯔꯠ ꯁꯤ ꯁ꯭ꯇꯦꯇꯁꯇ ꯊꯝꯕꯤꯔꯝꯃꯤ, ꯑꯣꯖꯥ꯫ ꯑꯗꯣ ꯃꯗꯨꯗ ꯊꯝꯕ ꯃꯇꯝꯗ ꯑꯩꯈꯣꯏꯁꯦ ꯄꯥꯔꯠ ꯑꯦ ꯅꯠꯇ꯭ꯔꯒ ꯕꯤꯗꯐꯥꯎ ꯊꯝꯕꯤꯗꯕꯤꯗ ꯁꯤꯗ ꯊꯝꯕꯤꯕ ꯃꯇꯝꯗ ꯃꯅꯤꯄꯨꯔꯒꯤ ꯃꯤꯌꯥꯝꯅ ꯌꯥꯝꯅ ꯄꯦꯟꯈꯤꯗꯦ꯫ ꯃꯅꯤꯄꯨꯔꯒꯤ ꯅꯤꯡꯊꯧ ꯌꯥꯎꯅ ꯃꯤꯌꯥꯝ ꯌꯥꯎꯅ ꯖꯣꯏꯟ ꯇꯧꯔꯕ ꯐꯥꯎꯗ, ꯑꯁꯨꯛ ꯋꯥꯡꯕ ꯀꯝꯃ꯭ꯌꯨꯅꯤꯇꯤ ꯑꯃ ꯌꯥꯎꯔꯕ ꯐꯥꯎꯗ, ꯑꯁꯨꯛ ꯋꯥꯡꯕ ꯀꯝꯃ꯭ꯌꯨꯅꯤꯇꯤꯁꯤ ꯍꯧꯖꯤꯛꯁꯨ ꯌꯥꯝꯅ ꯅꯦꯝꯊꯕ ꯊꯥꯛꯀꯤ ꯁ꯭ꯇꯦꯇꯁ ꯁꯤꯗ ꯊꯝꯕꯤꯔꯤꯁꯦ, ꯃꯁꯤꯗꯁꯨ ꯌꯥꯝꯅ ꯄꯦꯟꯗꯕ ꯂꯩꯈꯤ꯫ ꯃꯗꯨꯅ ꯇꯥꯛꯄꯗꯤ ꯏꯚꯟ 1950ꯗ ꯐꯥꯎꯗ ꯑꯩꯈꯣꯏꯁꯤ ꯄꯥꯔꯠ ꯁꯤꯗ ꯊꯝꯕꯤꯕ ꯃꯇꯝꯗ ꯌꯥꯅꯤꯡꯈꯤꯗꯦ ꯍꯥꯏꯕꯅꯤ꯫ ꯃꯗꯨꯅ ꯇꯥꯛꯄꯗꯤ ꯑꯩꯈꯣꯏꯒꯤ ꯃꯩꯇꯩꯒꯤ ꯑꯣꯏꯕ ꯅꯠꯇ꯭ꯔꯒ ꯑꯩꯈꯣꯏ ꯃꯅꯤꯄꯨꯔꯒꯤ, ꯃꯅꯤꯄꯨꯔꯤ ꯍꯥꯏꯇꯥꯔꯦ, ꯃꯅꯤꯄꯨꯔ ꯁꯣꯁꯥꯏꯇꯤ ꯑꯃ ꯑꯣꯏꯅ ꯑꯩꯈꯣꯏꯁꯤ ꯇ꯭ꯔꯥꯏꯕꯅꯦ ꯍꯥꯏꯕꯁꯤ ꯌꯥꯖꯅꯤꯡꯗꯕꯒꯤ ꯍꯥꯏꯇꯥꯔꯦꯅꯦ꯫ ꯌꯥꯏ, ꯑꯗꯨ ꯌꯥꯏꯕꯀꯣ꯫ ꯄꯣꯏꯟꯠ ꯏꯁ, ꯑꯩꯈꯣꯏꯒꯤ ꯄꯨꯋꯥꯔꯤ 2000 ꯌꯔꯁ ꯂꯩ, ꯑꯩꯈꯣꯏ ꯑꯗꯨ ꯂꯩꯔꯝꯃꯦ ꯍꯥꯏꯕꯗꯨ ꯂꯣꯏꯅ ꯌꯥꯁꯦꯕꯀꯣ꯫ But that is where I call reality ꯑꯗꯨ ꯀꯔꯤ ꯑꯣꯏꯔꯤꯒꯦ ꯍꯥꯏꯕꯁꯦ, ꯉꯁꯤꯒꯤ ꯔꯤꯌꯦꯂꯤꯇꯤꯗꯨꯕꯨꯅꯦ ꯑꯩꯈꯣꯏ, we coming down to the fact. ꯉꯁꯤꯒꯤ ꯔꯤꯌꯦꯂꯤꯇꯤꯗ ꯑꯩꯈꯣꯏ ꯃꯩꯇꯩ ꯀꯔꯤ ꯑꯣꯏꯔꯤꯒꯦ ꯍꯥꯏꯕꯗꯣ, ꯄꯥꯔꯁꯤ ꯁ꯭ꯇꯦꯠꯇꯒꯤ ꯍꯧꯔꯒ ꯑꯩꯈꯣꯏ ꯉꯁꯤ ꯔꯤꯌꯦꯂꯤꯇꯤꯗ ꯂꯥꯛꯄꯁꯤꯗ ꯉꯁꯤ ꯑꯩꯈꯣꯏꯁꯤ ꯋꯥꯠ ꯗꯤ ꯑꯣꯀꯦ, ꯄꯥꯔꯁꯤ ꯁ꯭ꯇꯦꯖꯇꯒꯤ ꯍꯧꯖꯤꯛ ꯂꯥꯛꯏꯕ ꯁ꯭ꯇꯦꯖ ꯐꯥꯎꯗ ꯍꯥꯏꯇꯥꯔꯦ, almost after 69 years of independence and 67 years of ꯑꯩꯈꯣꯏ ꯀꯣꯟꯁꯇꯤꯇ꯭ꯌꯨꯁꯟ ꯐꯣꯔꯝ ꯇꯧꯔ ꯃꯇꯨꯡꯗ ꯉꯁꯤ ꯑꯥꯐꯇꯔ 67 ꯌꯔꯁ ꯃꯤꯇꯩꯁꯤ ꯑꯩꯈꯣꯏꯒꯤ ꯖꯦꯅꯔꯦꯜ ꯀꯦꯇꯦꯒꯣꯔꯤ ꯅꯠꯇ꯭ꯔꯒ OBC ꯀꯦꯇꯦꯒꯣꯔꯤꯗ ꯂꯩꯔꯝꯕ ꯃꯇꯨꯡꯗ ꯍꯧꯖꯤꯛ ꯁꯦꯗꯨꯜ ꯇ꯭ꯔꯥꯏꯕꯇ ꯑꯣꯜꯂꯁꯤ, ꯑꯣꯟꯕ ꯅꯠꯇꯕ ꯑꯩꯈꯣꯏ ꯃꯁꯤꯒꯤ ꯂꯤꯁꯇ ꯌꯥꯎꯅꯕ ꯍꯣꯠꯅꯔꯁꯤ ꯍꯥꯏꯅ ꯂꯥꯛꯏꯕ ꯗꯤꯃꯥꯟ ꯅꯠꯇ꯭ꯔꯒ ꯈꯣꯡꯖꯪꯁꯤ ꯃꯁꯤ ꯃꯔꯝ ꯆꯥꯔꯤꯕ꯭ꯔꯥ ꯑꯣꯖꯥ? ꯀꯔꯤ ꯍꯥꯏꯕꯤꯅꯤꯡꯉꯤ? ꯃꯁꯤ ꯑꯩꯈꯣꯏ ꯃꯔꯝ ꯆꯥꯏꯅ ꯂꯧꯖꯩ꯫ That is also after 67 years. ꯁꯤ ꯃꯔꯝ ꯆꯥꯏꯅ ꯂꯧꯖꯩ꯫ ꯃꯔꯝꯗꯤ ꯀꯩꯅꯣꯗ, ꯑꯩꯈꯣꯏꯁꯦ ꯏꯟꯗꯤꯌꯟ ꯀꯟꯁꯇꯤꯇ꯭ꯌꯨꯁꯟꯅ ꯑꯩꯈꯣꯏꯒꯤ ꯁꯣꯁꯥꯏꯇꯤꯁꯤ ꯊꯨꯒꯥꯏꯔꯦ, ꯕ꯭ꯔꯤꯇꯤꯁꯅꯁꯨ ꯊꯨꯒꯥꯏꯔꯝꯃꯦ꯫ ꯑꯗꯣ ꯍꯧꯖꯤꯛ ꯑꯩꯈꯣꯏꯅ SC, OBC ꯍꯥꯏꯕꯗꯤ ꯂꯩꯔꯤꯑꯕ꯫ ꯑꯗꯣ ꯑꯩꯈꯣꯏꯒꯤ ST ꯍꯥꯏꯕꯁꯤꯁꯨ ꯑꯗꯨꯃꯥꯏꯅ ꯏꯟꯗꯤꯌꯟ ꯀꯟꯁꯇꯤꯇ꯭ꯌꯨꯁꯟꯒꯤ ꯃꯅꯨꯡꯗ ꯈꯥꯏꯕ ꯑꯩꯈꯣꯏꯒꯤ ꯀ꯭ꯂꯥꯁꯤꯐꯤꯀꯦꯁꯟ ꯑꯃꯅꯦꯕ꯫ ꯑꯗꯨꯗ ꯉꯁꯥꯏꯒꯤ ꯇ꯭ꯔꯥꯏꯕꯀꯤ ꯑꯦꯟꯊ꯭ꯔꯣꯄꯣꯂꯣꯖꯤꯀꯦꯜ ꯅꯠꯇ꯭ꯔꯒ ꯗꯤꯛꯁꯅꯥꯔꯤꯒꯤ ꯃꯤꯅꯤꯡꯗꯨ ꯇꯣꯉꯥꯟꯅ ꯊꯝꯈ꯭ꯔꯒ ꯍꯥꯏꯇꯥꯔꯦ, ꯏꯟꯗꯤꯌꯟ ꯀꯟꯁꯇꯤꯇ꯭ꯌꯨꯁꯟꯅ ꯈꯥꯏꯔꯛꯏꯕꯁꯤꯗ ꯑꯩꯈꯣꯏ ꯍꯧꯖꯤꯛ ꯂꯩꯔꯤꯕ ꯃꯅꯤꯄꯨꯔꯒꯤ ꯐꯤꯕꯝꯁꯤꯒ ꯌꯦꯡꯅꯕ ꯃꯇꯝꯗ ꯑꯩꯈꯣꯏ 67 ꯌꯔꯁ ꯃꯨꯛꯁꯦ ꯑꯩꯈꯣꯏ ꯖꯦꯅꯔꯦꯜ ꯑꯣꯏꯅ ꯂꯥꯛꯑꯦ, ꯑꯣꯔ ꯁꯝ ꯌꯔꯁ ꯕꯦꯛ ꯑꯩꯈꯣꯏ OBC ꯑꯣꯏꯅꯁꯨ ꯑꯃꯨꯛ ꯂꯩꯔꯦ꯫ ꯑꯗꯨꯗ ꯑꯩꯈꯣꯏ ꯑꯣꯏꯔꯛꯏꯕ ꯑꯩꯈꯣꯏꯒꯤ ꯉꯁꯤꯒꯤ ꯔꯤꯌꯦꯂꯤꯇꯤꯁꯤꯗ ꯑꯋꯥꯠ ꯑꯄꯥ ꯃꯌꯥꯝ ꯑꯃ ꯂꯥꯛꯄꯁꯦ, ꯁꯦꯗꯨꯜ ꯇ꯭ꯔꯥꯏꯕꯁꯤ ꯃꯩꯇꯩꯅ ꯑꯣꯏꯔꯒ ꯈꯔ ꯃꯈꯩꯗꯤ ꯃꯦꯟꯈꯠꯄ ꯉꯝꯒꯅꯤ ꯍꯥꯏꯕꯅꯦꯕ꯫ ꯃꯁꯤꯅ ꯑꯣꯜ ꯇꯨꯒꯦꯗꯔ 100% ꯑꯩꯈꯣꯏꯒꯤ ꯄ꯭ꯔꯣꯕ꯭ꯂꯦꯝꯁ ꯑꯗꯨꯒ ꯂꯩꯔꯤꯕ ꯃꯌꯥꯝꯁꯦ ꯂꯣꯏ ꯁꯣꯜꯕ ꯇꯧꯕ ꯉꯝꯃꯅꯤ ꯍꯥꯏꯕꯗꯤ ꯅꯠꯇꯦꯕ꯫ ꯑꯩꯈꯣꯏꯅ ꯊꯥꯖꯖꯕ ꯏꯟꯗꯤꯌꯟ ꯀꯟꯁꯇꯤꯇ꯭ꯌꯨꯁꯟꯒꯤ ꯃꯈꯥꯗ ꯑꯩꯈꯣꯏꯅ ꯌꯥꯅꯤꯡꯕ ꯌꯥꯅꯤꯡꯗꯕꯅ ꯑꯇꯣꯞꯄ ꯑꯃ ꯑꯣꯏꯔꯒ ꯍꯧꯖꯤꯛ ꯐꯥꯎꯗꯤ ꯑꯩꯈꯣꯏ ꯂꯩꯔꯤꯕꯅꯤꯅ ꯃꯥꯒꯤ ꯁꯦꯐꯒꯥꯔꯗꯁꯦ ꯈꯔ ꯃꯊꯧ ꯇꯥꯏ ꯁꯤꯅꯦꯕ꯫ ꯑꯗꯨꯗ ꯑꯩꯈꯣꯏꯅ ꯁꯦꯗꯨꯜ ꯀꯥꯁꯀꯤ, OBCꯒꯤ, ꯑꯗꯨꯒ ꯖꯦꯅꯔꯦꯜꯒꯤ, ꯁꯦꯗꯨꯜ ꯇ꯭ꯔꯥꯏꯕꯀꯤꯁꯤ ꯌꯦꯡꯉꯀꯥꯟꯗ ꯑꯩꯈꯣꯏꯅ ꯁꯦꯗꯨꯜ ꯇ꯭ꯔꯥꯏꯕꯀꯤ ꯏꯟꯗꯤꯌꯟ ꯀꯟꯁꯇꯤꯇ꯭ꯌꯨꯁꯟꯒꯤ ꯁꯦꯐꯒꯥꯔꯗꯁꯦ ꯃꯩꯇꯩꯅꯁꯨ ꯐꯪꯉꯗꯤ ꯑꯩꯈꯣꯏ ꯁꯣꯁꯤꯌꯦꯜꯂꯤ, ꯏꯀꯣꯅꯣꯃꯤꯀꯦꯜꯂꯤ ꯑꯩꯈꯣꯏ ꯈꯤꯇꯪ ꯑꯞꯂꯤꯐ ꯇꯧꯕ ꯌꯥꯒꯅꯤ ꯍꯥꯏꯕꯁꯦ ꯑꯩꯈꯣꯏꯒꯤ ꯊꯥꯖꯕꯅꯦꯕ꯫ ꯑꯣꯖꯥ, ꯉꯥꯏꯈꯣ, ꯁꯤꯗ ꯑꯩ ꯀꯩꯅꯣꯝꯇ ꯍꯥꯏꯖꯒꯦ꯫ ꯀꯩꯝꯇ ꯏꯟꯇꯔꯖꯦꯛ ꯇꯧꯖꯒꯦꯕꯀꯣ꯫ ꯑꯩꯈꯣꯏꯁꯦ ꯑꯋꯥꯡꯕ ꯊꯥꯛꯀꯅꯤ ꯍꯥꯏꯀꯣ꯫ 2000 ꯌꯔꯁ ꯀꯩꯅꯣ ꯍꯤꯁꯇ꯭ꯔꯤ ꯂꯩꯔꯦ ꯍꯥꯏꯅꯁꯨ ꯂꯧꯔꯁꯦꯕꯀꯣ꯫ ꯄꯥꯔꯁꯤꯒ ꯂꯣꯏ, ꯑꯦꯅꯤꯊꯤꯡ ꯄꯥꯔꯁꯤꯗ ꯗꯤꯜ ꯑꯣꯏꯔꯁꯅꯨꯕꯀꯣ꯫ ꯉꯁꯤ ꯑꯩꯈꯣꯏ ꯃꯩꯇꯩꯁꯦ ꯀꯔꯤꯅꯦ ꯍꯥꯏꯔꯤꯒꯦꯕ ꯀꯟꯁꯇꯤꯇ꯭ꯌꯨꯁꯅꯦꯜꯂꯤ? ꯑꯗꯔ ꯕꯦꯛꯋꯥꯔꯗ ꯀ꯭ꯂꯥꯁ, ꯑꯇꯩ ꯑꯇꯣꯞꯄ ꯆꯥꯎꯈꯠꯇ꯭ꯔꯤꯕ ꯀꯥꯡꯂꯨꯞ, ꯁꯤꯗ ꯀꯅꯥ ꯌꯥꯎꯏ? ꯃꯩꯇꯩ ꯍꯥꯏꯕꯁꯤꯗ RK, ꯕꯥꯃꯣꯟ, ꯃꯩꯇꯩ ꯁꯅꯥꯃꯍꯤ ꯌꯥꯎꯔꯤ ꯅꯠꯇ꯭ꯔꯥ? ꯑꯗꯣ ꯑꯩꯈꯣꯏꯁꯦ ꯑꯗꯔ ꯕꯦꯛꯋꯥꯔꯗ ꯀ꯭ꯂꯥꯁ, ꯑꯇꯩ ꯑꯇꯣꯞꯄ ꯆꯥꯎꯈꯠꯇ꯭ꯔꯤꯕ ꯀꯥꯡꯂꯨꯞ, ꯁꯤ ꯔꯤꯌꯦꯂꯤꯇꯤ ꯅꯠꯇ꯭ꯔꯣ? ꯑꯩꯈꯣꯏꯁꯦ ꯉꯁꯤ ꯀꯔꯤ ꯑꯣꯏꯔꯤꯒꯦꯕ? ꯑꯇꯩ ꯑꯇꯣꯞꯄ ꯆꯥꯎꯈꯠꯇ꯭ꯔꯤꯕ ꯀꯥꯡꯂꯨꯞ꯫ ꯏꯁꯥꯅ ꯌꯥꯅ ꯁꯥꯔꯇꯤꯐꯤꯀꯦꯠ ꯄꯥꯏꯁꯨ ꯄꯥꯏꯔꯤꯑꯕꯀꯣ꯫ ꯑꯗꯨꯕꯨ ꯁꯤ economic point of view, development point of viewꯗꯒꯤ ꯑꯩꯈꯣꯏꯁꯦ ꯆꯥꯎꯈꯠꯇ꯭ꯔꯤ ꯍꯥꯏꯕꯅꯤ꯫ ꯑꯗꯨꯕꯨ ꯑꯩꯈꯣꯏꯒꯤ, ꯃꯗꯨꯅ ꯑꯩꯈꯣꯏꯒꯤ ꯉꯁꯥꯏ material possession point of viewꯗꯒꯤ, materialistic ꯑꯣꯏꯕ ꯄꯣꯏꯟꯠ ꯑꯣꯐ ꯚ꯭ꯌꯨꯗꯒꯤ ꯑꯩꯈꯣꯏꯁꯦ ꯆꯥꯎꯈꯠꯇ꯭ꯔꯤ ꯍꯥꯏꯕꯅꯤ꯫ ꯑꯗꯨꯕꯨ ꯀꯜꯆꯔꯦꯜ ꯄꯣꯏꯟꯠ ꯑꯣꯐ ꯚ꯭ꯌꯨ ꯅꯠꯇ꯭ꯔꯒ ꯑꯩꯈꯣꯏꯒꯤ ꯍ꯭ꯌꯨꯃꯟ ꯔꯤꯁꯣꯔꯁ ꯍꯥꯏꯇꯥꯔꯦ, ꯑꯩꯈꯣꯏꯒꯤ ꯁꯤꯚꯤꯂꯥꯏꯖꯦꯁꯟ ꯄꯣꯏꯟꯠ ꯑꯣꯐ ꯚ꯭ꯌꯨꯗꯗꯤ ꯑꯩꯈꯣꯏꯁꯦ ꯌꯥꯝꯅ ꯃꯁꯥꯒꯤ ꯋꯥꯡꯖꯕ, ꯑꯗꯨꯅꯕꯨ ꯑꯩꯈꯣꯏ ꯀꯜꯆꯔꯦꯜ ꯀꯦꯄꯤꯇꯦꯜ ꯑꯣꯐ ꯏꯟꯗꯤꯌꯥꯅꯤ ꯀꯥꯏꯅ ꯍꯟꯗꯛꯇ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯥꯛꯑꯒ ꯍꯥꯏꯔꯝꯕ ꯂꯩꯔꯦ, ꯃꯅꯤꯄꯨꯔꯁꯦ ꯀꯜꯆꯔꯦꯜ ꯀꯦꯄꯤꯇꯦꯜ ꯑꯣꯐ ꯏꯟꯗꯤꯌꯥꯅꯤ ꯀꯥꯏꯅ꯫ ꯌꯥꯏ꯫ ꯑꯗꯨꯗ ꯁꯤꯗ ꯑꯃꯨꯛ ꯀꯜꯆꯔꯦꯜ ꯀꯦꯄꯤꯇꯦꯜ ꯑꯣꯐ ꯏꯟꯗꯤꯌꯥ ꯑꯣꯏꯒꯗꯧꯔꯤꯕ ꯂꯩꯕꯥꯛ ꯍꯥꯏꯗꯅ ꯂꯝꯗꯝꯁꯤꯅ ꯀꯔꯝꯅ ꯁꯦꯗꯨꯜ ꯇ꯭ꯔꯥꯏꯕꯀꯤ ꯁ꯭ꯇꯦꯇꯁꯇ ꯍꯟꯊꯈꯤꯗꯣꯏꯅꯣ? ꯍꯟꯊꯕ ꯍꯥꯏꯕꯤꯒꯅꯨ꯫ There is nothing called ꯍꯟꯊꯕ in this. ꯇ꯭ꯔꯥꯏꯕꯀꯤ ꯁ꯭ꯇꯦꯇꯁꯁꯦ ꯍꯟꯊꯕꯅꯦ ꯍꯥꯏꯔꯗꯤ, ꯑꯩꯈꯣꯏꯅ ꯆꯤꯡ ꯇꯝ ꯅꯨꯡꯁꯤꯅꯁꯤ ꯑꯗꯨꯕꯨ ꯑꯩꯈꯣꯏ ꯍꯥꯏꯔꯤꯕꯁꯦ ꯁꯤꯚꯤꯂꯥꯏꯖꯦꯁꯟ ꯄꯣꯏꯟꯠ ꯑꯣꯐ ꯚ꯭ꯌꯨꯗꯗꯤ ꯍꯟꯊꯕ ꯅꯠꯇꯕ꯭ꯔꯥ? ꯁꯤꯚꯤꯂꯥꯏꯖꯦꯁꯟꯗ ꯍꯟꯊꯕ ꯂꯩꯇꯦ꯫ ꯑꯗꯨꯒꯤ ꯊꯤꯑꯣꯔꯤꯗꯣ ꯂꯥꯟꯈ꯭ꯔꯦ꯫ ꯀꯟꯁꯇꯤꯇ꯭ꯌꯨꯁꯟꯅ ꯍꯥꯏꯔꯤꯁꯦ ꯀꯔꯤ ꯍꯥꯏ? ꯀꯅꯥꯒꯨꯝꯕ ꯀꯥꯡꯂꯨꯞ ꯈꯔꯕꯨ ꯃꯣꯏꯕꯨ ꯁ꯭ꯄꯦꯁꯦꯜ ꯀꯦꯇꯦꯒꯣꯔꯤꯗ ꯌꯦꯡꯅꯕ ꯁꯣꯠꯊꯔꯕ ꯀꯥꯡꯂꯨꯞꯄꯨ ꯃꯣꯏꯅ ꯀꯦꯇꯦꯒꯣꯔꯥꯏꯖ ꯇꯧꯔꯒ ꯃꯈꯣꯏꯕꯨ ꯑꯗꯨꯅꯦꯅ ꯍꯥꯏꯕꯒꯤ ꯋꯥꯅꯤ꯫ ꯍꯧꯖꯤꯛꯀꯤ ꯀꯟꯇꯦꯛꯁꯇ ꯇ꯭ꯔꯥꯏꯕ ꯍꯥꯏꯕ ꯏꯚꯣꯂꯨꯁꯟꯒꯤ ꯊꯤꯑꯣꯔꯤꯗꯣ ꯑꯗꯨꯒꯤ ꯋꯥꯡꯃꯗ ꯂꯩꯈ꯭ꯔꯦ꯫ ꯏꯚꯣꯂꯨꯁꯟ ꯊꯤꯑꯣꯔꯤꯗ ꯑꯗꯨ ꯑꯣꯏꯔꯝꯃꯤ, ꯇ꯭ꯔꯥꯏꯕ ꯑꯣꯏꯔꯝꯃꯤ, ꯑꯗꯨ ꯁꯤꯚꯤꯂꯥꯏꯖꯦꯁꯟ ꯂꯥꯛꯑꯦ ꯍꯥꯏꯕꯗꯨꯒꯤ ꯋꯥꯡꯃꯗ ꯂꯩꯈ꯭ꯔꯦ꯫ It is only within the confine of the constitutionꯗ ꯀꯅꯥꯒꯨꯝꯕ ꯀꯥꯡꯂꯨꯞ ꯀꯥꯡꯕꯨ ꯈꯔ ꯁ꯭ꯄꯦꯁꯦꯜ ꯌꯦꯡꯁꯤꯟꯕ ꯑꯃ ꯆꯪꯉꯦ ꯍꯥꯏꯕ ꯃꯈꯣꯏꯗꯨ ꯀꯦꯇꯦꯒꯣꯔꯥꯏꯖ ꯇꯧꯔꯒ ꯑꯗꯨꯗ ꯍꯥꯏꯔꯛꯄ ꯀꯩꯅꯣꯅꯦꯕ ꯀꯟꯁꯇꯤꯇ꯭ꯌꯨꯁꯟ ꯍꯥꯏꯕꯁꯦ꯫ ꯑꯗꯨꯗꯤ ꯑꯩꯈꯣꯏꯒꯤ ꯇ꯭ꯔꯥꯏꯕꯁꯤꯡꯁꯦ ꯍꯥꯏꯇꯥꯔꯦ, ꯇ꯭ꯔꯥꯏꯕꯁꯤꯡ ꯍꯧꯖꯤꯛ ꯊꯝꯕꯤꯔꯤꯕ ꯇ꯭ꯔꯥꯏꯕꯀꯤ ꯁꯤꯆꯨꯋꯦꯁꯟ, ꯃꯩꯇꯩꯕꯨꯗꯤ ꯑꯗꯨꯗ ꯂꯥꯛꯆꯒꯦꯅ ꯌꯥꯝ ꯀꯟꯅ ꯗꯤꯃꯥꯟ ꯇꯧꯔꯤ꯫ ꯑꯗꯣ ꯍꯧꯖꯤꯛ ꯂꯩꯔꯤꯕ ꯇ꯭ꯔꯥꯏꯕꯁꯤꯡꯁꯦ ꯑꯗꯨꯒꯤ ꯄ꯭ꯔꯤꯚꯤꯂꯦꯖ ꯒ꯭ꯔꯨꯞ ꯑꯃ ꯑꯣꯏꯅ ꯊꯝꯕꯤ ꯇꯥꯔꯒꯗꯤ ꯑꯩꯈꯣꯏꯒꯤ ꯑꯁꯥꯝꯒꯤ ꯆꯥ ꯕꯒꯥꯟ ꯃꯅꯨꯡꯗ ꯊꯕꯛ ꯁꯨꯔꯤꯕ ꯃꯌꯥꯝꯁꯤ ꯆꯥ ꯕꯒꯥꯟ ꯃꯅꯨꯡꯁꯤꯗ ꯁꯕꯁꯤꯗꯥꯏꯁꯀꯤ ꯆꯦꯡ ꯆꯤꯅꯤ ꯂꯩꯅ ꯆꯥꯅꯕ ꯂꯣꯏ ꯄꯤꯕꯤꯔꯕꯅꯤꯅ ꯑꯩꯈꯣꯏ ꯆꯥ ꯕꯒꯥꯟ ꯃꯅꯨꯡꯁꯤꯗ ꯑꯗꯨꯝ ꯊꯕꯛ ꯁꯨ ꯂꯩꯔꯦ꯫ ꯁꯤꯗꯒꯤ ꯊꯣꯛꯑꯒ ꯃꯄꯥꯟꯗ ꯑꯣꯄꯣꯔꯆꯨꯅꯤꯇꯤ ꯃꯌꯥꯝ ꯂꯩ, ꯁ꯭ꯇ꯭ꯔꯒꯜ ꯃꯌꯥꯝ ꯂꯩ, ꯃꯗꯨ ꯇꯧꯔꯒ ꯍꯦꯟꯅ ꯐꯕ ꯂꯥꯏꯐ ꯁ꯭ꯇꯥꯏꯜ ꯑꯃ ꯃꯣꯏ ꯇꯥꯟꯅꯕ ꯌꯥꯕꯁꯦ ꯃꯗꯨ ꯇꯥꯟꯅꯗꯕꯤꯗ, ꯇꯥꯟꯅꯕꯁꯨ ꯆꯠꯂꯨꯕ ꯃꯇꯝꯗ ꯃꯣꯏ ꯀꯤꯕ ꯑꯃ ꯌꯥꯎꯔꯦ꯫ ꯍꯤꯡꯕ ꯄꯥꯝꯗ꯭ꯔꯦ꯫ ꯀꯩꯅꯣꯗ ꯃꯣꯏ ꯁꯕꯁꯤꯗꯥꯏꯁ ꯀꯩꯝ ꯐꯪꯗ꯭ꯔꯃꯤꯅ, ꯂꯦꯝꯅ ꯐ꯭ꯔꯤꯕꯤꯁ ꯀꯩꯝ ꯐꯪꯗ꯭ꯔꯃꯤꯅ, ꯑꯗꯨꯅ ꯃꯣꯏ ꯆꯥ ꯕꯒꯥꯟꯗ ꯍꯜꯂꯛꯑꯒ ꯃꯈꯥ ꯇꯥꯅ ꯍꯤꯡꯕ ꯄꯥꯝꯃꯤ꯫ ꯑꯗꯨꯃꯥꯏꯅ ꯇꯧꯗꯅ ꯐ꯭ꯔꯤꯕꯤꯁ ꯃꯌꯥꯝ ꯄꯤꯁꯜꯂꯒ ꯑꯩꯈꯣꯏ ꯁꯦꯗꯨꯜ ꯇ꯭ꯔꯥꯏꯕꯁꯤꯡꯁꯤ ꯑꯗꯨꯝ ꯊꯝꯕꯤꯔꯕ꯭ꯔꯥ? ꯑꯗꯨꯝꯕ ꯃꯈꯜꯒꯤ ꯂꯥꯏꯐ ꯁ꯭ꯇꯥꯏꯜꯗꯨ ꯐꯪꯅꯕꯒꯤꯗꯃꯛꯇ ꯃꯤꯇꯩꯁꯤꯡꯅꯁꯨ ꯁꯦꯗꯨꯜ ꯇ꯭ꯔꯥꯏꯕ ꯑꯣꯜꯂꯁꯦꯅ ꯗꯤꯃꯥꯟ ꯇꯧꯔꯤꯕ꯭ꯔꯥ? ꯀꯔꯤ ꯍꯥꯏꯕꯤꯅꯤꯡꯉꯤ? ꯐ꯭ꯔꯤꯕꯤꯁꯇꯨꯗꯤ ꯁꯤꯗ ꯑꯩꯈꯣꯏ ꯀꯟꯁꯦꯞꯁꯤꯗ ꯐ꯭ꯔꯤꯕꯤꯁ ꯈꯔ ꯂꯥꯛꯀꯅꯤꯀꯣ꯫ ꯐ꯭ꯔꯤꯕꯤꯁꯇ ꯉꯥꯛꯇ ꯑꯣꯏꯅ ꯍꯧꯖꯤꯛ ꯑꯩꯈꯣꯏꯒꯤ ꯃꯤꯠꯌꯦꯡꯁꯤ ꯂꯩꯔꯤꯑꯕ꯫ Schedule Tribe equal to quota ꯍꯥꯏꯅ ꯆꯠꯂꯤꯕꯀꯣ꯫ Schedule Tribe equal to quota ꯍꯥꯏꯕꯁꯤ it's a very wrong ꯀꯩꯅꯣꯅꯦꯕ꯫ ꯏꯟꯗꯤꯌꯥꯒꯤ ꯅꯦꯁꯅꯦꯜ ꯇ꯭ꯔꯥꯏꯕꯦꯜ ꯄꯣꯂꯤꯁꯤꯗ ꯌꯦꯡꯁꯦꯕꯀꯣ꯫ ꯁꯦꯗꯨꯜ ꯇ꯭ꯔꯥꯏꯕꯀꯤ ꯀꯩꯅꯣꯀꯣ, ꯗ ꯅꯦꯁꯅꯦꯜ ꯇ꯭ꯔꯥꯏꯕꯦꯜ ꯄꯣꯂꯤꯁꯤ ꯍꯥꯏꯕꯁꯤꯗ ꯃꯣꯏ ꯄ꯭ꯔꯤꯑꯦꯝꯕꯜꯒꯤ ꯐꯥꯔꯁ ꯄꯦꯖꯀꯤ ꯐꯥꯔꯁ ꯄꯦꯔꯥꯒ꯭ꯔꯥꯐꯇ ꯌꯥꯎꯔꯤꯑꯕ꯫ ꯁꯦꯗꯨꯜ ꯇ꯭ꯔꯥꯏꯕꯀꯤꯗ ꯂꯥꯛꯏꯕ ꯄꯣꯠꯁꯤ ꯖꯁ ꯀꯣꯇꯥ ꯑꯣꯔ ꯐ꯭ꯔꯤꯕꯤꯁꯀꯤ ꯋꯥ ꯈꯛ ꯅꯠꯇꯦꯕꯀꯣ꯫ ꯄꯣꯏꯟꯠ ꯑꯍꯨꯝ ꯂꯩꯌꯦꯕ, ꯏꯁꯨ ꯑꯍꯨꯝꯅꯦꯕ ꯑꯗꯨ ꯌꯥꯎꯔꯤꯁꯦ꯫ ꯅꯝꯕꯔ 1 ꯄꯣꯏꯟꯠ ꯀꯔꯤ ꯍꯥꯏ? Preservation of tribal identity, culture and values. Preservation of the identity, culture and values. ꯃꯩꯇꯩꯅ ꯍꯧꯖꯤꯛ ꯑꯩꯈꯣꯏꯅ ꯄꯥꯝꯅ ꯄ꯭ꯔꯣꯇꯦꯛ ꯇꯧꯅꯤꯡꯉꯦ ꯋꯥꯐꯝ ꯑꯗꯨꯃꯛꯅꯦꯕ ꯍꯧꯖꯤꯛꯀꯤ ꯐꯥꯔꯁ ꯑꯦꯟ ꯐꯣꯔꯃꯣꯁ ꯄꯣꯏꯟꯠꯇ ꯃꯣꯏꯅ ꯍꯥꯏꯔꯤꯁꯦ꯫ ꯑꯩꯈꯣꯏꯒꯤ ꯏꯄꯥ ꯏꯄꯨ ꯅꯥꯠ ꯀꯟꯖꯅꯤꯡꯕ ꯃꯩꯇꯩꯒꯤ ꯑꯥꯏꯗꯦꯟꯇꯤꯇꯤ ꯀꯟꯖꯅꯤꯡꯕ ꯃꯩꯇꯩ ꯍꯥꯏꯕꯁꯤ ꯀꯅꯥꯅꯣ ꯑꯩꯈꯣꯏ ꯄ꯭ꯔꯣꯇꯦꯛ ꯇꯧꯅꯤꯡꯕ, ꯃꯄꯥꯟꯗ ꯃꯌꯥꯡ ꯂꯥꯛꯍꯟꯅꯤꯡꯗꯕ, ꯑꯩꯈꯣꯏ ꯉꯥꯛꯇ ꯀꯩꯅꯣ ꯂꯩꯅꯤꯡꯕ ꯍꯥꯏꯕꯗꯣ, ꯑꯗꯨꯒꯤ ꯐꯥꯔꯁ ꯄꯣꯏꯟꯠꯇꯨꯃ ꯁꯤꯒꯤ ꯄ꯭ꯔꯤꯑꯦꯝꯕꯜꯃꯛꯇ ꯌꯥꯎꯔꯤꯀꯣ꯫ ꯁꯦꯀꯦꯟ ꯄꯣꯏꯟꯠꯅ ꯀꯔꯤ ꯌꯥꯎꯔꯤ? Protecting the tribes from being swamped by mainstream lifestyle. ꯃꯄꯥꯟꯒꯤ ꯃꯤꯒꯤ ꯊꯣꯝꯖꯤꯜꯂꯛꯄꯅ ꯃꯈꯣꯏꯒꯤ ꯂꯥꯏꯐ ꯁ꯭ꯇꯥꯏꯜꯗꯣ ꯃꯄꯥꯟꯒꯤ ꯑꯣꯏꯕ ꯁꯥꯐꯨꯗ ꯂꯣꯏꯅ ꯃꯥꯡꯈꯤꯗꯅꯕ, ꯑꯗꯨꯕꯨ ꯀꯟꯇ꯭ꯔꯣꯜ ꯇꯧꯅꯕ ꯍꯥꯏꯕ ꯑꯃ ꯌꯥꯎꯔꯤꯀꯣ꯫ ꯑꯗꯨꯗꯤ ꯑꯩꯈꯣꯏꯗ ꯍꯧꯖꯤꯛ ꯍꯧꯖꯤꯛꯃꯛ ꯌꯥꯝ ꯑꯦꯄ꯭ꯂꯤꯀꯦꯕꯜ ꯑꯣꯏꯔꯤꯀꯣ꯫ ꯑꯩꯈꯣꯏꯅ ꯍꯧꯖꯤꯛ ILP ꯇꯥꯜꯂꯤꯕ ꯑꯗꯨꯃꯛꯁꯨ ꯑꯗꯨ ꯊꯣꯛꯇꯅꯕ ꯇꯥꯟꯕꯅꯤꯀꯣ꯫ So that is the second point of consideration in the National Tribal Policyꯗ꯫ ꯊꯥꯔꯠ ꯄꯣꯏꯟꯠꯇꯅ ꯀꯔꯤ ꯍꯥꯏ? Increasing and ensuring their access to mainstream education, health care and income generation ꯍꯥꯏꯕꯅꯦꯕꯀꯣ꯫ That is the economical empowerment ꯍꯥꯏꯒꯗ꯭ꯔꯥ꯫ ꯁꯤ ꯑꯍꯨꯝ ꯑꯁꯤꯒꯤ ꯄꯣꯏꯟꯠꯁꯤꯒꯤ ꯕꯦꯂꯦꯟꯁ ꯑꯃ ꯄꯨꯔꯒ, ꯑꯗꯨꯗ ꯍꯥꯏꯔꯤꯕ ꯀꯝꯃꯨꯅꯤꯇꯤꯗꯣ ꯍꯥꯟꯅ ꯍꯧꯖꯤꯛ ꯂꯩꯔꯤꯕ ꯐꯤꯕꯝꯗꯒꯤ ꯈꯔ ꯍꯦꯟꯅ ꯐꯒꯠꯅꯕꯁꯤ, ꯁ꯭ꯄꯦꯁꯦꯜꯂꯤ ꯀꯃꯥꯏꯅ ꯃꯈꯣꯏꯗ ꯃꯤꯠꯌꯦꯡ ꯆꯪꯕ ꯌꯥꯕꯒꯦ ꯍꯥꯏꯕꯗꯨꯒꯤ ꯄꯣꯂꯤꯁꯤꯅꯦꯕ ꯍꯧꯖꯤꯛ ꯍꯥꯏꯔꯤꯁꯦ꯫ ꯁꯤ ꯄꯣꯂꯤꯁꯤꯗ ꯑꯩꯈꯣꯏꯅ ꯎꯔꯤꯁꯤ ꯀꯔꯤ? Schedule Tribe means quota, quota ꯍꯥꯏꯅ ꯆꯠꯈꯤꯕ꯫ No, quota is only part ꯑꯃꯈꯛꯅꯦꯕ꯫ ꯑꯗꯨꯒꯤ ꯃꯇꯥꯡꯗꯅꯦ, ꯍꯧꯖꯤꯛꯀꯤ ꯑꯩꯈꯣꯏꯒꯤ ꯃꯅꯤꯄꯨꯔꯒꯤ ꯁꯤꯆꯨꯋꯦꯁꯟꯁꯤꯗ ꯌꯦꯡꯉꯀꯥꯟꯗ ꯑꯩꯈꯣꯏ ꯆꯤꯡꯒꯤ ꯇꯝꯒꯤ ꯍꯥꯏꯅ ꯍꯧꯖꯤꯛ ꯂꯩꯔꯤꯕ ꯑꯩꯈꯣꯏꯒꯤ ꯂꯝꯒꯤ ꯃꯑꯣꯡꯁꯤꯗ ꯑꯩꯈꯣꯏ ꯇꯝꯄꯥꯛ ꯍꯥꯏꯅ ꯆꯤꯡꯗꯤ ꯆꯤꯡꯅꯤ, ꯑꯗꯨꯕꯨ ꯑꯩꯈꯣꯏꯅ ꯇꯝꯄꯥꯛ ꯍꯥꯏꯔꯦ꯫ ꯆꯤꯡꯗꯣꯟ ꯃꯌꯥꯝꯒꯤ ꯃꯔꯛꯇ ꯂꯩꯕ ꯇꯝꯄꯥꯛꯅꯦꯕ꯫ ꯑꯩꯈꯣꯏꯁꯦ ꯍꯤꯜꯂꯤ ꯁ꯭ꯇꯦꯠꯅꯦꯕ ꯇꯁꯦꯡꯕꯩꯗꯤ꯫ ꯑꯗꯨꯕꯨ ꯑꯩꯈꯣꯏꯅ ꯁꯣ ꯀꯣꯜ ꯚꯦꯂꯤ ꯇꯝꯄꯥꯛꯅꯤ ꯍꯥꯏꯔꯦ꯫ ꯇꯝꯄꯥꯛꯁꯦ ꯑꯗꯨꯛꯀꯤ ꯃꯇꯤꯛ ꯄꯤꯛꯑꯦ꯫ ꯁꯔꯨꯛ 10%꯫ 10 ꯐꯥꯎ ꯐꯥꯗ꯭ꯔꯦꯅ ꯐꯥꯗ꯭ꯔꯦ, ꯍꯥꯏꯔꯦꯀꯣ꯫ 8% ꯃꯨꯛꯇꯅꯤ꯫ ꯑꯗꯨ ꯁꯤꯗꯩꯁꯤꯗ ꯑꯩꯈꯣꯏ ꯂꯩꯔꯤꯕ ꯃꯤꯇꯩ ꯃꯩꯇꯩꯁꯤꯒꯤ ꯂꯝꯁꯦ ꯂꯤꯒꯦꯜꯂꯤ ꯑꯩꯈꯣꯏ ꯈꯤꯇꯪ ꯄ꯭ꯔꯤꯖꯥꯕ ꯇꯧꯕ ꯌꯥꯕꯁꯦ, ꯃꯤꯇꯩ ꯃꯤꯇꯩꯁꯤꯅ ꯁꯦꯗꯨꯜ ꯇ꯭ꯔꯥꯏꯕ ꯑꯣꯏꯔꯒꯗꯤ, ꯁꯦꯗꯨꯜ ꯂꯦꯟ ꯑꯣꯏꯔꯒꯗꯤ, ꯖꯦꯅꯦꯔꯦꯜ ꯑꯃꯅ ꯍꯦꯛꯇ ꯂꯩꯕ ꯌꯥꯗꯕ, ꯑꯥꯎꯠꯁꯥꯏꯗꯔ ꯑꯃꯅ ꯍꯦꯛꯇ ꯂꯧꯕ ꯌꯥꯗꯕ ꯍꯥꯏꯕꯒꯤ ꯄꯣꯠ ꯑꯃ ꯂꯩꯔꯤꯑꯕ꯫ ꯃꯁꯤꯒꯤ ꯄꯣꯠꯁꯤꯅꯦꯕ ꯌꯥꯝ ꯃꯔꯨ ꯑꯣꯏꯅ ꯑꯩꯈꯣꯏꯅ ꯌꯦꯡꯒꯗꯧꯗꯤ꯫ ꯃꯤꯇꯩ ꯃꯩꯇꯩꯅ ꯁꯦꯗꯨꯜ ꯇ꯭ꯔꯥꯏꯕꯁꯤ ꯑꯣꯏꯔꯛꯄ ꯃꯇꯝꯗ ꯑꯩꯈꯣꯏꯅ ꯖꯁ ꯐꯣꯔ ꯀꯣꯇꯥ ꯈꯛꯀꯤ ꯌꯦꯡꯉꯒꯗꯤ ꯑꯗꯨꯕꯨ ꯑꯣꯖꯥ, ꯍꯥꯏꯔꯤꯕ ꯑꯩꯈꯣꯏꯒꯤ ꯂꯦꯟ ꯅꯠꯇ꯭ꯔꯒ ꯑꯩꯈꯣꯏꯒꯤ ꯑꯥꯏꯗꯦꯟꯇꯤꯇꯤ ꯐꯨꯔꯨꯞꯁꯤꯕꯨ ꯀꯟꯅꯕꯒꯤꯗꯃꯛꯇ ꯆꯪꯁꯤꯟꯕ ꯈꯣꯡꯖꯪ ꯑꯃꯅ ILP ꯈꯣꯡꯖꯪꯗ ꯃꯃꯥꯡ ꯆꯍꯤ ꯑꯣꯒꯁꯀꯤ ꯇꯥꯔꯤꯛ 31ꯗ ꯕꯤꯜ ꯑꯍꯨꯝ ꯄꯥꯁ ꯇꯧꯈ꯭ꯔꯦ꯫ MLR, LR, Seventh Amendment Bill ꯂꯩꯔꯦ, Protection of Manipur Peoples Bill ꯂꯩꯈ꯭ꯔꯦ, the Manipur Shop and Establishment Second Amendment Bill 2015, bill ꯑꯍꯨꯝ ꯄꯥꯁ ꯇꯧꯔꯒ ꯂꯩꯔꯕꯅꯤ꯫ ꯃꯗꯨꯒꯤꯗꯃꯛꯇ ꯍꯧꯖꯤꯛꯁꯨ ꯑꯦꯛ ꯑꯣꯟꯊꯣꯛꯄꯤꯌꯨ ꯍꯥꯏꯗꯨꯅ ꯃꯅꯤꯄꯨꯔ ꯃꯤꯌꯥꯝꯅ ꯈꯣꯡꯖꯪ ꯆꯪꯁꯤꯜꯂꯤꯕꯅꯤ꯫ ꯃꯔꯝ ꯑꯗꯨꯅ ꯍꯥꯏꯔꯤꯕ ꯄꯣꯏꯟꯠꯁꯤꯡꯗꯨꯗꯤ ꯑꯣꯜꯃꯣꯁ ꯃꯅꯤꯄꯨꯔ ꯃꯤꯌꯥꯝꯅ ꯈꯣꯡꯖꯪ ꯆꯪꯁꯤꯟꯗꯨꯅ ꯂꯩꯔꯤꯕꯅꯤ꯫ ꯀꯚꯔꯗꯅꯦꯕꯀꯣ꯫ ꯑꯗꯨꯕꯨ ꯕꯤꯌꯣꯟ ꯗꯦꯠ ꯗꯦꯔ ꯏꯁ ꯑꯃꯁꯨ ꯄꯣꯏꯟꯠ ꯑꯃ ꯂꯩꯔꯤꯕ꯫ ꯂꯦꯟꯗꯨꯁꯨ ꯄ꯭ꯔꯣꯇꯦꯛ ꯇꯧꯔꯦꯅ ꯂꯧꯔꯁꯦꯕꯀꯣ꯫ ꯑꯩꯈꯣꯏꯅ ꯍꯥꯏꯔꯤꯕꯅ ꯍꯧꯖꯤꯛꯀꯤ ꯁꯤꯒꯤ ꯄꯣꯏꯟꯠ ꯑꯍꯨꯝ ꯍꯧꯖꯤꯛꯀꯤ ꯊꯝꯃꯤꯗꯣ, ꯀꯩꯅꯣꯒꯤ ꯅꯦꯁꯅꯦꯜ ꯇ꯭ꯔꯥꯏꯕꯦꯜ ꯄꯣꯂꯤꯁꯤꯒꯤ ꯃꯈꯥꯗ, ꯑꯗꯨꯒꯤ ꯃꯈꯥꯗ ꯃꯈꯣꯏꯁꯤꯕꯨ ꯌꯦꯡꯁꯤꯟꯅꯕꯁꯦ ꯗꯦꯔ ꯑꯥꯔ ꯁꯦꯚꯔꯦꯜ ꯀꯩꯅꯣ ꯂꯩꯈ꯭ꯔꯦꯕ, ꯀꯟꯁꯇꯤꯇ꯭ꯌꯨꯁꯟ ꯄ꯭ꯔꯣꯚꯤꯖꯟ ꯃꯌꯥꯝ ꯑꯃ ꯂꯩꯈ꯭ꯔꯦꯕꯀꯣ꯫ ꯑꯗꯨꯒꯤ ꯃꯔꯛꯇ ꯐꯥꯔꯁ ꯑꯦꯟ ꯐꯣꯔꯃꯣꯁ ꯔꯤꯀ꯭ꯋꯥꯏꯔꯃꯦꯟꯁꯦ ꯑꯦꯔꯤꯌꯥꯗꯣ ꯁꯦꯗꯨꯜ ꯑꯦꯔꯤꯌꯥ ꯍꯥꯏꯅ ꯂꯥꯎꯊꯣꯛꯀꯅꯦꯕ꯫ ꯁꯦꯗꯨꯜ ꯑꯦꯔꯤꯌꯥ ꯍꯥꯏꯅ ꯊꯝꯃꯒꯗꯤ ꯃꯗꯨꯗ ꯃꯈꯣꯏꯒꯤ ꯅꯠꯇꯅ ꯑꯇꯣꯞꯄ ꯃꯤꯒꯤ ꯃꯤꯠꯌꯦꯡ ꯆꯪꯕꯗꯤ ꯑꯣꯏꯔꯔꯣꯏꯕ꯫ ꯁꯝꯅ ꯍꯥꯏꯔꯕꯗ ꯆꯤꯡꯒꯤ ꯑꯣꯏꯔꯤꯕ ꯂꯩꯔꯤꯕ ꯑꯩꯈꯣꯏꯒꯤ ꯗꯤꯁꯇ꯭ꯔꯤꯛꯁꯤꯡꯁꯤꯗ ꯃꯩꯇꯩꯅ ꯈꯣꯡꯀꯥꯞ ꯑꯃ ꯆꯪꯉꯨꯕ ꯌꯥꯗꯦꯗꯅ ꯍꯥꯏꯕ ꯌꯥꯏꯗꯅ꯫ ꯂꯝ ꯂꯩꯕꯗꯤ ꯂꯥꯏꯔ ꯎꯅꯥ ꯑꯃ ꯊꯠꯂꯨꯕ ꯌꯥꯗꯦꯕ꯫ That means they are Protected. Protected to a very, ꯀꯔꯤ ꯍꯥꯏꯅꯤ, ꯑꯗꯨꯒꯤ ꯑꯦꯛꯁꯇꯦꯟ ꯐꯥꯎ ꯄ꯭ꯔꯣꯇꯦꯛ ꯇꯧꯋꯦꯕꯀꯣ꯫ ꯑꯗꯨꯒꯤ ꯄ꯭ꯔꯣꯇꯦꯛꯁꯟꯗꯨꯕꯨ ꯑꯩꯈꯣꯏꯁꯨ ꯄꯨꯟꯅ ꯂꯩꯃꯤꯟꯅꯔꯤꯕ ꯀꯧꯕꯅꯤꯅ ꯑꯦꯛꯁꯇꯦꯟ ꯇꯧꯔꯒ ꯑꯩꯈꯣꯏꯒꯤ ꯂꯝꯁꯤꯗ ꯇꯧꯕꯤꯌꯨ ꯍꯥꯏꯕꯅꯦꯕꯀꯣ꯫ ꯑꯅꯗꯔ ꯄꯣꯏꯟꯠ, ꯑꯗꯨꯗ ꯏꯟ ꯀꯦꯁ ILPꯒꯤꯁꯤꯅ ꯂꯝꯁꯨ ꯄ꯭ꯔꯣꯇꯦꯛ ꯇꯧꯔꯦ, ꯃꯄꯥꯟꯒꯤ ꯃꯤꯅ ꯂꯩꯕ ꯌꯥꯔꯔꯣꯏ ꯍꯥꯏꯁꯤꯁꯨ ꯂꯧꯔꯁꯦꯕꯀꯣ꯫ The other third, another objective is ꯑꯩꯈꯣꯏ ꯆꯤꯡ ꯇꯝꯒꯤ, ꯆꯤꯡꯅꯤ ꯇꯝꯅꯤ ꯍꯥꯏꯕꯒꯤ ꯗꯤꯚꯥꯏꯠ ꯑꯃꯗꯤ ꯂꯩꯔꯤꯗꯅ꯫ ꯆꯤꯡꯃꯤꯅꯤ ꯇꯝꯃꯤꯅꯤ ꯍꯥꯏꯕ ꯗꯤꯚꯥꯏꯠ ꯑꯃ ꯂꯩꯔꯤꯗꯅ, ꯑꯦꯗꯃꯤꯅꯤꯁꯇ꯭ꯔꯦꯇꯤꯞ ꯗꯤꯚꯤꯖꯟ ꯑꯃꯗꯤ ꯂꯩꯔꯤꯅ꯫ ꯑꯦꯀꯣꯔꯗꯤꯡꯂꯤ ꯑꯗꯨꯅ ꯂꯦꯟꯁꯨ ꯗꯤꯚꯤꯖꯟ ꯇꯧꯔꯤꯗꯅ꯫ ꯁꯤꯅ ꯆꯤꯡꯒꯤ ꯂꯝ, ꯁꯤꯅ ꯇꯝꯒꯤ ꯂꯝ꯫ ꯇꯝ ꯍꯥꯏꯕꯁꯤꯗ ꯇꯝꯒꯤ ꯂꯝ ꯍꯥꯏꯕꯅꯤꯀꯣ, ꯃꯩꯇꯩꯒꯤ ꯂꯝ ꯍꯥꯏꯕꯗꯤ ꯌꯥꯎꯗꯦꯀꯣ꯫ ꯑꯗꯣ it is everybody's ꯂꯝꯅꯤꯀꯣ, ꯑꯩꯈꯣꯏ ꯃꯩꯇꯩꯒꯤ ꯂꯝꯁꯦ꯫ Everybody can live into it as per this. ꯀꯔꯤꯒꯤꯅꯣ ꯍꯥꯏꯕꯗ ꯑꯩꯈꯣꯏ we are in the category Meitei equal to ꯃꯌꯥꯡ ꯍꯥꯏ ꯂꯩꯕꯅꯤꯅ, ꯑꯗꯨꯗ ꯑꯦꯅꯤꯋꯟ ꯀꯦꯟ ꯂꯝ ꯂꯩꯕ ꯍꯥꯏꯕꯁꯤ ꯂꯩꯇꯦ꯫ ꯃꯩꯇꯩꯒꯤ ꯂꯝ ꯍꯥꯏꯅ ꯀꯟꯁꯇꯤꯇ꯭ꯌꯨꯁꯟ ꯄꯤꯕꯗ ꯂꯩꯇꯦꯀꯣ꯫ ꯑꯗꯨꯅ ꯍꯧꯖꯤꯛꯀꯤ ꯂꯝꯗꯣ ꯄ꯭ꯔꯣꯇꯦꯛꯁꯟ ꯇꯧꯔꯦ ꯍꯥꯏꯔꯒꯁꯨ ꯆꯤꯡ ꯇꯝꯒꯤ ꯗꯤꯚꯥꯏꯠ, ꯑꯦꯗꯃꯤꯅꯤꯁꯇ꯭ꯔꯦꯇꯤꯚ ꯗꯤꯚꯤꯖꯟ ꯑꯃ ꯂꯩꯔꯤꯁꯦ, ꯀꯥꯟꯁꯤꯟꯕ ꯌꯥꯗꯦ ꯍꯥꯏꯕꯒꯤ ꯃꯁꯛꯇꯤ ꯎꯗꯕ ꯋꯥꯜ ꯑꯃꯗꯤ ꯂꯩꯔꯤꯑꯕ꯫ ꯑꯗꯨꯒꯤ ꯋꯥꯜꯗꯣ ꯑꯩꯈꯣꯏꯅ ꯍꯥꯏꯕꯅꯤꯅ ꯑꯩꯈꯣꯏꯁꯨ ꯃꯥꯟꯅꯕ ꯈꯨꯟꯅꯥꯏ ꯑꯃꯒꯤ ꯀꯣꯍꯦꯁꯤꯚ ꯍꯥꯔꯃꯣꯅꯤꯌꯁ ꯁꯣꯁꯥꯏꯇꯤ ꯑꯃ ꯁꯦꯝꯕꯒꯤ ꯑꯗꯨꯒꯤ ꯗꯤꯚꯤꯖꯟꯗꯨ ꯂꯧꯊꯣꯛꯑꯒ ꯑꯃꯠꯇ ꯑꯣꯏꯅ ꯂꯩꯃꯤꯟꯅꯁꯤ꯫ Birds of the same feather flock together ꯍꯥꯏꯕꯗꯣ, ꯃꯇꯨ ꯃꯥꯟꯅꯕ ꯎꯆꯦꯛ ꯄꯨꯟꯅ ꯆꯥꯛꯇꯥꯃꯤꯟꯅꯕ꯫ ꯇꯥꯃꯣ, ꯍꯧꯖꯤꯛꯀꯤꯗꯣ, ꯃꯇꯨ ꯃꯥꯟꯅꯕ ꯎꯆꯦꯛ ꯄꯨꯟꯅ꯫ ꯍꯧꯖꯤꯛꯀꯤ ꯀꯩꯅꯣꯁꯦ, ꯑꯩꯈꯣꯏꯒꯤ ꯕꯤꯜ ꯑꯍꯨꯝ ꯃꯃꯥꯡ ꯆꯍꯤꯒꯤ 2015ꯒꯤ ꯑꯣꯒꯁ 31ꯗ ꯑꯦꯁꯦꯝꯕ꯭ꯂꯤꯗ ꯄꯥꯁ ꯇꯧꯈ꯭ꯔꯦꯀꯣ꯫ ꯍꯧꯖꯤꯛ ꯑꯦꯛꯇꯤ ꯑꯣꯟꯗ꯭ꯔꯤ, ꯃꯌꯥꯝ ꯌꯥꯝ ꯀꯟꯅ ꯆꯪꯁꯤꯜꯂꯤ꯫ ꯁꯤꯁꯨ ꯐꯪꯉꯛꯄ ꯑꯣꯏꯁꯅꯨ, ꯑꯩꯈꯣꯏꯁꯨ ꯁꯞꯄꯣꯔꯠ ꯇꯧꯋꯦꯕꯀꯣ꯫ ꯍꯥꯏꯗꯤ ꯃꯁꯤ ꯐꯪꯕ ꯃꯇꯝꯗ ꯑꯩꯈꯣꯏꯅ ꯑꯇꯣꯞꯄ ꯁ꯭ꯇꯦꯠ ꯈꯔꯗ ꯍꯧꯖꯤꯛ ꯍꯧꯖꯤꯛ ꯎꯕꯗ ꯇ꯭ꯔꯥꯏꯕꯦꯜ ꯁ꯭ꯇꯦꯠꯁꯨ ꯑꯗꯨꯝ ꯑꯣꯏꯕ, ꯁꯦꯗꯨꯜ ꯇ꯭ꯔꯥꯏꯕꯁꯨ ꯑꯣꯏꯕ, ꯑꯗꯨꯒ ILPꯁꯨ ꯑꯗꯨꯝ ꯆꯠꯅꯕ ꯂꯩꯔꯤꯑꯕ꯫ ꯑꯅꯤꯃꯛꯁꯦ ꯑꯗꯨꯝ ꯃꯊꯧ ꯇꯥꯏꯌꯦꯕ꯫ ꯑꯩꯈꯣꯏꯅ ꯈꯟꯖꯕꯗꯗꯤ ꯀꯝꯄ꯭ꯂꯤꯃꯦꯟꯇꯔꯤ ꯑꯣꯏꯌꯦꯕ, ꯑꯃꯒꯤ ꯑꯋꯥꯠꯄꯁꯦ ꯑꯃꯅ ꯃꯦꯟꯈꯠꯄ ꯍꯥꯏꯇꯥꯔꯦꯅꯦꯀꯣ꯫ ꯑꯗꯨꯅ ꯃꯤꯇꯩꯅ ꯁꯦꯗꯨꯜ ꯇ꯭ꯔꯥꯏꯕ ꯇꯥꯟꯕ, ꯑꯗꯨꯒ ꯃꯤꯇꯩꯅ ꯑꯩꯈꯣꯏꯒꯤ ꯄ꯭ꯔꯣꯇꯦꯛꯁꯟ ꯑꯣꯐ ꯃꯅꯤꯄꯨꯔ ꯄꯤꯄꯜꯁ ꯍꯥꯏꯗꯅ ꯕꯤꯜ ꯑꯃ ꯂꯩꯔꯤꯕꯁꯦ, ꯃꯁꯤ ꯏꯟꯗꯤꯌꯥ ꯒꯚꯔꯟꯃꯦꯟꯅ ꯑꯌꯥꯕ ꯄꯤꯕꯤꯔꯛꯇꯅ ꯆꯠꯅꯕꯗꯨꯁꯨ ꯑꯩꯈꯣꯏ ꯂꯣꯏ ꯐꯩꯌꯦꯕ꯫ ꯑꯅꯤꯃꯛ ꯑꯗꯨꯝ ꯂꯣꯏ ꯐꯩ ꯍꯥꯏꯇꯥꯔꯦ, ꯂꯣꯏ ꯃꯊꯧ ꯇꯥꯏ ꯍꯥꯏꯇꯥꯔꯦ꯫ ꯑꯗꯨꯕꯨ ꯑꯩꯈꯣꯏꯁꯤ ꯃꯤꯇꯩꯁꯤ ꯅꯠꯇ꯭ꯔꯒ ꯍꯧꯖꯤꯛ ꯂꯩꯔꯤꯕ ꯇ꯭ꯔꯥꯏꯕꯦꯜ ꯀꯝꯃ꯭ꯌꯨꯅꯤꯇꯤꯁꯤꯡꯁꯤ ꯅꯠꯇ꯭ꯔꯒ ꯐꯨꯔꯨꯞ ꯑꯃꯕꯨ ꯇ꯭ꯔꯥꯏꯕꯇ ꯑꯣꯜꯍꯟꯕ ꯍꯥꯏꯕꯁꯤ ꯄ꯭ꯔꯣꯇꯦꯛꯁꯟ ꯄꯤꯕꯅꯦꯗꯤ ꯍꯥꯏꯔꯤ꯫ ꯄ꯭ꯔꯣꯇꯦꯛꯁꯟ ꯄꯤꯕꯒꯤ ꯃꯃꯤꯡꯗ ꯌꯦꯡꯕ ꯇꯥꯔꯒꯗꯤ ꯑꯩꯈꯣꯏꯒꯤ ꯖꯨꯗ ꯁꯥ ꯃꯌꯥꯝ ꯑꯃꯁꯨ ꯄ꯭ꯔꯣꯇꯦꯛꯁꯟ ꯄꯤꯔꯒ ꯊꯝꯃꯤ꯫ ꯃꯗꯨꯒꯤ ꯃꯑꯣꯡꯗ ꯑꯩꯈꯣꯏꯁꯨ ꯑꯩꯈꯣꯏꯗ ꯄꯤꯔꯤꯕ ꯄ꯭ꯔꯣꯇꯦꯛꯁꯟ, ꯑꯗꯨꯗ ꯄꯤꯔꯤꯕ ꯃꯗꯨꯒꯤ ꯂꯤꯃꯤꯇꯦꯗ ꯐ꯭ꯔꯤꯗꯝꯗꯨꯗ ꯑꯩꯈꯣꯏ ꯇ꯭ꯔꯥꯏꯕꯦꯜꯁꯤꯡꯁꯦ for the last many years ꯑꯩꯈꯣꯏ ꯇ꯭ꯔꯥꯏꯕꯁꯤꯡꯁꯦ ꯍꯥꯏꯕ ꯇꯥꯔꯦ, ꯃꯣꯏꯒꯤ ꯂꯩꯔꯤꯕ ꯀꯟꯗꯤꯁꯟꯗꯨꯗꯒꯤ ꯃꯣꯏꯒꯤ ꯁꯣꯁꯤꯌꯣ ꯏꯀꯣꯅꯣꯃꯤꯛ ꯁ꯭ꯇꯦꯇꯁꯁꯤ ꯌꯥꯝꯅ ꯏꯝꯄ꯭ꯔꯨꯞ ꯇꯧꯕ ꯎꯗꯕ, ꯑꯣꯟꯂꯤ ꯁꯦꯛꯁꯟ ꯑꯣꯐ ꯃꯣꯏꯒꯤ ꯇ꯭ꯔꯥꯏꯕꯦꯜ ꯀꯝꯃ꯭ꯌꯨꯅꯤꯇꯤꯗꯁꯨ ꯃꯤꯑꯣꯏ ꯈꯔ ꯈꯛꯇꯅ ꯃꯗꯨꯒꯤ ꯑꯦꯗꯚꯥꯟꯇꯦꯖ ꯐꯪꯉꯒ ꯍꯥꯏꯔꯤꯕ ꯄ꯭ꯔꯣꯇꯦꯛꯁꯟ ꯑꯃꯗꯤ ꯃꯗꯨꯒꯤ ꯄ꯭ꯔꯤꯚꯤꯂꯦꯖ ꯃꯌꯥꯝꯗꯣ ꯂꯧꯔꯒ ꯂꯩꯕ, ꯑꯗꯨꯒ ꯑꯇꯩꯗꯤ ꯍꯧꯖꯤꯛꯁꯨ ꯑꯗꯨꯃꯛ ꯋꯥꯔꯒ ꯂꯩꯕ, ꯆꯤꯡꯗ ꯑꯗꯨꯝ ꯄꯠꯂꯒ ꯇꯥꯔ ꯂꯩꯕ ꯃꯌꯥꯝ ꯂꯩꯔꯤ꯫ ꯃꯔꯝ ꯑꯗꯨꯅ ꯑꯩꯈꯣꯏꯒꯤ ꯍꯧꯖꯤꯛꯀꯤ ꯄ꯭ꯔꯣꯇꯦꯛꯁꯟꯁꯤ ꯑꯩꯈꯣꯏ ꯁꯦꯗꯨꯜ ꯄ꯭ꯔꯣꯇꯦꯛꯁꯟ ꯄꯤꯕ ꯇꯥꯔꯒꯁꯨ ꯃꯩꯇꯩꯗ, ꯃꯩꯇꯩꯁꯨ ꯖꯨꯗ ꯊꯝꯕꯒꯤ ꯃꯑꯣꯡꯗ ꯂꯥꯛꯀꯗ꯭ꯔꯥ ꯍꯥꯏꯕꯒꯤ ꯋꯥꯐꯝ ꯑꯃꯗꯤ ꯑꯗꯨꯃꯛ ꯂꯩꯔꯤ꯫ ꯕ꯭ꯔꯦꯛ ꯑꯃ ꯂꯧꯖꯒꯦ꯫ ꯕ꯭ꯔꯦꯛꯀꯤ ꯃꯇꯨꯡꯗ ꯑꯣꯖꯥ ꯑꯅꯤꯒ ꯈꯟꯅꯒꯗꯕ ꯋꯥꯐꯝ ꯃꯌꯥꯝ ꯂꯩꯖꯔꯤ꯫ ꯕ꯭ꯔꯦꯛꯇꯨ ꯌꯥꯝ ꯊꯨꯅ ꯍꯟꯖꯔꯛꯀꯦ꯫ ꯑꯦꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Delta Tutorials for CBSE. Admissions open. Class 9, 10 and 12 Science from April 4, Class 12 Arts from May 4, Class 11 Science from June 6, Vacation Course for Navodayas and others from May 4. Class timing 5:30 to 9:30 a.m. and 4:30 to 7:30 p.m. For details, please visit Delta Tutorials between 6 a.m. to 7 p.m. Welcome back. ꯑꯗꯨꯝ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕ ꯑꯁꯤ ꯃꯩꯇꯩ ꯐꯨꯔꯨꯞ ꯑꯁꯤ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 342ꯒꯤ ꯃꯈꯥꯗ ꯁꯦꯗꯨꯜ ꯇ꯭ꯔꯥꯏꯕꯀꯤ ꯂꯤꯁꯇ ꯌꯥꯎꯍꯟꯕꯁꯤ ꯃꯔꯝ ꯆꯥꯕ꯭ꯔꯥ ꯅꯠꯇ꯭ꯔꯒ ꯆꯥꯗꯕ꯭ꯔꯥ ꯍꯥꯏꯗꯨꯅ ꯃꯟꯗꯦ ꯅꯨꯃꯤꯠꯇꯒꯤ ꯆꯠꯊꯖꯔꯛꯂꯤꯕ ꯃꯦꯔꯥꯊꯟ ꯗꯤꯁꯀꯁꯟꯒꯤ ꯃꯉꯥꯁꯨꯕ ꯑꯦꯗꯤꯁꯟ ꯑꯃ ꯑꯣꯏꯅ ꯉꯁꯤ ꯑꯩꯈꯣꯏꯒꯤ ꯁ꯭ꯇꯨꯗꯤꯑꯣꯗ ꯍꯥꯏꯔꯤꯕ ꯇꯣꯄꯤꯛꯁꯤꯒꯤ ꯐꯦꯕꯔꯗ ꯑꯩꯈꯣꯏꯒꯤ ꯄꯦꯅꯦꯂꯤꯁ ꯑꯅꯤ ꯂꯥꯛꯇꯨꯅ ꯑꯩꯈꯣꯏ ꯈꯟꯅꯖꯔꯝꯕꯅꯤ꯫ ꯃꯊꯪꯒꯤ ꯀ꯭ꯋꯦꯁꯆꯟꯁꯤ ꯑꯩ ꯑꯣꯖꯥ ꯂꯣꯀꯦꯟꯗ꯭ꯔꯣꯗ ꯂꯥꯛꯆꯒꯦ꯫ ꯑꯣꯖꯥ, ꯑꯩꯈꯣꯏꯒꯤ ꯑꯩ ꯉꯁꯥꯏ ꯕ꯭ꯔꯦꯛꯀꯤ ꯃꯃꯥꯡꯁꯨ ꯍꯥꯏꯖꯈꯤꯕ, ꯑꯩꯈꯣꯏ ꯁꯦꯗꯨꯜ ꯆꯟꯖꯟꯕ ꯇꯥꯔꯒꯗꯤ ꯁꯦꯗꯨꯜꯒꯤ ꯄ꯭ꯔꯣꯇꯦꯛꯁꯟꯁꯤꯗ ꯑꯩꯈꯣꯏꯒꯤ ꯀꯝꯃ꯭ꯌꯨꯅꯤꯇꯤ ꯑꯃ ꯃꯥꯡꯈꯤꯗꯣꯔꯦ, ꯐꯨꯔꯨꯞ ꯑꯃ ꯃꯥꯡꯈꯤꯗꯣꯔꯦ ꯍꯥꯏꯗꯨꯅ ꯃꯗꯨ ꯑꯩꯈꯣꯏꯒꯤ ꯁꯦꯡꯆꯨꯔꯤꯒꯨꯝꯕ, ꯖꯨ ꯑꯃꯗꯒꯨꯝꯕ ꯊꯝꯖꯤꯜꯂꯒ ꯃꯥꯒꯤ ꯂꯤꯃꯤꯇꯦꯠ, ꯀꯩ ꯍꯥꯏꯇꯥꯔꯦ, ꯃꯥꯒꯤ ꯍꯥꯟꯅ ꯑꯦꯟꯖꯣꯏ ꯇꯧꯔꯝꯕ ꯃꯥꯒꯤ ꯁꯤꯚꯤꯂꯥꯏꯖꯦꯁꯟ, ꯃꯥꯒꯤ ꯐ꯭ꯔꯤꯗꯝ ꯃꯌꯥꯝꯁꯦ ꯂꯣꯏ ꯀꯔꯕ ꯇꯧꯔ ꯊꯝꯕ, ꯑꯗꯨꯒ ꯍꯧꯖꯤꯛ ꯂꯩꯔꯤꯕ ꯑꯩꯈꯣꯏꯒꯤ ꯏꯟꯗꯤꯌꯥꯒꯤ ꯑꯣꯏꯅ, ꯑꯗꯨꯒ ꯏꯟꯗꯤꯌꯥꯒꯤ ꯃꯄꯥꯟꯗ ꯂꯩꯔꯤꯕ ꯇ꯭ꯔꯥꯏꯕ ꯃꯌꯥꯝꯒꯤ ꯁ꯭ꯇꯦꯇꯁꯁꯤ ꯌꯦꯡꯕ ꯇꯥꯔꯒꯗꯤ ꯃꯈꯣꯏꯁꯦ ꯄꯣꯂꯤꯇꯤꯀꯦꯜꯂꯤ, ꯑꯦꯗꯃꯤꯅꯤꯁꯇ꯭ꯔꯦꯇꯤꯚ ꯔꯤꯖꯟ ꯑꯃꯒꯤꯗꯃꯛꯇ ꯅꯠꯇ꯭ꯔꯒ ꯚꯣꯠ ꯕꯦꯡꯛꯁꯀꯤꯗꯃꯛꯇ ꯃꯈꯣꯏꯁꯤ ꯍꯥꯏꯔꯤꯕ ꯁꯦꯛꯁꯟꯁꯤꯗ ꯑꯗꯨꯃꯛ ꯊꯝꯕꯤꯕ, ꯉꯁꯤ ꯐꯥꯎꯕꯒꯤ ꯑꯣꯏꯅꯗꯤ ꯏꯝꯄ꯭ꯔꯨꯚꯃꯦꯟ ꯏꯟꯗꯦꯛꯁꯇ, ꯏꯀꯣꯅꯣꯃꯤꯛ ꯏꯟꯗꯦꯛꯁꯇ ꯍꯦꯟꯒꯠꯂꯛꯄꯒꯤ ꯃꯃꯤ ꯁꯨꯡꯇꯥ ꯇꯥꯗꯅ ꯂꯩꯕ ꯃꯔꯝ ꯑꯗꯨꯅ ꯑꯩꯈꯣꯏ ꯃꯩꯇꯩꯁꯨ ꯃꯗꯨꯗ ꯌꯥꯎꯁꯤꯜꯂꯨꯔꯒ ꯉꯁꯥꯏꯒꯤ ꯑꯩꯈꯣꯏ ꯖꯨꯗ ꯅꯠꯇ꯭ꯔꯒ ꯁꯦꯡꯆꯨꯔꯤꯗ ꯊꯝꯕꯒꯤ ꯄ꯭ꯔꯣꯇꯦꯛꯁꯟꯕꯨꯗꯤ ꯐꯪꯉꯦ ꯍꯥꯏꯔꯒꯁꯨ ꯀꯩꯝꯇ ꯐ꯭ꯔꯤꯗꯝ ꯂꯩꯖꯗꯕ, ꯀꯩꯝꯇ ꯗꯤꯕꯂꯞꯃꯦꯟ ꯂꯩꯇꯕ ꯑꯗꯨꯝꯕ ꯗꯁꯥꯗꯣ ꯂꯥꯛꯑꯣꯏꯗꯕ꯭ꯔꯥ? ꯑꯗꯨꯒ ꯑꯃꯨꯛ ꯑꯣꯖꯥꯅ ꯇꯥꯛꯄꯤꯈꯤꯕ ꯑꯩꯈꯣꯏꯒꯤ ꯀꯣꯟꯁꯇꯤꯇ꯭ꯌꯨꯁꯟ ꯗꯤꯕꯤꯖꯟ ꯑꯃ ꯍꯤꯜ ꯚꯦꯂꯤꯒꯤ ꯃꯅꯤꯄꯨꯔꯗ ꯂꯩꯔꯤꯕꯁꯤ ꯑꯩꯈꯣꯏꯅ ꯁꯦꯗꯨꯜ ꯇ꯭ꯔꯥꯏꯕ ꯑꯣꯜꯂꯛꯄ ꯃꯇꯝꯗ ꯑꯅꯤꯁꯦ ꯆꯞ ꯃꯥꯟꯅꯈ꯭ꯔꯅꯤ ꯍꯥꯏꯕꯅꯤ꯫ ꯑꯗꯨꯕꯨ ꯃꯇꯥꯡ ꯁ꯭ꯋꯥꯏꯁꯦ ꯁꯦꯗꯨꯜ ꯇ꯭ꯔꯥꯏꯕ ꯑꯣꯟꯗꯣꯏꯁꯤ ꯑꯩꯈꯣꯏ ꯃꯩꯇꯩ ꯁꯅꯥꯃꯍꯤ ꯆꯠꯄꯁꯤꯅ ꯑꯣꯏꯗꯣꯔꯤꯕ꯭ꯔꯥ? ꯃꯩꯇꯩ ꯕꯥꯃꯣꯟꯗꯤ ꯀꯃꯥꯏꯅ ꯇꯧꯗꯣꯔꯤ? ꯂꯣꯏꯁꯤꯡꯁꯤꯅ ꯀꯃꯥꯏꯅ ꯇꯧꯗꯣꯔꯤꯕ? ꯑꯗꯨꯒ ꯃꯤꯇꯩ ꯄꯥꯉꯜꯁꯤꯡꯁꯤꯁꯦ ꯍꯨꯟꯗꯣꯛꯑ ꯆꯠꯇꯣꯔꯤꯕ꯭ꯔꯥ ꯍꯥꯏꯕ ꯋꯥꯐꯝꯁꯨ ꯂꯩꯔꯤ꯫ ꯃꯗꯨꯒꯤ ꯃꯍꯨꯠꯇ ꯁꯦꯗꯨꯜ ꯇ꯭ꯔꯥꯏꯕꯁꯤꯡꯁꯤ ꯍꯧꯈꯤꯕ ꯆꯍꯤ 67ꯁꯤꯗ ꯏꯝꯄ꯭ꯔꯨꯚꯃꯦꯟ ꯀꯩꯝ ꯂꯩꯇ꯭ꯔꯕꯅꯤꯅ, ꯃꯈꯣꯏꯁꯤ ꯍꯦꯟꯅ ꯏꯝꯄ꯭ꯔꯨꯚ ꯇꯧꯅꯕꯒꯤꯗꯃꯛꯇ ꯈꯣꯡꯊꯥꯡ ꯂꯧꯈꯠꯂꯒ ꯃꯈꯣꯏꯕꯨ ꯃꯦꯟ ꯁ꯭ꯇ꯭ꯔꯤꯃꯤꯡ ꯇꯧꯕ ꯖꯦꯅꯔꯦꯜ ꯀꯦꯇꯦꯒꯣꯔꯤꯗ ꯄꯨꯈꯠꯂꯛꯄꯗꯤ ꯀꯔꯤ ꯀꯥꯏꯕ ꯂꯩꯕꯒꯦ? ꯃꯗꯨꯗꯁꯨ ꯑꯗꯨꯃꯛ ꯀꯣꯟꯁꯇꯤꯇ꯭ꯌꯨꯁꯟ ꯗꯤꯕꯤꯖꯟꯗꯨ ꯂꯩꯔꯔꯣꯏ, ꯑꯩꯈꯣꯏ ꯑꯦꯊꯅꯤꯛ ꯏꯀ꯭ꯋꯥꯂꯤꯇꯤ ꯑꯃꯠꯇ ꯑꯣꯏꯕꯒꯤ ꯋꯥꯐꯝꯁꯨ ꯑꯗꯨꯃꯛ ꯂꯩꯕ ꯌꯥꯏ꯫ ꯁꯦꯗꯨꯜ ꯇ꯭ꯔꯥꯏꯕꯇ ꯆꯠꯇ꯭ꯔꯒꯁꯨ ꯑꯗꯨꯝ ꯌꯥꯔꯤ꯫ ꯁꯦꯗꯨꯜ ꯇ꯭ꯔꯥꯏꯕꯀꯤ ꯄꯥꯔꯇꯤꯗꯨ ꯖꯦꯅꯔꯦꯜ ꯀꯦꯇꯦꯒꯣꯔꯤꯗ ꯄꯨꯈꯠꯄꯤꯔꯒ ꯂꯣꯏꯔꯦ꯫ ꯀꯔꯤ ꯍꯥꯏꯕꯤꯅꯤꯡꯉꯤ ꯑꯣꯖꯥ? ꯊꯝꯃꯤꯁꯤ ꯀꯣꯏꯁꯟ ꯄꯣꯏꯟꯠ ꯑꯍꯨꯝ ꯃꯔꯤ ꯃꯉꯥ ꯁꯨꯈ꯭ꯔꯦ꯫ ꯌꯥꯝ ꯌꯥꯝꯈ꯭ꯔꯦ꯫ ꯑꯗꯨꯕꯨ ꯑꯩꯅ ꯑꯍꯨꯝ ꯅꯤꯡꯁꯤꯡꯉꯤ꯫ ꯑꯍꯥꯟꯕꯗ ꯖꯨ ꯊꯝꯒꯗ꯭ꯔꯥ ꯍꯥꯏꯕꯗꯣ, ꯏꯠ ꯏꯁ ꯑꯃꯒꯤ ꯑꯃꯒꯤ ꯄꯔꯁꯦꯞꯁꯟꯒꯤ ꯋꯥꯅꯤꯀꯣ꯫ ꯇ꯭ꯔꯥꯏꯕꯦꯜ ꯏꯟꯗꯤꯌꯥ ꯂꯩꯕꯁꯤꯡꯒ ꯖꯨ ꯊꯝꯕꯗꯤ ꯍꯥꯏꯅ ꯂꯧꯕꯅꯦꯕꯀꯣ꯫ But I'll give another example. ꯔꯥꯖꯁꯊꯥꯟꯗ ꯃꯤꯅꯥ ꯍꯥꯏꯅ ꯀꯥꯡꯕꯨ ꯑꯃ ꯂꯩꯀꯣ꯫ ꯃꯤꯅꯥ ꯍꯥꯏꯕ ꯀꯥꯡꯕꯨꯁꯤ ꯏꯟꯇꯔꯅꯦꯠꯇ ꯌꯦꯡꯕꯤꯌꯨ, ꯃꯣꯏ ꯀꯃꯥꯏꯅ ꯀꯩꯅꯣ ꯆꯟꯈꯤꯕꯅꯣ ꯍꯥꯏꯕꯗꯣ, SCꯗ ꯀꯃꯥꯏꯅ ꯌꯥꯎꯈꯤꯕꯅꯣ ꯍꯥꯏꯕꯁꯦ꯫ ꯃꯣꯏꯒꯤ ꯀꯤꯡꯗꯝ ꯂꯩꯔꯝꯃꯤ, ꯔꯥꯖꯄꯨꯠꯀ ꯂꯥꯟ ꯊꯦꯡꯅꯔꯒ ꯔꯥꯖꯄꯨꯠꯅ ꯕ꯭ꯔꯤꯇꯤꯁꯇ ꯆꯪꯉꯒ ꯃꯣꯏꯗ ꯑꯣꯏꯅ ꯂꯥꯟꯗꯥꯈꯤꯕ, ꯃꯣꯏꯁꯤ ꯗꯤꯁꯃꯤꯠ ꯇꯧꯈꯤꯕꯅꯣ ꯍꯥꯏꯇꯥꯔꯦꯀꯣ꯫ STꯒꯤ ꯆꯜꯂꯛꯄ ꯃꯇꯝꯗ ꯃꯈꯣꯏꯁꯤ ꯇꯥꯏꯄꯣꯒ꯭ꯔꯥꯐꯤꯀꯦꯜ ꯃꯤꯁꯇꯦꯛꯇ ꯀꯣꯃꯥ ꯑꯃꯅ ꯈꯟꯈꯤꯕꯗꯒꯤ ST ꯑꯣꯏꯔꯛꯈꯤꯕꯅꯤ ꯍꯥꯏꯕ꯫ ꯑꯁꯤ ꯅꯦꯠꯇ ꯑꯗꯨꯝ ꯌꯥꯎꯕꯅꯤ꯫ ꯚꯤꯜ ꯃꯤꯅꯥ, ꯍꯥꯏꯗꯤ ꯆꯤꯡꯃꯤ ꯃꯤꯅꯥ ꯍꯥꯏꯒꯗꯧꯕꯗ ꯚꯤꯜ ꯀꯣꯃꯥ ꯃꯤꯅꯥ ꯍꯥꯏꯅ ꯌꯥꯎꯈꯤꯕ꯫ ꯑꯗꯨ ꯚꯤꯜ ꯀꯥꯡꯕꯨ ꯑꯃ ꯑꯣꯏꯈ꯭ꯔꯦ, ST Meena ꯀꯥꯡꯕꯨ ꯑꯃ ꯑꯣꯏꯈ꯭ꯔꯦ꯫ ꯍꯥꯏꯔꯤꯕ ꯃꯤꯅꯥ ꯀꯥꯡꯕꯨꯁꯦ ꯍꯧꯖꯤꯛ ꯏꯟꯗꯤꯌꯥꯒꯤ ꯑꯦꯅꯤꯋꯦꯔ, ꯑꯦꯅꯤ ꯄ꯭ꯂꯦꯁꯇ, ꯏꯟ ꯑꯣꯜ ꯕ꯭ꯌꯨꯔꯣꯀ꯭ꯔꯦꯁꯤ ꯂꯦꯚꯦꯜꯗ ꯃꯤꯅꯥ ꯐꯪꯗꯕ ꯂꯩꯔꯣꯏ꯫ So they are the top, what you call, envied people, scheduled tribe of the country ꯑꯗꯨ ꯃꯣꯏ ꯑꯣꯏ꯫ ꯀꯤꯅꯣꯔꯗꯒꯤ ꯅꯦꯒꯤꯅ ꯀꯥꯡꯕꯨ ꯑꯃ ꯂꯩ꯫ ꯃꯣꯏꯁꯦ ꯕꯦꯁꯤꯀꯦꯂꯤ ꯍꯤꯃꯥꯆꯜ ꯄ꯭ꯔꯗꯦꯁꯀꯤ꯫ ꯍꯤꯃꯥꯆꯜ ꯄ꯭ꯔꯗꯦꯁꯀꯤ꯫ ꯑꯗꯨ ꯃꯣꯏꯁꯨꯕꯀꯣ, ꯇ꯭ꯔꯥꯏꯕꯅꯤ ꯍꯥꯏꯅ ꯃꯣꯏꯅ ꯂꯤꯁꯇ ꯍꯥꯎꯗꯦ ꯆꯟꯈꯤꯗꯣ ꯈꯪꯗꯦ, ꯃꯣꯏꯅ ꯇꯣꯞꯇ ꯆꯦꯜꯂꯤ꯫ ꯏꯠ ꯏꯁ ꯑꯩꯈꯣꯏꯒꯤ ꯄꯔꯁꯦꯞꯁꯟꯗꯨꯒꯤ ꯋꯥꯅꯤ꯫ ꯑꯩꯅ ꯑꯃꯨꯛ ꯊꯝꯅꯤꯡꯉꯤꯕ ꯋꯥꯐꯝꯗꯤ, ꯃꯩꯇꯩ ꯍꯥꯏꯕ ꯀꯥꯡꯂꯨꯞꯁꯦ, ꯁꯤ ꯌꯥꯝꯅ ꯌꯥꯝꯅ ꯍꯩꯁꯤꯡꯕ, ꯖꯦꯅꯦꯇꯤꯀꯦꯂꯤ ꯌꯥꯝ ꯌꯥꯝ ꯌꯥꯝꯅ ꯁ꯭ꯃꯥꯔꯠ ꯑꯣꯏꯕ ꯀꯥꯡꯕꯨꯅꯦꯕꯀꯣ꯫ ꯑꯗꯒꯤ ꯃꯈꯣꯏꯒꯤ ꯀꯥꯡꯕꯨꯁꯤ ꯍꯧꯖꯤꯛ ꯐꯥꯎꯗ ꯋꯤꯗꯥꯎꯠ ꯑꯦꯅꯤ ꯍꯦꯜꯞ, ꯐ꯭ꯔꯤ ꯑꯣꯏꯅ ꯊꯥꯗꯣꯛꯄꯗ ꯑꯩꯈꯣꯏ ꯐꯅ ꯋꯥꯡꯅ ꯑꯗꯨꯝ ꯉꯁꯤꯐꯥꯎ ꯀꯥꯔꯤꯑꯕ, ꯀꯥꯗꯦ ꯍꯥꯏꯕ ꯌꯥꯔꯣꯏ꯫ ꯁꯨꯇꯤꯡ ꯁ꯭ꯇꯥꯔꯁ ꯃꯌꯥꯝ ꯄ꯭ꯔꯣꯗ꯭ꯌꯨꯁ ꯇꯧꯔꯤ꯫ ꯑꯩꯗꯤ ꯁꯨꯇꯤꯡ ꯁ꯭ꯇꯥꯔ ꯑꯩꯅ ꯍꯥꯏꯅꯤꯡꯕꯗ, ꯂꯥꯏꯛ ꯗꯥꯏꯅꯥ, once in a blue moon ꯑꯣꯏꯔꯁꯨ ꯂꯥꯛꯇꯤ ꯂꯥꯛꯏꯕꯀꯣ꯫ ꯑꯗꯨ ꯅꯠꯇꯕ ꯑꯇꯩ ꯃꯌꯥꯝ ꯑꯃ ꯑꯇꯩ ꯐꯤꯜꯗ ꯂꯥꯛꯏꯕꯀꯣ꯫ ꯁꯤ without any support from the government ꯍꯥꯏꯇꯥꯔꯦ, or from the system, ꯏꯁꯥ ꯏꯊꯟꯇꯅ ꯍꯣꯠꯅꯖꯔꯛꯄꯅꯦꯕ꯫ And we are proud of it. Yes, I am proud of it. We are proud of it. But ꯃꯈꯣꯏꯗ ꯈꯤꯇꯪ ꯍꯥꯔ ꯍꯥꯞꯄꯤꯔꯒ ꯃꯈꯣꯡ ꯁꯣꯝꯕꯤꯔꯒꯗꯤ, ꯑꯦꯅꯤ ꯄ꯭ꯂꯥꯟ ꯑꯃ ꯐ꯭ꯔꯪ ꯀꯥꯎꯕꯗ ꯑꯗꯨꯃꯥꯏꯅ ꯃꯩꯇꯩꯁꯦ ꯐ꯭ꯔꯪ ꯆꯣꯡꯈꯠꯈꯤꯗꯅ ꯖꯨ ꯅꯠꯇꯦ꯫ ꯑꯇꯩ ꯑꯩꯅ ꯎꯖꯕꯗꯤꯗ ꯑꯩꯈꯣꯏꯒꯤ ꯚꯤꯖꯟ ꯑꯃꯔꯣꯝ ꯊꯝꯃꯒꯗꯤ, ꯄꯣꯖꯤꯇꯤꯚ ꯚꯤꯖꯟ ꯑꯃ ꯊꯝꯃꯒꯗꯤ, ꯍꯥꯏꯔꯤꯕ ꯖꯨꯗꯨꯒꯤ ꯂꯣꯏ ꯅꯥꯟꯊꯣꯔ ꯏꯟꯗꯤꯌꯥ ꯇꯪꯈꯥꯏ ꯑꯃꯗꯤ ꯃꯅꯤꯄꯨꯔꯗ in a very short period of half a century ꯑꯩꯈꯣꯏꯅ ꯄꯥꯏꯒꯅꯤ ꯁꯤ ꯎꯕ ꯌꯥꯏ꯫ ꯃꯤꯅꯥꯅ ꯑꯗꯨꯃꯥꯏꯅ, ꯃꯤꯅꯥ, ꯕꯠ ꯑꯣꯐ ꯀꯣꯔꯁ ꯃꯤꯅꯥꯒꯤ ꯄꯣꯄꯨꯂꯦꯁꯟ ꯑꯕꯥꯎꯠ 38 ꯂꯦꯛꯁꯅꯤ꯫ ꯁꯣ ꯃꯣꯏꯗꯤ ꯄꯣꯄꯨꯂꯦꯁꯟꯒꯤ ꯑꯦꯗꯚꯥꯟꯇꯦꯖ ꯑꯃ ꯂꯩ꯫ ꯃꯩꯇꯩꯗꯤ 10 ꯂꯦꯛꯁ ꯈꯛꯀꯤ ꯋꯥꯅꯤ꯫ ꯑꯗꯨꯅ ꯃꯤꯅꯥꯅ ꯄꯥꯏꯔꯤꯕ ꯑꯗꯨꯃꯛ ꯌꯧꯗ꯭ꯔꯒꯁꯨ, but over a period of time, if 1950ꯗ ꯑꯩꯈꯣꯏꯅ ST ꯑꯣꯏꯔꯝꯃꯒꯗꯤ ꯉꯁꯤ 65 ꯌꯔꯁ ꯃꯅꯨꯡꯗ ꯍꯥꯐ ꯗ ꯀꯟꯇ꯭ꯔꯤ ꯏꯟꯗꯤꯌꯥꯗ ꯑꯩꯈꯣꯏꯅ ꯄꯥꯏꯔꯝꯒꯅꯤ꯫ ꯑꯁꯤꯗ ꯑꯁꯤꯁꯨ ꯄꯪꯍꯥꯏ ꯍꯥꯏꯃꯟꯕ ꯑꯣꯏꯔꯣꯏ꯫ ꯑꯗꯨ ꯖꯨꯒꯤ ꯋꯥꯗꯨꯗꯤ ꯄꯔꯁꯦꯞꯁꯟꯒꯤ ꯃꯈꯥ ꯄꯣꯟꯅꯤ꯫ If I want to be, ꯀꯔꯤ ꯍꯥꯏꯅꯤ, ꯑꯩꯁꯤ ꯖꯨꯗ ꯂꯩꯒꯗꯧꯅꯤ ꯍꯥꯏꯅ ꯂꯩꯖꯔꯒꯅ ꯑꯗꯨꯗꯤ ꯑꯗꯨꯝ ꯂꯩꯅꯤ꯫ That is there. ꯐꯅ ꯀꯩꯅꯣ ꯇꯧꯔꯁꯨ, ꯒꯨꯂꯤ ꯑꯃ ꯆꯥꯔ ꯁꯨꯝ ꯂꯩꯅꯤ, ꯑꯗꯨ ꯒꯨꯂꯤ ꯆꯥꯕ ꯑꯗꯨꯝ ꯒꯨꯂꯤ ꯆꯥ ꯂꯩꯅꯤ ꯍꯣꯠꯅꯈꯤꯕ ꯀꯥꯡꯕꯨꯗꯤ꯫ ꯇꯥꯃꯣ, ꯍꯧꯖꯤꯛꯀꯤ ꯃꯇꯥꯡꯁꯤꯗꯅꯦ ꯑꯩꯅ ꯍꯥꯏꯅꯤꯡꯕ ꯑꯃ ꯂꯩ꯫ ꯑꯩꯈꯣꯏꯒꯤ ꯇ꯭ꯔꯥꯏꯕꯦꯜ ꯑꯣꯏꯔꯒꯗꯤ ꯑꯩꯈꯣꯏ ꯔꯥꯖꯅ ꯍꯥꯏꯕꯤꯈ꯭ꯔꯤꯁꯤ ꯖꯨꯗ ꯊꯝꯕꯗꯧꯅ ꯄ꯭ꯔꯣꯇꯦꯛꯁꯟ ꯄꯤꯔꯒ ꯃꯥꯒꯤ ꯐ꯭ꯔꯤꯗꯝ ꯔꯥꯏꯠ ꯃꯌꯥꯝꯁꯤ ꯃꯥꯡꯉꯦ ꯍꯥꯏꯌꯦꯕ꯫ ꯑꯗꯣ ꯉꯁꯤ ꯏꯟꯗꯤꯌꯥꯒꯤ ꯀꯣꯟꯇꯦꯛꯁꯇꯅꯤ ꯑꯩꯈꯣꯏꯅ ꯈꯟꯅꯔꯤꯁꯦ꯫ ꯏꯟꯗꯤꯌꯥꯗ ꯌꯦꯡꯀꯥꯟꯗ ꯇ꯭ꯔꯥꯏꯕꯦꯜ ꯃꯌꯥꯝ ꯑꯃ ꯑꯣꯐꯤꯁ, ꯍꯥꯏꯗꯤ ꯕ꯭ꯌꯨꯔꯣꯀ꯭ꯔꯦꯠ ꯂꯦꯚꯦꯜꯗ ꯃꯌꯥꯝ ꯑꯃ ꯂꯩꯔꯤꯀꯣ꯫ ꯑꯗꯒꯤ ꯁꯦ ꯄꯣꯂꯤꯇꯤꯁꯤꯌꯥꯟꯗ ꯍꯥꯏꯔꯒ ꯑꯩꯈꯣꯏꯒꯤ ꯃꯦꯘꯥꯂꯌꯥꯒꯤ P.A. ꯁꯪꯃꯥ, ꯍꯥꯏꯗꯤ ꯁ꯭ꯄꯤꯀꯔ ꯑꯣꯏꯔꯝꯃꯦ ꯂꯣꯛ ꯁꯚꯥꯒꯤꯀꯣ꯫ ꯑꯗꯒꯤ ꯑꯩꯈꯣꯏ ꯃꯅꯤꯄꯨꯔꯗꯒꯤ ꯁ꯭ꯄꯣꯔꯠꯁꯇ ꯍꯥꯏꯔꯁꯨ ꯃꯦꯔꯤ ꯀꯣꯝ, ꯃꯥꯁꯦ ꯇ꯭ꯔꯥꯏꯕꯦꯜꯅꯤ꯫ ꯑꯗꯨ ꯑꯣꯏꯔꯒꯁꯨ ꯃꯥꯒꯤ ꯍꯣꯠꯅꯖꯃꯟ, ꯃꯥꯒꯤ ꯀꯩꯅꯣꯗꯨ ꯂꯩꯔꯒꯗꯤ ꯃꯥꯁꯦ ꯁꯥꯏꯟ ꯇꯧꯕ ꯉꯝꯃꯦꯕ, ꯉꯥꯟꯕ ꯉꯝꯃꯦꯕ꯫ ꯑꯗꯨ ꯇ꯭ꯔꯥꯏꯕꯦꯜ ꯑꯣꯏꯔꯒ, ꯁꯦꯗꯨꯜ ꯇ꯭ꯔꯥꯏꯕ ꯑꯣꯏꯔꯒ ꯍꯦꯛꯇ ꯃꯣꯏꯁꯦ ꯀꯟꯐꯥꯏꯟ ꯇꯧꯗꯅ ꯖꯨꯗ ꯂꯩꯈ꯭ꯔꯕ, ꯌꯥꯝ ꯄ꯭ꯔꯣꯇꯦꯛꯇꯦꯠ, ꯑꯟꯗꯃꯥꯟ ꯑꯦꯟ ꯅꯤꯀꯣꯕꯔꯒꯤ ꯃꯥꯡꯈꯤꯗꯧꯔꯕ ꯑꯗꯨꯒꯨꯝꯕꯒꯤ ꯚꯥꯞꯇ ꯂꯧꯕꯗꯨꯗꯤ ꯑꯩ ꯈꯤꯇꯪ ꯂꯥꯜꯂꯦꯅ ꯊꯝꯅꯤꯡꯉꯦꯕ, ꯑꯩꯒꯤ ꯋꯥꯈꯜ꯫ ꯑꯣꯖꯥ, ꯉꯁꯥꯏꯒꯤ ꯃꯈꯥ ꯇꯥꯔꯛꯄ ꯑꯩꯈꯣꯏꯒꯤ ꯀꯣꯟꯁꯇꯤꯇ꯭ꯌꯨꯁꯟ ꯗꯤꯚꯤꯖꯟ ꯂꯩꯔꯣꯏ ꯍꯥꯏꯕꯁꯦ, ꯑꯗꯨ ꯑꯣꯖꯥꯅꯁꯨ ꯍꯧꯖꯤꯛ ꯇꯥꯛꯄꯤꯕꯗ ꯑꯩꯈꯣꯏꯁꯦ ꯍꯥꯔ ꯑꯃ ꯈꯤꯇꯪ ꯃꯊꯧ ꯇꯥꯏ ꯍꯥꯏ, ꯑꯗꯨꯒ ꯑꯩꯈꯣꯏꯒꯤ ꯏꯟꯗꯤꯌꯟ ꯑꯩꯈꯣꯏꯒꯤ ꯕ꯭ꯌꯨꯔꯣꯀ꯭ꯔꯦꯁꯤꯒꯤ ꯁꯔꯀꯜꯁꯤꯗ ꯑꯩꯈꯣꯏꯒꯤ ꯃꯅꯤꯄꯨꯔꯗꯒꯤ ꯃꯌꯥꯝ ꯃꯩꯇꯩ ꯃꯆꯥ ꯃꯌꯥꯝ ꯌꯥꯎꯔꯝꯒꯅꯤ ꯍꯥꯏꯕꯅꯤ꯫ ꯑꯗꯨꯕꯨ ꯑꯩꯈꯣꯏ ꯏꯟꯗꯤꯌꯥꯒꯤ ꯐꯦꯊ, ꯂꯩꯕꯥꯛ ꯑꯃꯒꯤ ꯐꯦꯊ, ꯄꯣꯂꯤꯁꯤ, ꯄꯣꯂꯤꯇꯤ ꯃꯌꯥꯝꯁꯤ ꯑꯩꯈꯣꯏꯒꯤ IAS ꯃꯌꯥꯝ ꯅꯠꯇ꯭ꯔꯒ ꯕ꯭ꯌꯨꯔꯣꯀ꯭ꯔꯦꯠ ꯃꯌꯥꯝꯅꯗꯤ ꯂꯣꯏ ꯂꯦꯞꯄ ꯅꯠꯇꯦ꯫ They are the implementers. ꯃꯈꯣꯏꯗꯤ ꯏꯝꯄ꯭ꯂꯤꯃꯦꯟ ꯇꯧꯕ ꯈꯛꯇꯅꯤ꯫ ꯃꯔꯝ ꯑꯗꯨꯅ ꯑꯩꯈꯣꯏ ꯂꯩꯕꯥꯛꯁꯦ ꯑꯩꯈꯣꯏꯒꯤ ꯕ꯭ꯌꯨꯔꯣꯀ꯭ꯔꯦꯠꯁ ꯈꯛꯇꯅ ꯆꯂꯥꯏ ꯍꯥꯏꯕ ꯋꯥꯐꯝꯁꯤꯗꯤ, ꯍꯥꯏꯗꯤ ꯁꯤꯚꯤꯜ ꯁꯔꯚꯤꯁ ꯃꯌꯥꯝ ꯂꯩꯔꯒꯁꯨ ꯂꯩꯕꯥꯛꯇꯨ ꯃꯣꯏꯅ ꯆꯂꯥꯏꯒꯗꯧ ꯅꯠꯇꯦ, ꯃꯣꯏꯗꯤ ꯏꯝꯄ꯭ꯂꯤꯃꯦꯟ ꯇꯧꯕ ꯈꯛꯇꯅꯤ, ꯏꯝꯄ꯭ꯂꯤꯃꯦꯟꯇꯤꯡ ꯄꯔꯁꯟ ꯈꯛꯇꯅꯤ꯫ ꯃꯔꯝ ꯑꯗꯨꯅ ꯃꯗꯨꯒꯤ ꯄꯣꯏꯟꯠꯁꯨ ꯑꯃ ꯂꯩꯔꯦ꯫ At the same time, ꯍꯧꯈꯤꯕ ꯆꯍꯤ 50ꯁꯤꯗ ꯑꯩꯈꯣꯏꯒꯤ ꯃꯤꯇꯩ ꯉꯥꯛꯇ ꯌꯥꯎꯔꯝꯒꯅꯤ ꯍꯥꯏꯕꯒꯤ ꯑꯥꯏꯗꯤꯌꯥꯁꯤꯁꯨ ꯑꯩꯈꯣꯏ 7.5 ꯔꯤꯖꯔꯕꯦꯁꯟꯒꯤ ꯀꯣꯇꯥꯁꯤꯗ ꯆꯪꯉꯒ ꯀꯔꯝꯅ 7.5ꯁꯤꯗ ꯑꯩꯈꯣꯏ ꯍꯟꯗꯛꯀꯤ ꯂꯦꯇꯦꯁ, ꯍꯟꯗꯛ ꯆꯍꯤꯒꯤ ꯑꯣꯏꯕ IASꯀꯤ ꯅꯝꯕꯔꯁꯤ 180 ꯁꯤꯠꯅꯤ꯫ 180 ꯁꯤꯠꯁꯤꯗ ꯑꯩꯈꯣꯏꯒꯤ ꯀꯣꯇꯥꯁꯤ ꯑꯣꯟꯂꯤ 18, ꯍꯥꯏꯗꯤ ꯁꯦꯗꯨꯜ ꯇ꯭ꯔꯥꯏꯕꯀꯤ 18 ꯈꯛꯇꯅꯤ ꯍꯥꯏꯇꯥꯔꯦ꯫ ꯑꯗꯨꯅ 15, 18ꯁꯤꯗ ꯀꯔꯝꯅ ꯑꯩꯈꯣꯏꯒꯤ, ꯑꯗꯨꯁꯨ ꯏꯟꯗꯤꯌꯥ ꯂꯦꯚꯦꯜꯗ ꯐꯥꯏꯠ ꯇꯧꯔꯛꯇꯣꯏꯅꯤ꯫ ꯀꯔꯝꯅ ꯑꯩꯈꯣꯏꯒꯤ ꯃꯤꯇꯩꯁꯤꯡꯁꯤꯅ ꯃꯗꯨꯗ ꯌꯥꯎꯔꯒ ꯑꯩꯈꯣꯏ ꯏꯟꯗꯤꯌꯥꯒꯤ ꯕ꯭ꯌꯨꯔꯣꯀ꯭ꯔꯦꯁꯤꯒꯤ ꯁꯔꯀꯜꯁꯤꯗ ꯃꯩꯇꯩ ꯃꯁꯤꯡ ꯍꯦꯟꯒꯠꯂꯛꯇꯣꯔꯤꯅꯣ? ꯅꯝꯕꯔ 2, ꯑꯩꯈꯣꯏꯒꯤ ꯑꯃꯨꯛ ꯃꯃꯥꯡꯁꯤꯗ ꯑꯃꯨꯛ ꯉꯁꯥꯏ ꯀ꯭ꯋꯦꯁꯆꯟ ꯑꯍꯨꯝ ꯑꯃꯁꯨ ꯂꯩꯔꯦ꯫ ꯀꯔꯝꯅ, ꯍꯥ? ꯁꯤꯗ ꯑꯩ ꯑꯦꯛꯖꯥꯝꯄꯜ ꯑꯣꯏꯅ ꯄꯤꯖꯒꯦꯕꯀꯣ꯫ ꯑꯦꯛꯖꯥꯝꯄꯜ ꯑꯣꯏꯅ ꯄꯤꯔꯒ ꯑꯩꯈꯣꯏ ꯑꯗꯨꯒꯤ ꯑꯟꯗꯔꯁ꯭ꯇꯦꯟꯗꯤꯡ ꯂꯥꯛꯄꯒꯤ ꯑꯪꯀ ꯑꯃ ꯂꯩꯅꯦꯕ꯫ NSCN-IMꯒ ꯏꯟꯗꯤꯌꯥꯒꯀꯤ ꯑꯦꯀꯣꯔꯗ ꯁꯥꯏꯟ ꯇꯧꯅꯕꯗꯣ, ꯍꯧꯖꯤꯛ ꯐ꯭ꯔꯦꯝꯋꯥꯔꯛ ꯁꯥꯏꯟ ꯇꯧꯅꯩ ꯍꯥꯏꯕꯗꯣ, ꯑꯗꯨꯗ ꯅꯦꯠꯇ ꯌꯥꯎꯕꯅꯤ꯫ ꯃꯈꯣꯏꯅ ꯄꯤꯈꯠꯄ ꯃꯣꯏꯒꯤ ꯆꯥꯔꯇꯔ ꯑꯣꯐ ꯗꯤꯃꯥꯟ ꯍꯥꯏꯒꯗ꯭ꯔꯥ, ꯂꯤꯁ ꯍꯥꯏꯒꯗ꯭ꯔꯥ, 36 ꯌꯥꯎꯕꯅꯤ꯫ ꯑꯗꯨ ꯁꯤꯔꯤꯌꯦꯜ ꯅꯝꯕꯔ 9ꯗ ꯑꯃ ꯌꯥꯎꯋꯦꯕꯀꯣ꯫ ꯀꯔꯤ ꯍꯥꯏꯅ, 5% reservation in UPSC exam for the Nagas for 30 years ꯍꯥꯏꯅ꯫ ꯆꯍꯤ 30ꯒꯤ ꯅꯥꯒꯥꯒꯤ ꯑꯣꯏꯅ 5% ꯔꯤꯖꯔꯕꯦꯁꯟ ꯄꯤꯌꯨ, ꯆꯍꯤ, for the next 30 years ꯍꯥꯏꯅꯕꯀꯣ꯫ 30 years limit ꯑꯃ ꯈꯥꯏ, ꯑꯗꯨ they must be having the ꯃꯣꯏꯒꯤ ꯔꯤꯖꯟ ꯂꯩꯔꯝꯒꯅꯤ꯫ ꯑꯗꯣ 5%ꯁꯦ ꯑꯪꯀ ꯑꯣꯏꯅ ꯑꯃꯨꯛꯇ ꯄꯥꯁꯦꯕ꯫ ꯍꯧꯖꯤꯛ IAS ꯍꯧꯖꯤꯛ ꯍꯥꯏꯗꯣꯛꯈꯤꯕꯗ 1070 ꯁꯝꯊꯤꯡ ꯂꯩꯀꯣ꯫ ꯆꯍꯤ ꯑꯃꯗ 1100, 200 ꯑꯗꯨꯋꯥꯏꯗ ꯂꯧꯏ꯫ 1000ꯗ ꯄꯥꯔꯁꯦꯕ꯫ 5% ꯑꯣꯐ 1000, 100ꯗ 5, ꯂꯤꯁꯤꯡꯗ 50ꯅꯤꯀꯣ꯫ ꯂꯤꯁꯤꯡꯗ 50 ꯑꯣꯏꯔꯒꯗꯤ ꯆꯍꯤ ꯑꯃꯗ ꯅꯥꯒꯥꯂꯦꯟꯒꯤ ꯑꯣꯏꯅ ꯕ꯭ꯌꯨꯔꯣꯀ꯭ꯔꯦꯠ 50ꯗꯤ ꯀ꯭ꯔꯤꯌꯦꯠ ꯇꯧꯔꯅꯦꯕ꯫ ꯑꯗꯨꯒꯤ ꯃꯅꯨꯡꯗ ꯑꯅꯤ, ꯑꯃ, ꯑꯅꯤ, ꯑꯍꯨꯝ ꯅꯥꯒꯥꯂꯦꯟꯗ ꯑꯦꯗꯖꯁ ꯇꯧꯕ ꯌꯥꯏ, ꯑꯇꯩꯗꯤ ꯑꯣꯜ ꯏꯟꯗꯤꯌꯥꯗ ꯆꯥꯏꯊꯣꯔꯛꯇꯣꯏꯅꯦꯕꯀꯣ꯫ ꯁꯤ ꯖꯁ ꯑꯪꯀꯒꯤ ꯋꯥꯅꯤꯀꯣ ꯑꯩꯈꯣꯏꯅ ꯍꯥꯏꯅꯔꯤꯁꯦ꯫ ꯑꯣꯏꯕ ꯌꯥꯏ, ꯑꯣꯏꯗꯕ ꯌꯥꯏ, ꯑꯗꯨꯃ ꯗꯤꯐ꯭ꯔꯦꯟ ꯀꯩꯅꯣꯅꯤ꯫ ꯖꯁ ꯀꯩꯅꯣꯒꯤ ꯑꯪꯀꯗꯨ ꯄꯥꯕꯒꯤ ꯋꯥꯅꯦꯕ꯫ 50ꯗꯨ ꯆꯍꯤ ꯑꯃꯗꯅꯤ, ꯏꯟ 30 ꯌꯔꯁꯇꯤ ꯀꯌꯥ ꯑꯣꯏꯇꯥꯔꯦ? 3, 5, 15, 1500 bureaucrats in 30 years꯫ ꯆꯨꯝꯃꯤꯀꯣ? ꯑꯗꯨ 1500 ꯃꯅꯨꯡꯗ 30 ꯌꯔꯁ ꯍꯥꯏꯁꯦ ꯃꯣꯏ ꯔꯤꯇꯥꯌꯔ ꯇꯧꯗꯕ ꯆꯍꯤ ꯅꯛꯁꯜꯂꯕꯅꯤ, ꯔꯤꯇꯥꯌꯔꯗꯤ ꯇꯧꯗ꯭ꯔꯤ꯫ ꯑꯗꯨꯗꯤ 30 ꯌꯔꯁꯇ ꯏꯟꯗꯤꯌꯥꯗ 1500 ꯕ꯭ꯌꯨꯔꯣꯀ꯭ꯔꯦꯠ ꯂꯩꯒꯅꯤꯀꯣ꯫ ꯑꯗꯨꯒꯤ 505 ꯃꯅꯨꯡꯗ ꯅꯥꯒꯥꯂꯦꯟ ꯁ꯭ꯇꯦꯠ ꯃꯅꯨꯡꯗ ꯃꯦꯕꯤ 10, 15, 20 ꯐꯥꯎ ꯑꯦꯗꯖꯁ ꯇꯧꯔꯦꯅ ꯈꯜꯂꯁꯤ꯫ ꯂꯦꯝꯍꯧꯔꯤꯕ ꯃꯌꯥꯝ ꯑꯗꯨ ꯑꯣꯜ ꯏꯟꯗꯤꯌꯥ ꯂꯣꯏ ꯆꯥꯏ ꯂꯩꯒꯅꯤ꯫ In addition to all India, ꯃꯗꯨ ꯃꯄꯥꯟꯗ as ambassador, attaché, and foreign ꯑꯗꯨ ꯑꯗꯥ ꯑꯗꯨ ꯃꯌꯥꯝ ꯂꯩꯈ꯭ꯔꯅꯤ꯫ ꯗꯦꯠ ꯃꯤꯟꯁ ꯑꯗꯨꯒꯤ ꯁ꯭ꯇꯦꯖ ꯌꯥꯔꯛꯄꯗ ꯅꯥꯒꯥꯂꯦꯟꯒꯤ ꯑꯣꯏꯕ ꯅꯥꯒꯥ ꯕ꯭ꯌꯨꯔꯣꯀ꯭ꯔꯦꯠ ꯃꯌꯥꯝ ꯑꯃ ꯊꯜꯂꯒ ꯂꯩꯔꯣꯏꯗ꯭ꯔꯥ? ꯑꯗꯨꯕꯨ ꯑꯣꯖꯥ, ꯍꯧꯖꯤꯛ ꯄ꯭ꯔꯥꯏꯚꯦꯇꯥꯏꯖꯦꯁꯟꯒꯤ ꯆꯍꯤꯆꯥꯁꯤꯗ ꯃꯌꯥꯝꯁꯤ ꯑꯩꯈꯣꯏꯒꯤ ꯒꯚꯔꯟꯃꯦꯟꯠ ꯖꯣꯕꯁꯤꯗ ꯂꯣꯏꯅꯃꯛꯇꯤ ꯀꯦꯇꯔ ꯇꯧꯕ ꯉꯝꯗꯕꯅꯤꯅ, ꯑꯌꯥꯝꯕꯅ ꯑꯩꯈꯣꯏꯒꯤ ꯑꯣꯟꯇꯔꯄ꯭ꯔꯤꯅꯣꯔ ꯑꯃ ꯑꯣꯏꯅ ꯃꯁꯥꯅ ꯃꯁꯥꯕꯨ ꯊꯕꯛ ꯄꯤꯖꯕꯒꯤ ꯁ꯭ꯀꯤꯜ ꯃꯌꯥꯝ ꯗꯤꯕꯂꯞ ꯇꯧꯔꯒ ꯇꯣꯉꯥꯟ ꯇꯣꯉꯥꯟꯕ ꯁꯦꯛꯇꯔꯗ, ꯇꯔꯁꯔꯤ ꯁꯦꯛꯇꯔꯗ ꯊꯕꯛ ꯇꯧꯅꯔꯤ꯫ ꯃꯄꯥꯟ ꯂꯝꯗ ꯊꯕꯛ ꯇꯧꯔꯨꯕ ꯀꯌꯥ ꯑꯃ ꯃꯅꯤꯄꯨꯔꯗ ꯍꯜꯂꯛꯑꯒ ꯑꯩ ꯃꯅꯤꯄꯨꯔꯒꯤꯗꯃꯛꯇ ꯁꯨꯝꯕ ꯃꯈꯜꯒꯤ ꯏꯟꯗꯁꯇ꯭ꯔꯤ ꯑꯃ ꯍꯥꯡꯒꯦ, ꯕꯤꯖꯤꯅꯦꯁ ꯑꯃ ꯍꯥꯡꯒꯦ ꯍꯥꯏꯗꯨꯅ ꯀꯌꯥ ꯑꯃ ꯇꯧꯅꯔꯤ꯫ ꯐꯦꯁꯟ ꯗꯤꯖꯥꯏꯅꯔ ꯃꯌꯥꯝ ꯑꯃ ꯊꯣꯛꯅꯔꯛꯂꯤ, ꯃꯈꯜ ꯃꯈꯜꯒꯤ ꯕꯨꯇꯤꯛꯁ ꯍꯥꯡꯅꯔꯤ꯫ ꯁꯤꯒꯨꯝꯕ ꯁꯤꯆꯨꯋꯦꯁꯟ ꯑꯁꯤꯗ ꯑꯩꯈꯣꯏꯅ ꯑꯩꯈꯣꯏꯒꯤ ꯕ꯭ꯌꯨꯔꯣꯀ꯭ꯔꯦꯁꯤꯒꯤ ꯃꯅꯤꯡꯗ ꯅꯠꯇ꯭ꯔꯒ ꯒꯚꯔꯟꯃꯦꯟꯠꯀꯤ ꯖꯣꯕꯀꯤ ꯃꯅꯤꯡꯗ ꯀꯣꯏꯇꯥꯟ ꯇꯥꯟꯅꯕꯁꯨ, ꯃꯅꯤꯄꯨꯔꯒꯤ ꯂꯩꯖꯔꯤꯕ 7.5 ꯂꯥꯛꯁ ꯑꯩꯈꯣꯏꯒꯤ ꯑꯟꯑꯦꯝꯄ꯭ꯂꯣꯏꯁꯤꯡꯁꯦ ꯂꯣꯏꯅ ꯑꯗꯨꯗ ꯇꯥꯟꯅꯕꯁꯨ ꯌꯥꯔꯣꯏ, ꯑꯗꯨꯒ ꯇꯥꯟꯁꯨ ꯇꯥꯟꯅꯔꯣꯏ ꯍꯥꯏꯕ ꯇꯥꯔꯦ꯫ ꯑꯗꯨ ꯇꯥꯟꯅ ꯇꯥꯔꯒꯁꯨ ꯂꯣꯏꯅ ꯀꯦꯇꯔ ꯇꯧꯕ ꯉꯝꯗꯧ ꯅꯠꯇꯦ꯫ ꯃꯔꯝ ꯑꯗꯨꯅ ꯍꯧꯖꯤꯛ ꯄ꯭ꯔꯥꯏꯚꯦꯠ ꯁꯦꯛꯇꯔꯗꯗꯤ ꯑꯣꯟꯂꯤ ꯀꯣꯝꯄꯤꯇꯤꯁꯟꯅꯤ, ꯁ꯭ꯀꯤꯜꯗꯨꯅꯤ, ꯃꯥꯒꯤ ꯀ꯭ꯋꯥꯂꯤꯐꯤꯀꯦꯁꯟꯗꯨꯅꯤ ꯃꯊꯧ ꯇꯧꯗꯧꯔꯤꯁꯦ꯫ ꯑꯩꯈꯣꯏꯒꯤ ꯀꯣꯇꯥꯁꯤꯅꯗꯤ, ꯔꯤꯖꯔꯚꯦꯁꯟꯁꯤꯗꯤ ꯀꯩꯝ ꯇꯧ ꯉꯝꯄꯣꯠꯇꯦ꯫ ꯃꯔꯝ ꯑꯗꯨꯅ ꯍꯧꯖꯤꯛꯀꯤ ꯁ꯭ꯇꯦꯖꯁꯤꯗ ꯑꯩꯈꯣꯏꯅ ꯀꯣꯇꯥꯗꯨꯗ ꯀꯣꯏꯇꯥꯟ ꯇꯥꯟꯅꯔꯨꯕꯗ ꯀꯥꯟꯅꯒꯗꯧꯔꯤꯕ꯭ꯔꯥ? ꯀꯣꯇꯥꯁꯤꯅ ꯋꯥꯟ ꯑꯦꯁꯄꯦꯛꯅꯤ꯫ Quota is only one aspect ꯀꯣ꯫ ꯑꯗꯨꯅ ꯍꯧꯖꯤꯛꯀꯤ ꯊꯕꯛ ꯒꯚꯔꯟꯃꯦꯟꯠꯀꯤ ꯖꯣꯕꯀꯤ ꯆꯪꯕꯒꯤ ꯋꯥꯅꯤꯀꯣ꯫ ꯊꯕꯛꯀꯤ ꯖꯣꯕꯀꯤꯗ ꯀꯣꯇꯥ ꯂꯩꯇꯕꯗꯤ ꯀꯣꯇꯥ ꯑꯣꯏꯅ ꯀꯝꯄꯤꯠ ꯇꯧꯔꯦꯅ꯫ ꯐꯣꯔ ꯑꯦꯛꯖꯥꯝꯄꯜ, ꯑꯥꯔꯃꯤꯗ ꯀꯣꯇꯥ ꯂꯩꯇꯦꯗꯅ꯫ So you compete there. ꯁ꯭ꯄꯣꯔꯠꯁꯇ ꯀꯣꯇꯥ ꯂꯩꯇꯦ꯫ ꯂꯩꯇꯦꯗꯅ꯫ ꯁꯣ ꯌꯨ ꯑꯗꯨꯗꯩꯗ ꯑꯗꯨꯝ ꯀꯝꯄꯤꯠ ꯇꯧ ꯇꯥꯔꯦꯅ꯫ ꯑꯗꯨꯕꯨ ꯁꯤꯃꯁꯨ ꯂꯩꯀꯣ, ꯍꯧꯖꯤꯛ ꯂꯥꯛꯏꯕ BJP ꯒꯣꯔꯃꯦꯟꯅ ꯄ꯭ꯔꯥꯏꯚꯦꯠ ꯁꯦꯛꯇꯔꯗꯁꯨ ꯀꯣꯇꯥ ꯊꯝꯅꯤ ꯍꯥꯏꯕꯒꯤ ꯑꯃ ꯂꯩꯕꯅꯤꯀꯣ꯫ ꯑꯩ ꯇꯥꯔꯕ ꯇꯥꯗ꯭ꯔꯤꯕ ꯈꯪꯗꯦ, ꯑꯩꯈꯣꯏꯗꯤ ꯇꯥꯔꯦ꯫ ꯑꯗꯨꯕꯨ ꯇꯣꯛꯁꯤ, but I'm just saying, quota ꯂꯩꯕ ꯖꯒꯥꯗꯨ ꯂꯩꯔꯤꯗꯗꯤ ꯑꯗꯨꯒꯤ ꯑꯦꯁꯄꯦꯛꯇꯨꯅꯤ꯫ ꯏꯐ ꯏꯟꯗꯤꯌꯥꯗ ꯀꯣꯇꯥ ꯁꯤꯁꯇꯦꯝ ꯂꯩꯔꯝꯗ꯭ꯔꯒꯗꯤ, ꯑꯗꯨꯗꯤ ꯑꯩꯈꯣꯏ ꯀꯣꯇꯥ ꯇꯥꯟꯅꯕ ꯃꯊꯧ ꯇꯥꯗꯦ꯫ So where quota is applicable, quota ꯆꯪꯕꯩ ꯋꯥꯅꯤ꯫ ꯀꯣꯇꯥ ꯑꯦꯄ꯭ꯂꯤꯀꯦꯕꯜ ꯂꯩꯇꯕ ꯃꯐꯝꯗ ꯀꯝꯄꯤꯇꯤꯁꯟ ꯇꯧꯕ ꯇꯥꯕꯅꯤ꯫ ꯀꯩꯅꯣꯝꯁꯨ ꯊꯝꯅꯤꯡꯉꯦ ꯇꯥꯃꯣ, ꯍꯥꯏꯕꯤꯌꯨ꯫ ꯃꯇꯥꯡꯁꯤꯗ꯫ ꯑꯩꯈꯣꯏꯒꯤ ꯏꯟꯗꯤꯌꯥꯗ ꯂꯩꯔꯤꯁꯦ, ꯉꯁꯥꯏ ꯔꯥꯖꯅ ꯍꯪꯕꯤꯈꯤꯕꯗ ꯑꯩꯈꯣꯏꯒꯤ ꯁꯦꯗꯨꯜ ꯇ꯭ꯔꯥꯏꯕꯀꯤ ꯄꯥꯔꯁꯦꯟꯇꯦꯖ ꯈꯔꯁꯤꯅ ꯑꯩꯈꯣꯏ ꯀꯌꯥꯝ ꯉꯝꯗꯣꯔꯤꯅꯣ ꯍꯥꯏꯕꯅꯦꯕ꯫ ꯁꯦꯗꯨꯜ ꯇ꯭ꯔꯥꯏꯕꯀꯤꯁꯦ ꯑꯣꯜ ꯏꯟꯗꯤꯌꯥꯒꯤ ꯄꯣꯄꯨꯂꯦꯁꯟ 126 ꯍꯥꯏꯕꯅꯤ ꯀꯩꯅꯣꯗ, 2011ꯒꯤ ꯁꯦꯟꯁꯁꯇ꯫ ꯑꯗꯨꯕꯨ ꯍꯧꯖꯤꯛꯇꯤ ꯑꯗꯨ ꯍꯦꯜꯂꯝꯃꯅꯤꯀꯣ, ꯍꯥꯏꯗꯤ ꯅꯤꯌꯔꯂꯤ 130 ꯀ꯭ꯔꯣꯔ ꯁꯨꯃꯥꯏꯅ ꯂꯩꯔꯝꯃꯅꯤ꯫ ꯁꯤꯗꯩꯁꯤꯗ ꯑꯩꯈꯣꯏꯒꯤ ꯁꯦꯗꯨꯜ ꯇ꯭ꯔꯥꯏꯕꯀꯤ ꯑꯩꯈꯣꯏꯒꯤ ꯄꯣꯄꯨꯂꯦꯁꯟ ꯍꯥꯏꯇꯥꯔꯦ, ꯃꯁꯤꯁꯦ ꯑꯦꯔꯥꯎꯟ 10 ꯀ꯭ꯔꯣꯔꯒꯨꯝꯕꯅꯦꯕ꯫ ꯑꯗꯨꯒ ꯁꯦꯗꯨꯜ ꯀꯥꯁꯅ ꯈꯔ ꯍꯦꯜꯂꯦꯀꯣ, ꯑꯗꯒꯤ OBC ꯌꯥꯝ ꯌꯥꯝꯃꯦꯀꯣ꯫ ꯑꯗꯨꯅ ꯉꯁꯥꯏꯒꯤ ꯌꯥꯝꯃꯕ ꯃꯔꯛꯇꯨꯗ ꯀꯝꯄꯤꯠ ꯇꯧꯕꯒ, ꯑꯩꯈꯣꯏꯒꯤ 10 ꯀ꯭ꯔꯣꯔꯗꯨꯗ ꯀꯝꯄꯤꯠ ꯇꯧꯕꯒ, ꯑꯩꯈꯣꯏꯒꯤ ꯑꯣꯏꯊꯣꯛꯄ ꯌꯥꯕꯒꯤ ꯄꯣꯁꯤꯕꯤꯂꯤꯇꯤꯒꯤ ꯆꯥꯡꯁꯦ ꯑꯩꯈꯣꯏꯒꯤ ꯃꯦꯊꯃꯦꯇꯤꯀꯦꯜ ꯀꯥꯜꯀꯨꯂꯦꯁꯟꯗꯗꯤ 10 ꯀ꯭ꯔꯣꯔꯗ ꯑꯩꯈꯣꯏꯅ ꯀꯝꯄꯤꯠ ꯇꯧꯕꯗꯨꯅ ꯍꯦꯟꯒꯗꯕ꯫ ꯑꯗꯒꯤ ꯑꯃꯅ ꯍꯧꯖꯤꯛꯁꯦ ꯄ꯭ꯔꯥꯏꯚꯦꯇꯥꯏꯖꯦꯁꯟꯒꯤ ꯃꯇꯝꯅꯤ, ꯒ꯭ꯂꯣꯕꯦꯂꯥꯏꯖꯦꯁꯟꯒꯤ ꯃꯇꯝꯅꯤ, ꯀꯣꯔꯄꯣꯔꯦꯠ ꯁꯦꯛꯇꯔ ꯃꯌꯥꯝꯁꯤꯅ ꯑꯍꯩ ꯑꯍꯩꯕ, ꯑꯐ ꯑꯐꯕ, ꯃꯁꯤꯗ ꯏꯐꯤꯁꯤꯌꯦꯟ ꯑꯣꯏꯕꯁꯤꯗ ꯈꯟꯒꯅꯤ ꯍꯥꯏꯕꯅꯦ꯫ ꯐꯥꯎꯗ PP model, PPP model ꯂꯣꯏ ꯔꯟ ꯇꯧꯕ ꯍꯧꯔꯛꯑꯕꯅꯤ꯫ ꯍꯧꯔꯛꯑꯕꯅꯤ꯫ ꯑꯗꯣ ꯑꯩꯅ ꯍꯥꯏꯖꯅꯤꯡꯉꯤꯅ, ꯑꯩꯈꯣꯏꯅ 10 ꯀ꯭ꯔꯣꯔꯗ ꯀꯝꯄꯤꯠ ꯇꯧꯕ ꯍꯥꯏꯁꯦ, ꯑꯩꯈꯣꯏꯒꯤ ꯄꯣꯄꯨꯂꯦꯁꯟ ꯁꯥꯏꯖꯁꯦ ꯄꯤꯛꯄ ꯅꯠꯇꯦꯕ꯫ ꯏꯟꯗꯤꯌꯥꯁꯤꯅ second most populous country in the world ꯑꯣꯏꯕꯒꯤ ꯑꯩꯈꯣꯏ ꯁꯦꯗꯨꯜ ꯇ꯭ꯔꯥꯏꯕꯁꯤꯁꯨ ꯌꯥꯝꯃꯤꯕꯅꯦꯕ꯫ ꯑꯗꯣ ꯁꯦ ꯁꯣ ꯃꯦꯅꯤ ꯀꯟꯇ꯭ꯔꯤꯁ ꯂꯩꯔꯤ ꯍꯥꯏꯔꯤꯕ 10 ꯀ꯭ꯔꯣꯔꯒꯤ ꯃꯌꯥꯁꯤꯗ ꯂꯩꯕ ꯄꯣꯄꯨꯂꯦꯁꯟ ꯍꯥꯏꯇꯥꯔꯦ꯫ ꯑꯗꯨꯅ ꯑꯩꯅ ꯍꯥꯏꯖꯅꯤꯡꯉꯤꯗꯤ ꯃꯇꯥꯡꯁꯤꯗ 10 ꯀ꯭ꯔꯣꯔꯗ ꯀꯨꯝꯊꯔꯒ ꯑꯩꯈꯣꯏꯅ ꯁꯦꯗꯨꯜ ꯇ꯭ꯔꯥꯏꯕ ꯑꯣꯏꯔꯒ ꯀꯝꯄꯤꯠ ꯇꯧꯔꯒꯁꯨ, that is the very big competitionꯅꯦꯕ꯫ ꯑꯗꯨꯅꯦꯕ ꯑꯩꯅ ꯊꯝꯖꯅꯤꯡꯉꯤꯁꯦ꯫ ꯌꯥꯝ ꯂꯥꯏꯕ ꯅꯠꯇꯦꯕ꯫ ꯑꯔꯥꯏꯕ ꯀꯝꯄꯤꯇꯤꯁꯟ ꯅꯠꯇꯦ ꯁꯤꯅꯤꯗ꯫ ꯑꯩꯒꯤ ꯄꯣꯏꯟꯠꯁꯦ ꯊꯝꯖꯅꯤꯡꯉꯤꯁꯦ꯫ ꯑꯗꯨꯅ ꯑꯩꯈꯣꯏꯁꯦ ꯌꯥꯝꯅ ꯕꯦꯛ ꯆꯥꯔꯅꯤ ꯍꯥꯏꯕꯒꯤ ꯋꯥꯁꯦ ꯂꯩꯇꯦꯕ꯫ ꯑꯗꯨꯒ ꯑꯩꯈꯣꯏꯗꯤ ꯉꯁꯥꯏ ꯇꯥꯃꯣꯅ ꯊꯝꯈꯤꯕꯗ ꯖꯦꯅꯦꯇꯤꯀꯦꯂꯤ ꯌꯥꯝ ꯁ꯭ꯃꯥꯔꯠ ꯑꯣꯏ, ꯑꯩꯈꯣꯏꯁꯦ ꯍꯩ ꯁꯤꯡꯉꯤ ꯍꯥꯏꯕꯒꯤ ꯄꯣꯠ ꯑꯃ ꯂꯩ꯫ ꯃꯁꯤ ꯑꯩꯈꯣꯏ ꯂꯣꯏꯅꯃꯛ ꯌꯥꯕ ꯄꯣꯠꯅꯤ꯫ ꯅꯣꯔꯠ ꯏꯁꯇ ꯂꯩꯔꯤꯕ ꯃꯌꯥꯝꯁꯤꯗꯒꯤ ꯑꯩꯈꯣꯏꯅ ꯂꯝ ꯈꯔꯗ ꯃꯥꯡꯖꯤꯟ ꯊꯥꯏ ꯍꯥꯏꯕꯁꯤ ꯌꯥꯕ ꯄꯣꯠꯅꯤ꯫ ꯑꯗꯨꯅ ꯑꯩꯈꯣꯏꯅ ꯑꯩꯈꯣꯏꯒꯤ ꯔꯤꯖꯔꯚꯦꯁꯟꯒꯤꯗꯃꯛꯇ ꯑꯣꯏꯇꯥꯔꯒꯗꯤ ꯑꯩꯈꯣꯏꯅ ꯀꯩꯅꯣ ꯇꯥꯟꯕꯒꯤ ꯃꯍꯨꯠꯇ, ꯁꯦꯗꯨꯜ ꯇ꯭ꯔꯥꯏꯕ ꯇꯥꯟꯕꯒꯤ ꯃꯍꯨꯠꯇ ꯑꯩꯈꯣꯏꯒꯤ ꯃꯤꯇꯩ ꯍꯥꯏꯕ ꯐꯨꯔꯨꯞꯁꯤ economically, in terms of development ꯅꯠꯇ꯭ꯔꯒ ꯏꯀꯣꯅꯣꯃꯤꯀꯦꯜꯂꯤ ꯌꯥꯝꯅ ꯕꯦꯛꯋꯥꯔꯗ ꯑꯣꯏꯍꯧꯔꯦ꯫ ꯃꯔꯝ ꯑꯗꯨꯅ ꯃꯩꯇꯩ ꯍꯥꯏꯔꯤꯕ ꯐꯨꯔꯨꯞꯁꯤꯁꯨ ꯑꯩꯈꯣꯏꯒꯤ ꯔꯤꯖꯔꯚꯦꯁꯟ ꯀꯣꯇꯥ ꯑꯦꯛꯁꯇ꯭ꯔꯥ ꯄꯤꯕꯤꯌꯨ ꯍꯥꯏꯅ ꯇꯣꯉꯥꯟꯅ ꯗꯤꯃꯥꯟ ꯇꯧꯕꯅ ꯐꯠꯇꯕ꯭ꯔꯥ ꯁꯤꯅꯤ? ꯑꯗꯨꯗ ꯀꯣꯇꯥꯗꯨꯗꯤ only one aspect of the whole National Tribal Policyꯒꯤ ꯑꯦꯁꯄꯦꯛꯇꯨꯒꯤ ꯃꯄꯨꯡꯗꯨꯒꯤꯅꯦꯕ꯫ ꯉꯁꯥꯏ ꯄꯣꯏꯟ ꯑꯍꯨꯝ ꯍꯥꯏꯖꯈꯤꯕꯗꯣ, ꯑꯗꯨꯗ ꯀꯝꯄ꯭ꯂꯤꯠ ꯄꯦꯀꯦꯖꯗꯣ, ꯀꯝꯄ꯭ꯂꯤꯠ ꯄꯦꯀꯦꯖꯗꯨꯒꯤ ꯀꯣꯇꯥꯗꯤ ꯑꯣꯟꯂꯤ ꯖꯁ ꯋꯥꯟ ꯄꯥꯔꯠꯅꯦꯕ꯫ ꯑꯗꯨꯒꯤ ꯄꯦꯀꯦꯖꯗꯨꯒꯤ ꯃꯈꯥꯗ ꯉꯁꯥꯏ ꯑꯃ ꯄꯣꯏꯟ ꯅꯝꯕꯔ 1 ꯑꯃ ꯂꯥꯛꯈ꯭ꯔꯦ, ꯀꯟꯁꯇꯤꯇ꯭ꯌꯨꯁꯟ ꯄ꯭ꯔꯣꯚꯤꯖꯟ ꯃꯌꯥꯝ ꯑꯃ ꯂꯩꯈ꯭ꯔꯦ꯫ ꯃꯣꯏꯗꯤ ꯅꯝꯕꯔ 1ꯗ National Commission for Scheduled Tribeꯅ ꯇꯣꯉꯥꯟꯅ ꯑꯃ ꯂꯤꯡꯒꯗꯧꯕꯅꯤ꯫ ꯃꯈꯣꯏꯒꯤ ꯑꯦꯅꯤ ꯄ꯭ꯔꯣꯕ꯭ꯂꯦꯝ, ꯑꯦꯅꯤ ꯀꯝꯄ꯭ꯂꯦꯟ ꯂꯥꯛꯄꯗ ꯃꯣꯏ ꯌꯦꯡꯒꯗꯧꯅꯤ ꯍꯥꯏꯕꯒꯤ, in addition to tribal ministryꯒꯤ ꯂꯩꯅ ꯂꯩꯅ ꯑꯇꯣꯞꯄ ꯀꯃꯤꯁꯟ ꯂꯩꯗꯧꯅꯤ ꯍꯥꯏꯁꯦ ꯀꯟꯁꯇꯤꯇ꯭ꯌꯨꯁꯟ ꯄ꯭ꯔꯣꯚꯤꯖꯟ ꯂꯩꯕꯅ ꯃꯣꯏ ꯑꯃ ꯂꯤꯡꯉ ꯂꯩꯌꯦꯕ꯫ ꯗꯦꯔꯐꯣꯔ ꯃꯣꯏꯒꯤ ꯑꯦꯅꯤ ꯄ꯭ꯔꯣꯕ꯭ꯂꯦꯝ ꯂꯥꯛꯇ ꯑꯃꯨꯛ ꯌꯦꯡꯁꯤꯟꯒꯗꯧꯁꯦ ꯃꯣꯏ ꯂꯩꯔꯤꯑꯕ꯫ ꯃꯈꯣꯏꯒꯤꯗꯤ ꯑꯦꯅꯤ ꯀꯝꯄ꯭ꯂꯦꯟ ꯂꯥꯛꯄ ꯌꯦꯡꯗꯧꯅꯤ ꯍꯥꯏꯕꯒꯤ ꯇꯣꯉꯥꯟꯕ ꯁꯤꯁꯇꯦꯝ ꯂꯩꯔꯤꯕꯀꯣ꯫ ꯑꯗꯨ ꯂꯣꯏꯅ ꯂꯣꯏꯅ ꯀꯟꯁꯇꯤꯇ꯭ꯌꯨꯁꯟꯒꯤ ꯄ꯭ꯔꯣꯚꯤꯖꯟ ꯃꯌꯥꯝ ꯑꯃ ꯃꯣꯏ ꯌꯦꯡꯗꯧꯅꯤ ꯍꯥꯏꯕ ꯂꯩꯔꯤꯑꯕ꯫ ꯑꯗꯨ ꯑꯩꯅ ꯑꯗꯨꯒꯤ ꯁꯦꯝꯄꯜ ꯑꯣꯏꯅ ꯍꯥꯏꯔꯕꯗ, ꯑꯦꯖꯨꯀꯦꯁꯅꯦꯜ ꯀꯜꯆꯔꯦꯜ ꯁꯦꯐꯒꯥꯔꯗꯁ, ꯑꯗ ꯑꯥꯔꯇꯤꯀꯜ 15, ꯑꯥꯔꯇꯤꯀꯜ 19, 46, 350, 350, ꯑꯗꯒꯤ social safeguard Article 23, 24, economic safeguard Article 244, Article 275, 275ꯁꯦ ꯑꯩ ꯑꯃꯨꯛꯇ ꯍꯜꯂꯛꯈꯤꯒꯦꯀꯣ꯫ ꯑꯗꯩ political safeguard 164, 330, 337, 334, 243, 371꯫ Service ꯁꯦꯐꯒꯥꯔꯗ ꯇꯣꯉꯥꯟꯅ ꯑꯃ ꯂꯩꯈ꯭ꯔꯦ꯫ ꯁꯤꯗꯩꯁꯤꯗ ꯑꯩꯅ ꯄꯥꯔꯇꯤꯀꯨꯂꯔ ꯑꯩꯅ ꯄꯤꯛ ꯑꯞ ꯇꯧꯅꯤꯡꯉꯤꯁꯤ ꯏꯀꯣꯅꯣꯃꯤꯛ ꯁꯦꯐꯒꯥꯔꯗ ꯑꯃ ꯌꯥꯎꯔꯤꯕ꯫ ꯑꯗꯣ ꯑꯥꯔꯇꯤꯀꯜ 275ꯇ ꯀꯔꯤ ꯍꯥꯏꯔꯤ? ꯒ꯭ꯔꯥꯟꯠ ꯏꯟ ꯑꯦꯗ ꯄꯤꯒꯗꯕꯅꯤ ꯀꯝꯃ꯭ꯌꯨꯅꯤꯇꯤꯗꯨꯒꯤ ꯍꯥꯏꯔꯤꯕ꯫ ꯏꯟꯗꯤꯌꯥꯒꯤ ꯑꯣꯚꯔꯑꯣꯜ ꯃꯥꯒꯤ ꯀꯂꯦꯛꯇꯤꯚ, ꯃꯥꯒꯤ ꯀꯤꯇꯤꯗꯣ, ꯐꯟ, ꯐꯥꯏꯅꯥꯟꯁꯤꯌꯦꯜ ꯀꯤꯇꯤ, ꯃꯥꯒꯤ ꯁꯦꯡꯒꯧꯗꯣ, ꯑꯗꯨꯒꯤ ꯃꯈꯣꯏꯒꯤ ꯑꯣꯏꯕ ꯇꯣꯉꯥꯟꯅ ꯄꯤꯒꯗꯕꯅꯤ ꯍꯥꯏꯕ ꯑꯃ ꯂꯩꯔꯤꯕ, ꯒ꯭ꯔꯥꯟꯠ ꯏꯟ ꯑꯦꯗ ꯍꯥꯏꯅ ꯀꯝꯃ꯭ꯌꯨꯅꯤꯇꯤꯒꯤ꯫ ꯑꯗꯨꯒꯤ ꯄꯩꯁꯥꯁꯤ ꯃꯣꯏꯗ ꯄꯤꯅꯕꯒꯤꯁꯤ ꯆꯍꯤ ꯈꯨꯗꯤꯡꯒꯤ, ꯃꯇꯝ ꯈꯨꯗꯤꯡ ꯑꯗꯨꯝ ꯀꯥꯏꯔ ꯀꯥꯏꯔ ꯂꯥꯛꯄꯅꯦꯕ꯫ That means a special fund is being provided for a community, not for one person. ꯅꯠꯇ꯭ꯔꯥ? ꯑꯗꯨꯒꯤꯗꯃꯛꯇ ꯇꯣꯉꯥꯟꯅ ꯒꯚꯔꯟꯃꯦꯟꯠ ꯏꯟꯗꯤꯌꯥ ꯂꯥꯛꯄꯁꯤ ꯁꯤ ꯀꯣꯇꯥ ꯅꯠꯇꯦꯕ꯫ This is one part of another package ꯍꯥꯏꯕ ꯌꯥꯏꯕꯀꯣ꯫ ꯑꯗꯩ ꯉꯁꯥꯏꯒꯤ ꯂꯦꯟ ꯄ꯭ꯔꯣꯇꯦꯛꯁꯟꯗꯨꯃꯁꯨ ꯑꯅꯗꯔ ꯄꯦꯀꯦꯖ ꯑꯣꯏꯈ꯭ꯔꯦꯕꯀꯣ꯫ ꯑꯗꯨꯒꯤ ꯋꯥꯡꯃꯗ ꯑꯩꯈꯣꯏ ꯌꯦꯡꯁꯦ ꯍꯥꯏꯔꯒꯁꯨ ꯁ꯭ꯀꯤꯝ ꯁꯣꯔꯠꯇ ꯌꯦꯡꯁꯦꯕ, ꯒ꯭ꯔꯥꯟꯠ ꯑꯦꯗ ꯂꯩꯈ꯭ꯔꯦ꯫ ꯑꯗꯒꯤ ꯁ꯭ꯃꯣꯜ ꯂꯤꯇꯜ ꯊꯤꯡꯁ ꯑꯣꯜꯁꯣ ꯑꯩꯈꯣꯏ ꯃꯅꯤꯄꯨꯔꯒꯤ ꯑꯋꯥꯠ ꯑꯄꯥꯅ ꯊꯜꯂꯕ ꯈꯨꯡꯒꯪꯒꯤ ꯑꯃꯁꯨꯡ ꯃꯌꯥꯝ ꯂꯩꯔꯤꯕ ꯏꯃꯨꯡꯁꯤꯗ ꯌꯥꯝ ꯃꯔꯨ ꯑꯣꯏꯕ ꯀꯣꯇꯥ ꯀꯣꯇꯥ ꯈꯛꯀꯤ ꯅꯠꯇꯕꯗ ꯃꯄꯥꯟꯗ ꯂꯥꯏꯔꯤꯛ ꯇꯝꯕꯗ ꯒꯔꯜꯁ ꯑꯦꯟ ꯕꯣꯏꯁ ꯍꯣꯁꯇꯦꯜ ꯍꯥꯏꯅ ꯇꯣꯉꯥꯟꯅ ꯑꯃ ꯂꯩꯈ꯭ꯔꯦ, ꯐ꯭ꯔꯤ ꯑꯣꯐ ꯀꯣꯁ ꯂꯩꯀꯣ꯫ ꯁꯤꯖꯤꯟꯅꯕꯗꯤ ꯇꯣꯉꯥꯜꯂꯦ꯫ ꯑꯗꯨꯒꯤ ꯃꯊꯪꯗ ꯀꯔꯤ ꯍꯥꯏ? Vocational training centre in tribal area free of cost꯫ ꯁꯤꯁꯨ ꯂꯩꯀꯣ, ꯏꯝꯄ꯭ꯂꯤꯃꯦꯟ ꯇꯧ ꯇꯧꯗꯕ ꯇꯣꯉꯥꯟꯕꯅꯤ꯫ ꯁ꯭ꯇ꯭ꯔꯦꯡꯊꯦꯅꯤꯡ ꯑꯦꯖꯨꯀꯦꯁꯟꯒꯤ ꯄ꯭ꯔꯣꯖꯦꯛ ꯃꯈꯥꯗ ꯇꯣꯉꯥꯟꯕ ꯃꯈꯣꯏꯒꯤ ꯁ꯭ꯀꯤꯝ ꯑꯃ NGOsꯀꯤ ꯊ꯭ꯔꯨꯗ ꯄꯤꯕ ꯃꯌꯥꯝ ꯂꯩꯔꯦꯀꯣ꯫ NGOꯅ ꯄꯩꯁꯥ ꯂꯧꯔꯒ ꯐꯨꯔꯈꯥꯎ ꯍꯥꯞꯈ꯭ꯔꯒ ꯃꯣꯏ ꯄꯤ ꯇꯧꯔꯝꯗꯕꯗꯤ ꯈꯪꯗꯦ꯫ ꯑꯗꯨꯒꯤ ꯄ꯭ꯔꯣꯕꯤꯖꯟꯗꯤ ꯂꯩ, ꯑꯩꯈꯣꯏ NGO ꯃꯌꯥꯝ ꯑꯃ ꯇꯧꯔꯤ ꯍꯥꯏꯗꯤ ꯑꯣꯟ ꯄꯦꯄꯔꯗ ꯂꯩ꯫ ꯂꯩꯀꯣ꯫ ꯑꯗꯒꯤ ꯑꯗꯨ ꯅꯠꯇꯅ ꯀꯣꯑꯣꯄꯔꯦꯇꯤꯚ ꯃꯥꯔꯀꯦꯇꯤꯡ ꯗꯦꯕꯂꯞꯃꯦꯟ ꯐꯦꯗꯔꯦꯁꯟ ꯃꯣꯏꯒꯤ ꯇꯣꯉꯥꯟꯕ ꯑꯃꯁꯨ ꯏꯟꯗꯤꯌꯥ ꯒꯚꯔꯟꯃꯦꯟꯠꯇꯒꯤ ꯂꯩꯔꯤ꯫ ꯃꯣꯏꯒꯤ ꯃꯥꯔꯀꯦꯇꯤꯡ, ꯃꯣꯏꯒꯤ ꯄꯣꯠꯊꯣꯛ ꯃꯌꯥꯝꯁꯦ ꯍꯦꯟꯒꯠꯅꯕꯒꯤ, in addition to what is being done by ꯑꯇꯩ ꯃꯌꯥꯝ ꯇꯧꯔꯤꯁꯤ ꯋꯥꯡꯃꯗ꯫ ꯑꯗꯒꯤ coaching for Scheduled Tribe, Ministry of Tribal Affairsꯅ ꯃꯣꯏ ꯍꯥꯏꯁꯤ ꯐꯣꯔ ꯑꯦꯅꯤ ꯀꯝꯄꯤꯇꯤꯇꯤꯚ ꯑꯦꯛꯖꯥꯝ ꯑꯃꯒꯤ ꯀꯣꯆꯤꯡ ꯌꯥꯎꯒꯦ ꯍꯥꯏꯔꯗꯤ ꯀꯔꯤ ꯄꯤꯔꯦ? Free coaching for Scheduled Tribe꯫ ꯀꯩꯗꯧꯕꯒꯤ? ꯁꯤꯚꯤꯜ ꯁꯥꯔꯚꯤꯁꯀꯤ, ꯁ꯭ꯇꯦꯠ ꯁꯤꯚꯤꯜ ꯁꯥꯔꯚꯤꯁꯀꯤ, other exams conducted by UPSC like NDA, CDS, professional course like medical, engineering, business administration, banking, staff selection, railway recruitment ꯐꯥꯎ ꯌꯥꯎꯔꯤ꯫ ꯁꯤꯗ ꯃꯣꯏ ꯍꯥꯏꯔꯤꯁꯤ ꯀꯚꯔ ꯀꯣꯆꯤꯡ ꯐꯤꯁ, ꯑꯗꯒꯤ ꯃꯟꯊꯂꯤ ꯁ꯭ꯇꯥꯏꯄꯦꯟꯁꯨ ꯐꯪꯅꯤ, ꯕꯣꯔꯗꯤꯡ ꯂꯣꯗꯖꯤꯡꯁꯨ ꯄꯤꯒꯅꯤ꯫ ꯁꯤ ꯑꯩꯈꯣꯏꯒꯤ ꯈꯨꯡꯒꯪꯗ ꯂꯩꯔꯤꯕ, ꯃꯄꯥꯟꯗꯗꯤ ꯇꯝꯅꯤꯡꯕ, ꯉꯝꯗꯤ ꯉꯝꯖꯗ, ꯑꯗꯨꯒꯤ ꯌꯥꯝ ꯑꯣꯏꯕ ꯃꯇꯦꯡꯅꯤꯀꯣ꯫ ꯁꯤ ꯑꯩꯈꯣꯏꯅꯗꯤ ꯑꯩꯈꯣꯏ ꯌꯥꯝ ꯋꯥꯡꯉꯦ ꯍꯥꯏꯔꯁꯨ, ꯔꯦꯁꯟ ꯀꯥꯔꯗ, ꯐꯨꯗ ꯁꯦꯀ꯭ꯌꯨꯔꯤꯇꯤ, ꯆꯦꯡ ꯀꯤꯂꯣ ꯈꯔꯒꯤ ꯐꯨꯅꯕ ꯊꯣꯛꯈꯤꯕꯅꯤ꯫ ꯑꯗꯨꯅ ꯁꯦꯝꯄꯜ ꯑꯃ ꯑꯣꯏꯔꯒꯗꯤ ꯑꯩꯈꯣꯏ ꯑꯋꯥꯠ ꯑꯄꯥꯅ ꯊꯜꯂꯕ ꯀꯥꯡꯕꯨ ꯑꯃ ꯂꯩꯔꯤ, ꯑꯁꯤꯗ ꯑꯩꯈꯣꯏ ꯀꯥꯎꯕ ꯌꯥꯗꯦꯀꯣ꯫ ꯃꯈꯣꯏꯒꯤ ꯑꯣꯏꯕ ꯃꯇꯦꯡ ꯑꯃ ꯁꯤ ꯂꯩꯔꯦ, ꯒ꯭ꯔꯥꯟꯠ ꯏꯟ ꯑꯦꯗ ꯚꯣꯂꯨꯟꯇꯔꯤꯗ ꯍꯧꯖꯤꯛ ꯄꯟꯈ꯭ꯔꯦꯀꯣ꯫ ꯑꯗꯨꯒꯤ ꯂꯥꯛꯄꯗ ꯄꯣꯁ ꯃꯦꯇ꯭ꯔꯤꯛ ꯁ꯭ꯀꯣꯂꯔꯁꯤꯞꯀꯤ ꯍꯥꯏꯕ ꯃꯌꯥꯝ ꯑꯃ ꯂꯩꯈ꯭ꯔꯦꯕ꯫ ꯑꯣꯀꯦ, ꯄꯤꯔꯤꯕ ꯕꯦꯅꯤꯐꯤꯠ ꯃꯌꯥꯝꯁꯦ꯫ ꯑꯀꯣ, ꯑꯗꯨꯗ ꯑꯩꯅ ꯑꯃꯒ ꯂꯥꯛꯅꯤꯡꯕ ꯑꯃ ꯌꯥꯎꯋꯦ, ꯃꯁꯤ ꯃꯌꯥꯝꯅ ꯈꯪꯗꯕ ꯑꯃ ꯂꯩꯔꯤꯕ꯫ ꯁꯤꯗ ꯑꯩꯅ ꯌꯥꯝ ꯀꯟꯅ ꯔꯥꯖꯤꯕ ꯒꯥꯟꯙꯤ ꯅꯦꯁꯅꯦꯜ ꯐꯦꯂꯣꯁꯤꯞ ꯁ꯭ꯀꯤꯝ ꯑꯃ ꯂꯩꯌꯦꯕꯀꯣ꯫ ꯁꯤꯗꯩꯁꯤꯗ Scheme of Top Class Education for Scheduled Tribe Students ꯍꯥꯏꯕ꯫ ꯀꯗꯥꯏꯗ ꯗꯤꯒ꯭ꯔꯤ ꯑꯃꯁꯨꯡ post degree, that is graduate, post graduate and undergraduateꯀꯤꯅꯦꯕꯀꯣ꯫ ꯁꯤꯗꯩꯁꯤꯗ ꯃꯣꯏꯅ ꯍꯥꯏꯔꯤꯁꯤ ꯒꯚꯔꯟꯃꯦꯟ ꯀꯣꯂꯦꯖꯗ ꯇꯝꯕꯗ ꯃꯣꯏ ꯐ꯭ꯔꯤ ꯑꯣꯏꯍꯟꯒꯅꯦꯕ of all tuition fee. Private institution ꯇꯝꯃꯒꯗꯤ, private institution ꯇꯝꯕ ꯑꯣꯏꯔꯒꯗꯤ ꯄ꯭ꯔꯥꯏꯚꯦꯠ ꯏꯟꯁꯇꯤꯇ꯭ꯌꯨꯁꯟ ꯐꯤ ꯂꯧꯈꯤꯗꯅ, ꯒꯚꯔꯟꯃꯦꯟꯠꯀꯤ ꯅꯠꯇꯕꯗꯣ, ꯑꯗꯨꯗꯤ 2 lakhs per annum studentꯀꯤ ꯑꯣꯏꯅ ꯄꯤꯒꯅꯦꯕ꯫ ꯑꯗꯒꯤ ꯁ꯭ꯀꯣꯂꯔꯁꯤꯞ ꯑꯣꯏꯅ꯫ ꯑꯗꯨꯒꯤ ꯃꯣꯏꯒꯤ ꯀꯩꯅꯣꯗ ꯐꯤ ꯑꯣꯏꯅ, ꯃꯥꯒꯤ ꯏꯟꯁꯇꯤꯇ꯭ꯌꯨꯁꯟ ꯀꯣꯁꯇꯣ, ꯑꯗꯨ ꯇ꯭ꯌꯨꯁꯟ ꯒꯚꯔꯟꯃꯦꯟꯠꯅ ꯕꯤꯌꯔ ꯇꯧꯅꯦꯕ꯫ ꯒꯚꯔꯟꯃꯦꯟꯠꯅ ꯕꯤꯌꯔ ꯇꯧꯅꯦꯕ, 2 lakhs per annum per student in a private sector institutionꯗ ꯂꯩꯀꯣ꯫ ꯑꯗꯒꯤ ꯑꯃꯅ ꯀꯅꯥꯒꯨꯝꯕ ꯁꯦꯗꯨꯜ ꯇ꯭ꯔꯥꯏꯕ ꯑꯃꯅ ꯄ꯭ꯔꯥꯏꯚꯦꯠ ꯁꯦꯛꯇꯔ ꯐ꯭ꯂꯥꯏꯡ ꯀ꯭ꯂꯕꯇ ꯀꯃꯔꯁꯤꯌꯦꯜ ꯄꯥꯏꯂꯠꯀꯤ ꯇ꯭ꯔꯦꯅꯤꯡ ꯌꯥꯎꯒꯦ ꯍꯥꯏꯔꯒꯗꯤ 3.72 lakhs per annum ꯃꯉꯣꯟꯗ ꯄꯤꯒꯅꯦꯕ, in addition of boarding lodging charges. ꯁꯤ ꯑꯄꯤꯛꯄ ꯀꯩꯅꯣ ꯅꯠꯇꯦ, ꯁꯤꯁꯨ ꯀꯣꯇꯥ ꯅꯠꯇꯦꯀꯣ꯫ ꯁꯤꯁꯨ ꯐ꯭ꯔꯤꯕꯤꯁ ꯉꯁꯥꯏ ꯍꯥꯏꯈꯤꯕꯗꯣ, ꯐ꯭ꯔꯤꯕꯤꯁ ꯍꯥꯏꯁꯤ ꯌꯥꯝꯅ ꯀꯩꯅꯣ ꯑꯣꯏꯕ ꯅꯠꯇꯦ, ꯐ꯭ꯔꯤ ꯌꯥꯝ ꯆꯥꯎꯔꯕ ꯐ꯭ꯔꯤꯕꯤꯅꯦ ꯁꯤꯒꯤꯁꯦ꯫ 3.72 lakhs per annum ꯄꯨꯊꯣꯛꯑꯒ ꯑꯩꯈꯣꯏꯒꯤ ꯈꯨꯡꯒꯪꯗꯒꯤ ꯃꯤ ꯑꯃꯅ ꯑꯣꯔ ꯃꯆꯤꯟ ꯇꯣꯡꯉꯦ ꯍꯥꯏꯕ ꯃꯩꯇꯩꯅ ꯑꯥꯗ ꯄꯥꯏꯂꯠ ꯇ꯭ꯔꯦꯅꯤꯡ ꯇꯧꯔꯨꯕ ꯍꯥꯏꯁꯦ ꯈꯔ ꯋꯥꯅ ꯊꯣꯛꯄ ꯋꯥꯅꯤ꯫ ꯁꯤ ꯄꯤꯔꯤ꯫ ꯑꯗꯨ ꯅꯠꯇꯦ, ꯐꯣꯔꯦꯟꯗ ꯂꯥꯏꯔꯤꯛ ꯇꯝꯒꯦ ꯍꯥꯏꯔꯒꯗꯤ National Overseas Scholarship Scheme for Scheduled Tribe, ꯐꯣꯔꯦꯟꯗ ꯇꯝꯒꯦ ꯍꯥꯏꯔꯕꯗꯤ, ꯑꯦꯅꯤ ꯌꯨꯅꯤꯚꯔꯁꯤꯇꯤ ꯇꯝꯒꯦ ꯍꯥꯏꯔꯕꯗꯤ, graduate and post graduate, no, this is for post graduate and post doctoral degreesꯒ ꯍꯥꯏꯔꯦꯀꯣ꯫ ꯑꯗꯨꯗꯤ ꯏꯟꯁꯇꯤꯇ꯭ꯌꯨꯁꯟꯒꯤ ꯀꯣꯁꯇꯨꯃꯁꯨ ꯄꯨꯔꯥ ꯐ꯭ꯔꯤ ꯄꯤꯔꯅꯤ꯫ ꯃꯥꯒꯤ ꯏꯟꯗꯤꯌꯥꯗꯒꯤ ꯆꯠꯄꯒꯤ ꯑꯞ ꯑꯦꯟ ꯗꯥꯎꯟ ꯑꯦꯛꯁꯄꯦꯟꯗꯤꯆꯔꯁꯨ ꯕꯤꯌꯔ ꯇꯧꯔꯅꯤ, ꯑꯥꯗ ꯂꯩꯕꯒꯤ ꯃꯦꯟꯇꯦꯅꯦꯟꯁ ꯑꯦꯂꯥꯎꯟꯁꯁꯨ ꯐ꯭ꯔꯤ ꯄꯤꯔꯅꯤ ꯍꯥꯏꯕ꯫ ꯁꯤ ꯐ꯭ꯔꯤꯕꯤꯁꯗꯤ ꯍꯥꯏꯔꯒꯁꯨ, this are very very major freebies. ꯑꯗꯨꯕꯨ ꯁꯤ ꯌꯥꯝ ꯆꯥꯎꯕ ꯀꯣꯏꯁꯟꯅꯤ꯫ ꯁꯨꯃꯥꯏꯅ ꯂꯣꯏꯅ ꯑꯩꯈꯣꯏꯒꯤ ꯔꯦꯀꯣꯔꯗꯇ ꯂꯩꯕ ꯇꯥꯔꯒꯁꯨ, ꯍꯥꯏꯔꯤꯕ ꯕꯦꯅꯤꯐꯤꯠ ꯃꯌꯥꯝꯁꯦ ꯑꯩꯈꯣꯏ ꯃꯅꯤꯄꯨꯔꯒꯤ ꯍꯧꯖꯤꯛ ꯑꯦꯛꯖꯤꯁꯇꯤꯡ ꯇ꯭ꯔꯥꯏꯕ ꯃꯌꯥꯝꯁꯤꯅ ꯀꯌꯥꯝ ꯌꯥꯝꯅ ꯃꯁꯤ ꯑꯦꯀ꯭ꯋꯥꯌꯔ ꯇꯧꯔꯕꯒꯦ, ꯁꯤꯖꯤꯟꯅꯔꯕꯒꯦ, ꯌꯨꯇꯤꯂꯥꯏꯁ ꯇꯧꯔꯕꯒꯦ, ꯕꯦꯅꯤꯐꯤꯠ ꯐꯪꯉꯦ ꯍꯥꯏꯕꯁꯨ ꯌꯥꯝ ꯆꯥꯎꯕ ꯀꯣꯏꯁꯟ ꯑꯃꯅꯤ꯫ ꯑꯗꯨ ꯃꯊꯪꯒꯤ ꯄꯥꯔꯠꯇ ꯑꯣꯖꯥꯅ ꯉꯁꯥꯏ ꯇꯥꯛꯄꯤꯈꯤꯕꯗ ꯑꯩꯈꯣꯏꯒꯤ ꯀꯣꯟꯁꯇꯤꯇ꯭ꯌꯨꯁꯟ ꯗꯤꯕꯤꯖꯟ ꯑꯃ ꯂꯩꯔꯝꯃꯦ ꯍꯥꯏꯕ, ꯃꯤꯇꯩ ꯑꯃꯗꯤ ꯍꯤꯜꯁ ꯑꯃꯗꯤ ꯚꯦꯂꯤꯒꯤ ꯃꯔꯛꯇ ꯂꯩꯔꯝꯕ ꯗꯤꯕꯤꯖꯟꯁꯤ, ꯃꯁꯤ ꯑꯩꯈꯣꯏꯅ ꯁꯦꯗꯨꯜ ꯇ꯭ꯔꯥꯏꯕꯇ ꯆꯪꯈꯤꯕ ꯇꯥꯔꯒꯗꯤ ꯃꯤꯇꯩꯁꯤꯡꯁꯤꯅ ꯑꯃꯠꯇ ꯑꯣꯏꯔꯛꯀꯅꯤ ꯍꯥꯏꯕꯒꯤ ꯋꯥꯐꯝ ꯐꯣꯡꯗꯣꯛꯈ꯭ꯔꯦ꯫ ꯑꯗꯨ ꯃꯇꯥꯡ ꯁ꯭ꯋꯥꯏꯁꯤꯗ ꯀꯔꯝꯅ ꯑꯣꯏꯒꯗꯧꯔꯤꯕꯅꯣ? ꯍꯧꯖꯤꯛ ꯇ꯭ꯔꯥꯏꯕꯦꯜꯁꯤꯡꯒꯤ ꯃꯔꯛꯇꯁꯨ ꯑꯃꯒ ꯑꯃꯒ ꯌꯥꯅꯗꯅ ꯂꯩꯔꯤ, ꯗꯤꯁꯇ꯭ꯔꯤꯛꯀꯤ ꯑꯣꯏꯕ ꯑꯩꯈꯣꯏꯒꯤ ꯗꯤꯃꯥꯔꯀꯦꯁꯟ ꯀ꯭ꯂꯤꯌꯔ ꯑꯣꯏꯅ ꯂꯩꯇ꯭ꯔꯤ꯫ ꯃꯁꯤꯗ ꯑꯆꯧꯕ ꯋꯥꯊꯣꯛ ꯑꯃꯁꯨ ꯑꯣꯏꯔꯤꯕꯅꯤ꯫ ꯃꯗꯨꯗ ꯑꯃꯨꯛ ꯃꯩꯇꯩꯅ ꯇ꯭ꯔꯥꯏꯕ ꯑꯣꯏꯔꯒ ꯀꯔꯝꯅ ꯑꯗꯨꯗ ꯑꯣꯏꯒꯗꯧꯔꯤꯕꯅꯣ? ꯑꯗꯨꯒ ꯃꯩꯇꯩꯒꯤ ꯇ꯭ꯔꯥꯏꯕ ꯑꯣꯏꯒꯗꯧꯔꯤꯕꯁꯤꯗ ꯀꯅꯥ ꯀꯅꯥꯅꯣ ꯌꯥꯎꯗꯣꯏꯁꯦ? ꯃꯩꯇꯩ ꯄꯥꯉꯜ ꯌꯥꯎꯔꯣꯏꯗꯕ꯭ꯔꯥ? ꯃꯩꯇꯩ ꯕꯥꯃꯣꯟ ꯌꯥꯎꯔꯣꯏꯗꯕ꯭ꯔꯥ? ꯃꯩꯇꯩ ꯂꯣꯏꯁꯤꯡ ꯌꯥꯎꯔꯣꯏꯗꯕ꯭ꯔꯥ? ꯑꯣꯖꯥꯗ ꯍꯪꯖꯩ꯫ ꯃꯁꯤ ꯀꯩꯅꯣꯅꯦ, ꯍꯧꯖꯤꯛꯀꯤ ꯔꯥꯖꯅ ꯍꯪꯕꯤꯕꯗ ꯑꯩꯈꯣꯏꯒꯤ ꯀꯟꯁꯇꯤꯇ꯭ꯌꯨꯁꯅꯦꯜ ꯗꯤꯕꯤꯖꯟꯁꯤ ꯃꯩꯇꯩꯅ ꯁꯦꯗꯨꯜ ꯇ꯭ꯔꯥꯏꯕ ꯑꯣꯏꯔꯒ ꯑꯩꯈꯣꯏꯒꯤ ꯍꯟꯊꯔꯛꯑꯅꯤ ꯍꯥꯏꯕꯁꯦ ꯁꯦꯗꯨꯜ ꯇ꯭ꯔꯥꯏꯕ ꯗꯤꯃꯥꯟꯒꯤ ꯀꯥꯡꯕꯨꯅ ꯍꯥꯏꯕ ꯋꯥꯐꯝ ꯑꯃꯅꯦꯕ꯫ ꯑꯗꯣ ꯈꯨꯗꯛꯇ ꯍꯟꯊꯔꯛꯀꯗꯕ ꯅꯠꯇꯦꯕ꯫ ꯑꯩꯈꯣꯏꯒꯤ ꯁꯥꯏꯀꯤꯁꯤꯗ ꯑꯃ ꯂꯩꯈ꯭ꯔꯦꯕ ꯀꯨꯏꯅ, ꯆꯤꯡꯒꯤ ꯇꯝꯒꯤ, ꯑꯗꯒꯤ ꯑꯩꯈꯣꯏꯒꯤ ꯂꯥꯏꯅꯤꯡꯒꯤ ꯃꯥꯟꯅꯗꯕꯒꯤ, ꯑꯗꯒꯤ ꯑꯩꯈꯣꯏ ꯄꯣꯂꯤꯇꯤꯀꯦꯜ ꯑꯩꯈꯣꯏꯒꯤ ꯑꯦꯁꯔꯁꯟ ꯃꯌꯥꯝ ꯊꯣꯛꯂꯛꯄꯒꯤ, ꯑꯦꯁꯄꯤꯔꯦꯁꯟ ꯃꯌꯥꯝ ꯈꯦꯠꯅꯕꯒꯤꯀꯣ, ꯑꯩꯈꯣꯏ ꯂꯣꯏ ꯈꯪꯅꯔꯕ ꯋꯥꯐꯝꯅꯤ꯫ ꯑꯗꯨꯅ ꯃꯁꯤꯗ ꯑꯩꯈꯣꯏꯅ ꯍꯥꯏꯔꯤꯕ ꯄꯣꯏꯟꯠꯁꯤꯗꯤ ꯀꯩꯅꯣ ꯍꯥꯏꯀꯥꯟꯗ, ꯃꯈꯣꯏꯒ ꯑꯩꯈꯣꯏꯒ ꯊꯥꯛ ꯑꯃꯠꯇꯅꯤ ꯍꯥꯏꯅ ꯀꯟꯁꯇꯤꯇ꯭ꯌꯨꯁꯟꯒꯤ ꯃꯈꯥꯗ ꯂꯩꯔꯕ ꯃꯇꯝꯗ, ꯑꯩꯈꯣꯏꯅ ꯋꯥꯡꯕꯅꯤ, ꯍꯦꯟꯅ ꯆꯥꯎꯕꯅꯤ ꯍꯥꯏꯕꯒꯤ ꯋꯥꯈꯜꯗꯣ ꯇꯞꯅ ꯇꯞꯅ ꯃꯇꯝꯒꯤ ꯃꯇꯨꯡ ꯏꯟꯅ ꯀꯣꯛꯂꯛꯀꯅꯤ ꯍꯥꯏꯕꯁꯤꯅꯦꯕ ꯑꯩꯈꯣꯏꯅ ꯍꯥꯏꯖꯔꯤꯕ ꯄꯣꯠꯇꯤ꯫ ꯃꯩꯇꯩꯅ ꯁꯦꯗꯨꯜ ꯇ꯭ꯔꯥꯏꯕ ꯑꯣꯏꯔꯒ ꯍꯌꯦꯡꯗꯩ ꯍꯦꯛꯇ ꯆꯤꯡꯒ ꯇꯝꯒ ꯅꯨꯡꯁꯤꯅꯔꯅꯤ, ꯀꯟꯁꯇꯤꯇ꯭ꯌꯨꯁꯟ ꯗꯤꯕꯤꯖꯟꯁꯦ ꯑꯩꯈꯣꯏ ꯃꯩꯇꯩ ꯄꯥꯉꯜꯁꯤꯡꯒ ꯃꯩꯇꯩ ꯕꯥꯃꯣꯟꯒꯗꯤ ꯀꯃꯥꯏꯅ ꯇꯧꯕ? ꯂꯩꯔꯔꯣꯏ ꯍꯥꯏꯕ ꯅꯠꯇꯦꯕ꯫ ꯑꯗꯨꯒ ꯂꯣꯏꯒꯤꯗꯤ ꯍꯥꯟꯅ SCꯒꯤ ꯄꯣꯠ ꯑꯃ ꯂꯩꯈ꯭ꯔꯦ꯫ ꯑꯗꯨꯒ ꯑꯩꯈꯣꯏ ꯁꯦꯗꯨꯜ ꯇ꯭ꯔꯥꯏꯕꯇ ꯄꯥꯝꯃꯒꯗꯤ ꯃꯩꯇꯩ ꯄꯥꯉꯜꯁꯨ ꯀꯩꯁꯨ ꯀꯥꯏꯗꯦ, ꯍꯥꯏꯗꯤ ꯁꯦꯗꯨꯜ ꯇ꯭ꯔꯥꯏꯕꯇ ꯌꯥꯎꯕ, ꯃꯁꯤꯗ ꯌꯥꯎꯕ ꯌꯥꯗꯦ ꯍꯥꯏꯕꯒꯤ ꯋꯥꯐꯝ ꯑꯩꯈꯣꯏꯅ ꯀꯩꯁꯨ ꯂꯩꯇꯦ꯫ ꯑꯗꯨꯒ ꯃꯩꯇꯩ ꯕꯥꯃꯣꯟꯁꯨ ꯑꯗꯨꯝ ꯃꯁꯤꯗ ꯌꯥꯎꯕ ꯌꯥꯗꯦ ꯍꯥꯏꯕꯒꯤ ꯀꯩꯁꯨ ꯂꯩꯇꯦ꯫ ꯍꯥꯏꯗꯤ ꯃꯩꯇꯩꯅ ꯁꯦꯗꯨꯜ ꯇ꯭ꯔꯥꯏꯕ ST ꯑꯣꯏꯕ ꯍꯥꯏꯁꯤꯗ ꯑꯩꯈꯣꯏꯅ ꯃꯤꯟ ꯇꯧꯔꯤꯁꯤꯗꯤ ꯍꯥꯏꯔꯤꯁꯤꯡꯁꯤ ꯂꯣꯏ ꯀꯣꯟꯁꯤꯜꯂꯦ꯫ ꯀꯅꯥꯒꯨꯝꯕꯅ ꯃꯤꯇꯩ ꯄꯥꯉꯜꯒꯤꯗꯤ ꯍꯧꯖꯤꯛ ꯂꯨꯞ ꯑꯃꯅ ꯃꯣꯏ ꯁꯦꯗꯨꯜ ꯇ꯭ꯔꯥꯏꯕ ꯑꯣꯏꯅꯤ ꯍꯥꯏꯅ ꯍꯥꯏꯕ ꯂꯨꯞꯁꯨ ꯂꯩꯔꯤꯑꯕ꯫ ꯑꯗꯨ ꯑꯩꯈꯣꯏ ꯃꯣꯁ welcome, ꯀꯩꯁꯨ ꯀꯥꯏꯗꯦꯕ꯫ ꯁꯦꯗꯨꯜ ꯇ꯭ꯔꯥꯏꯕ ꯑꯣꯏꯒꯗꯕꯅꯦꯕ꯫ ꯑꯣꯏꯕꯗꯣ ꯃꯇꯤꯛ ꯆꯥꯔꯦ, ꯑꯩꯈꯣꯏ ꯌꯥꯔꯦ, ꯄꯥꯝꯃꯦ ꯍꯥꯏꯔꯒꯗꯤ ꯑꯣꯏꯗꯣꯏꯅꯦ꯫ ꯑꯗꯨꯕꯨ ꯑꯣꯖꯥ, ꯃꯇꯥꯡꯁꯤꯗ ꯑꯩꯅ ꯁꯦꯗꯨꯜ ꯇ꯭ꯔꯥꯏꯕ ꯑꯣꯏꯕ ꯄꯥꯝꯃꯦ ꯍꯥꯏꯔꯒ ꯍꯦꯛꯇ ꯌꯥꯒꯗꯧꯔꯤꯕ꯭ꯔꯣ? ꯉꯥꯏꯈꯣ, ꯉꯥꯏꯈꯣ꯫ ꯍꯧꯖꯤꯛꯀꯤꯁꯤ ꯑꯝꯇ ꯑꯩ ꯁꯄ꯭ꯂꯤꯃꯦꯟ ꯇꯧꯔꯛꯈꯤꯒꯦꯕꯀꯣ꯫ ꯑꯁꯤ ꯍꯥꯐ ꯀꯣꯛ ꯂꯩꯈ꯭ꯔꯦꯕ꯫ ꯑꯩꯈꯣꯏꯒꯤ ꯋꯥꯟ ꯑꯣꯐ the vision ꯍꯥꯏꯒꯗ꯭ꯔꯥ, ꯆꯤꯡ ꯇꯝ ꯅꯨꯡꯁꯤꯅꯅ cohesive, harmonious and harmonious society based on social ethnic equality and equal respect for every community ꯍꯥꯏꯕꯅꯦꯕ꯫ ꯍꯧꯖꯤꯛ ꯏꯀ꯭ꯋꯦꯜ ꯔꯦꯁꯄꯦꯛ ꯂꯩꯇꯦ꯫ ꯃꯩꯇꯩꯅ ꯃꯣꯏꯁꯦ ꯁꯤꯚꯤꯂꯥꯏꯖꯦꯁꯟꯂꯤ ꯗꯤꯐꯔꯦꯟꯁꯤꯌꯦꯠ ꯇꯧꯔꯒ ꯑꯅꯦꯝꯕ ꯊꯥꯛꯀꯤ ꯃꯤꯅꯤ, ꯆꯥꯎꯈꯠꯇ꯭ꯔꯤꯕ ꯃꯤꯅꯤ ꯍꯥꯏ ꯂꯩꯕꯅꯦꯕꯀꯣ꯫ ꯍꯧꯖꯤꯛ ꯍꯧꯖꯤꯛ ꯑꯩꯈꯣꯏ ꯑꯁꯤꯗ ꯁꯦꯗꯨꯜ ꯇ꯭ꯔꯥꯏꯕ ꯂꯤꯁ ꯆꯟꯕ ꯌꯥꯗꯦ ꯍꯥꯏꯕ ꯀꯥꯡꯕꯨꯁꯦ ꯑꯩꯈꯣꯏꯅ ꯑꯋꯥꯡꯕ ꯊꯥꯛꯅꯤ, ꯁꯤꯚꯤꯂꯥꯏꯖꯦꯁꯟ ꯌꯥꯝ ꯋꯥꯡꯉꯦ, ꯃꯣꯏꯗꯤ ꯑꯟꯁꯤꯚꯤꯂꯥꯏꯖ ꯑꯣꯏꯕ ꯑꯅꯦꯝꯕ ꯊꯥꯛꯀꯤ ꯃꯤꯅꯤ, ꯗꯦꯌꯔꯐꯣꯔ ꯑꯋꯥꯡꯕ ꯁꯤꯚꯤꯂꯥꯏꯖꯦꯁꯟ ꯑꯅꯦꯝꯕꯗ ꯀꯨꯝꯃꯣꯏ ꯍꯥꯏꯕꯅꯦꯕ꯫ ꯁꯤꯒꯤ ꯍꯥꯏꯔꯤꯕ ꯋꯥꯐꯝꯁꯤꯅ ꯑꯩꯈꯣꯏꯗ ꯐ꯭ꯔꯤꯛꯁꯟ ꯑꯃ ꯀ꯭ꯔꯤꯌꯦꯠ ꯇꯧꯔꯒ ꯃꯣꯏ ꯑꯩꯈꯣꯏꯒ ꯄꯨꯟꯕ ꯌꯥꯕꯒꯤꯁꯨ ꯋꯥꯐꯝꯁꯤ ꯍꯧꯖꯤꯛ ꯂꯩꯇ꯭ꯔꯤꯕꯅꯦꯕ꯫ ꯁꯤꯒꯤ ꯄꯣꯏꯟꯠꯇꯅꯤ ꯑꯩꯈꯣꯏ ꯑꯃꯠꯇ ꯑꯣꯏꯅ ꯅꯨꯡꯁꯤꯅꯔꯛꯄ ꯍꯥꯏꯕꯁꯦ꯫ ꯍꯧꯖꯤꯛꯀꯤ ꯍꯥꯏꯔꯤꯕ ꯑꯦꯗꯃꯤꯅꯤꯁꯇ꯭ꯔꯦꯁꯟ ꯗꯤꯕꯤꯖꯟꯗꯣ ꯂꯧꯊꯣꯛꯑꯒ ꯁꯦꯝ ꯄ꯭ꯂꯦꯠꯐꯣꯝꯗ ꯑꯩꯈꯣꯏ ꯑꯣꯖꯥ ꯀꯩꯅꯣꯅ ꯍꯥꯏꯔꯤ ꯁꯨꯃꯥꯏꯅ ꯇ꯭ꯔꯥꯏꯕꯦꯜꯒꯤ ꯑꯗꯨ ꯍꯧꯖꯤꯛ ꯃꯩꯇꯩꯅ ꯑꯋꯥꯡꯕ ꯊꯥꯛꯇ ꯂꯩ ꯍꯥꯏꯕꯁꯤꯗꯤ ꯃꯩꯇꯩꯁꯤꯡꯅꯁꯨ ꯎꯠꯊꯣꯛꯄ ꯂꯩꯇꯦ, ꯑꯗꯨꯒ ꯈꯟꯕꯁꯨ ꯂꯩꯇꯦ ꯍꯥꯏꯕ ꯇꯥꯔꯦ꯫ ꯑꯗꯨꯕꯨ ꯃꯈꯣꯏꯒꯤ ꯁꯤꯚꯤꯂꯥꯏꯖꯦꯁꯟ, ꯃꯈꯣꯏꯒꯤ ꯀꯜꯆꯔꯁꯤꯗꯤ ꯌꯥꯝꯅ ꯋꯥꯡꯉꯦ ꯍꯥꯏꯕꯁꯤꯃꯗꯤ ꯃꯩꯇꯩꯁꯤꯡꯅ ꯎꯠꯊꯣꯛꯄ ꯂꯩꯇꯦ꯫ ꯌꯥꯖꯕ ꯋꯥꯐꯝꯅꯤ꯫ ꯎꯠꯊꯣꯛꯄ ꯂꯩꯇꯦ ꯍꯥꯏ, ꯁꯤ ꯍꯥꯏ, ꯎꯠꯊꯣꯛꯄ ꯂꯩꯇꯦ ꯍꯥꯏꯕ ꯂꯥꯟꯒꯅꯤ꯫ ꯎꯠꯊꯣꯛꯏ꯫ Every day, every sports, everywhere, every ꯐꯣꯔꯝꯗ꯫ ꯑꯣꯀꯦ, ꯑꯋꯥꯡꯕ ꯊꯥꯛꯅꯤ ꯍꯥꯏꯅ꯫ ꯆꯤꯡ ꯇꯝ ꯏꯆꯤꯟ ꯏꯅꯥꯎꯅ ꯆꯤꯟꯗ ꯍꯥꯏꯅꯤ, ꯑꯗꯣ ꯍꯧꯖꯤꯛ ꯁꯦꯗꯨꯜ ꯇ꯭ꯔꯥꯏꯕ ꯌꯥꯔꯣꯏꯗ ꯑꯅꯦꯝꯕ ꯊꯥꯛꯇꯕꯨ ꯑꯩꯈꯣꯏ ꯑꯃꯨꯛ ꯍꯟꯊꯕ ꯊꯥꯛ ꯀꯨꯝꯒꯗ꯭ꯔꯥ ꯍꯥꯏꯕꯁꯤ ꯗꯦꯜꯂꯤꯒꯤ ꯑꯦꯕ꯭ꯔꯤ ꯗꯦ ꯑꯗ ꯑꯅꯦꯝꯕ ꯊꯥꯛ, ꯑꯅꯦꯝꯕ ꯊꯥꯛ, ꯑꯅꯦꯝꯕ ꯊꯥꯛ ꯍꯥꯏꯕꯁꯦ ꯁꯤꯅ ꯁꯤꯒꯤ ꯁꯥꯏꯀꯤꯗ ꯆꯤꯡꯒꯤꯗ ꯆꯪ ꯃꯇꯝꯗ ꯑꯩꯈꯣꯏꯒꯤ ꯑꯃꯨꯛ ꯅꯨꯡꯁꯤꯅꯔꯛꯄ ꯍꯥꯏꯁꯦ decades will take another decades to ꯁꯤꯒꯤ ꯔꯦꯛꯇꯤꯐꯥꯏ ꯇꯥꯃꯣ, ꯇꯧꯕꯁꯦ꯫ ꯃꯁꯤ ꯃꯇꯥꯡꯗꯗꯤ ꯀꯩꯅꯣꯅꯤꯗ, ꯑꯩꯈꯣꯏꯒꯤ ꯁꯝ ꯁꯦꯛꯁꯟ ꯈꯔꯅ ꯍꯥꯏꯕ ꯍꯥꯏꯇꯥꯔꯦ꯫ ꯍꯥꯏꯗꯤ ꯉꯁꯥꯏꯒꯤ ꯃꯩꯇꯩꯅ ꯁꯦꯗꯨꯜ ꯇ꯭ꯔꯥꯏꯕꯁꯤ ꯑꯣꯏꯕ ꯃꯇꯝꯗ ꯍꯟꯊꯕ ꯊꯥꯛꯇ ꯆꯠꯈ꯭ꯔꯅꯤꯅ ꯈꯟꯕꯁꯤꯗ ꯍꯥꯏꯔꯨꯕꯅꯦꯕ꯫ ꯑꯗꯨꯒ ꯍꯧꯖꯤꯛ ꯂꯩꯔꯤꯕ ꯋꯥꯐꯝꯗꯤ ꯁꯦꯗꯨꯜ ꯇ꯭ꯔꯥꯏꯕꯇ ꯂꯩꯕ ꯑꯩꯈꯣꯏꯒꯤ ꯃꯅꯤꯄꯨꯔꯒꯤ ꯐꯨꯔꯨꯞ ꯃꯌꯥꯝ ꯑꯃ, ꯆꯤꯡꯃꯤ ꯐꯨꯔꯨꯞ ꯃꯌꯥꯝ ꯑꯃꯗꯤ ꯑꯩꯈꯣꯏꯅ ꯏꯆꯤꯜ ꯏꯅꯥꯎꯅꯤ ꯍꯥꯏꯗꯅ ꯍꯥꯏꯔꯤꯑꯕ ꯋꯥꯍꯩꯗ꯫ ꯑꯗꯣ ꯑꯩꯈꯣꯏꯒꯤ ꯃꯤꯇꯩ ꯃꯔꯛꯇ ꯏꯆꯤꯜ ꯏꯅꯥꯎꯅꯤ ꯍꯥꯏꯕꯁꯦ ꯃꯦꯟꯇꯦꯟ ꯇꯧꯗꯅ ꯑꯩꯈꯣꯏꯁꯦ ꯈꯦꯠꯅꯗꯦ ꯍꯥꯏꯅ ꯂꯩꯕꯁꯨ ꯂꯩꯌꯦꯕ꯫ ꯑꯩꯈꯣꯏꯗ ꯈꯦꯠꯅꯍꯜꯂꯤꯁꯤꯗꯤ ꯑꯩ ꯉꯁꯥꯏ ꯍꯥꯏꯖꯈꯤꯕ ꯕ꯭ꯔꯤꯇꯤꯁꯅꯁꯨ ꯈꯦꯠꯅꯍꯜꯂꯝꯃꯦ, ꯏꯟꯗꯤꯌꯥꯟ ꯀꯟꯁꯇꯤꯇ꯭ꯌꯨꯁꯟꯅꯁꯨ ꯈꯦꯠꯅꯍꯟꯕꯅꯦꯕ꯫ ꯑꯗꯣ ꯍꯧꯖꯤꯛ ꯍꯧꯖꯤꯛꯀꯤ ꯑꯣꯏꯕ ꯐꯤꯕꯝꯁꯤꯗ ꯔꯤꯌꯦꯂꯤꯇꯤꯗ ꯌꯦꯡꯉꯒ ꯑꯩꯈꯣꯏ ꯍꯥꯏꯅꯕꯒꯤ ꯋꯥꯅꯦꯕ꯫ ꯉꯁꯥꯏ ꯔꯥꯖꯅ ꯍꯥꯏꯕꯤꯈꯤꯕ, ꯑꯩꯈꯣꯏ ꯁꯦꯗꯨꯜ ꯇ꯭ꯔꯥꯏꯕꯇ ꯂꯩꯕꯁꯤꯡꯁꯤ ꯖꯦꯅꯦꯔꯦꯜꯗ ꯆꯤꯡꯈꯠꯂꯒ ꯑꯩꯈꯣꯏ ꯄꯨꯂꯞ ꯀꯟꯁꯇꯤꯇ꯭ꯌꯨꯁꯅꯦꯜ ꯗꯤꯕꯤꯖꯟꯁꯦ ꯂꯩꯍꯟꯗꯕꯗꯤ ꯀꯔꯤ ꯀꯥꯏ ꯍꯥꯏꯕ ꯀꯣꯏꯁꯟ ꯑꯃ ꯊꯝꯈꯤꯑꯕ꯫ ꯑꯗꯨ ꯌꯥꯏꯑꯕ, ꯂꯣꯖꯤꯀꯦꯜꯂꯤ ꯌꯥꯕ ꯄꯣꯠꯅꯦꯕ꯫ ꯑꯗꯨꯕꯨ ꯉꯁꯤꯒꯤ ꯔꯤꯌꯦꯂꯤꯇꯤꯁꯤ ꯌꯦꯡꯉꯒꯗꯤ ꯑꯗꯨ ꯄ꯭ꯔꯦꯛꯇꯤꯀꯦꯜ ꯍꯥꯏꯔꯤꯕ ꯑꯣꯏꯕ꯭ꯔꯥ? ꯀꯩꯅꯣꯁꯤꯅ, ꯁꯦꯗꯨꯜ ꯇ꯭ꯔꯥꯏꯕꯇ ꯂꯩꯔꯤꯕ ꯏꯆꯤꯜ ꯏꯅꯥꯎ ꯉꯁꯤ ꯑꯣꯏꯔ ꯂꯩꯔꯤꯕꯁꯤꯡꯁꯤꯅ ꯃꯣꯏ ꯖꯦꯅꯦꯔꯦꯜꯗ ꯑꯣꯜꯂꯛꯁꯤ ꯍꯥꯏꯕꯁꯤ ꯌꯥꯒꯗ꯭ꯔꯥ ꯍꯥꯏꯕ ꯄꯣꯠ ꯑꯃ ꯊꯣꯛꯂꯛꯑꯦ꯫ ꯑꯗꯨꯒ ꯉꯁꯥꯏꯒꯤ ꯑꯩꯈꯣꯏꯒꯤ ꯀꯟꯁꯇꯤꯇ꯭ꯌꯨꯁꯟꯒꯤ ꯑꯦꯃꯦꯟꯃꯦꯟꯒꯤ ꯀꯔꯤꯒꯤ ꯃꯌꯥꯝ ꯑꯃ ꯂꯥꯛꯀꯥꯟꯗ ꯃꯗꯨ ꯑꯩꯈꯣꯏꯅ ꯇꯧꯕ ꯉꯝꯒꯗꯧꯔꯤꯕ꯭ꯔꯥ? ꯍꯧꯖꯤꯛꯁꯦ ꯑꯩꯈꯣꯏ ꯏꯁꯥꯅ ꯏꯁꯥꯁꯦ ꯂꯩꯉꯥꯛꯆꯔꯝꯃꯒꯗꯤ, ꯃꯅꯤꯄꯨꯔꯁꯦ ꯑꯩꯈꯣꯏ ꯏꯁꯥꯅ ꯏꯁꯥꯁꯦ ꯐꯨꯜꯂꯤ ꯂꯩꯉꯥꯛꯆꯔꯝꯃꯒꯗꯤ ꯑꯩꯈꯣꯏꯅ ꯁꯦꯗꯨꯜ ꯇ꯭ꯔꯥꯏꯕ, ꯁꯦꯗꯨꯜ ꯀꯥꯁ, OBC ꯍꯥꯏꯕꯁꯦ ꯇꯥꯜꯂꯝꯗꯕꯁꯨ ꯌꯥꯏꯑꯕ꯫ ꯍꯧꯖꯤꯛ ꯂꯩꯔꯤꯕ ꯑꯩꯈꯣꯏꯒꯤ ꯄꯣꯂꯤꯇꯤꯀꯦꯜ ꯁꯤꯁꯇꯦꯝꯁꯤꯒꯤ ꯃꯅꯨꯡꯗ ꯑꯩꯈꯣꯏ ꯄ꯭ꯔꯦꯛꯇꯤꯀꯦꯕꯜ ꯑꯣꯏꯕꯗꯨ ꯌꯦꯡꯉꯛꯄꯩ ꯋꯥꯅꯦꯕ꯫ ꯀꯟꯁꯇꯤꯇ꯭ꯌꯨꯁꯟ ꯑꯦꯃꯦꯟ ꯇꯧꯕꯁꯦ is A big ꯀ꯭ꯋꯦꯁꯆꯟ꯫ ꯃꯅꯤꯄꯨꯔꯒꯤ MP ꯑꯅꯤꯅ ꯉꯝꯒꯗꯧꯔꯤꯕ꯭ꯔꯥ? ꯔꯥꯖ꯭ꯌ ꯁꯚꯥꯗ ꯑꯃꯈꯛ ꯆꯠꯂꯒ, ꯂꯣꯛ ꯁꯚꯥꯗ ꯑꯅꯤꯈꯛ ꯆꯠꯂꯒ ꯉꯝꯒꯗꯧꯔꯤꯕ꯭ꯔꯥ ꯍꯥꯏꯕ ꯀ꯭ꯋꯦꯁꯆꯟ ꯂꯩꯌꯦꯕ꯫ ꯑꯗꯨꯅ ꯋꯥꯍꯪ ꯑꯣꯏꯅ ꯍꯪꯕꯗꯗꯤ ꯌꯥꯕ, ꯏꯟ ꯄ꯭ꯔꯦꯛꯇꯤꯁ ꯇꯧꯕꯗꯗꯤ ꯃꯗꯨꯒꯤ ꯑꯣꯏꯊꯣꯛꯄꯁꯦ ꯑꯩꯈꯣꯏ ꯈꯔ ꯂꯥꯞꯀꯅꯤ ꯑꯗꯣ ꯍꯥꯏꯕ꯫ ꯉꯁꯥꯏ ꯀꯅꯥ ꯀꯅꯥ ꯍꯥꯏꯕꯗꯣ, ꯑꯩꯈꯣꯏꯅ ꯑꯩꯈꯣꯏꯒꯤ ꯊꯝꯖꯔꯤꯕ ꯚꯤꯖꯟꯗꯨꯅ ꯀꯩꯅꯣ ꯍꯥꯏꯕꯗ, ꯆꯤꯡ ꯇꯝ ꯑꯃꯠꯇ ꯑꯣꯏꯅ ꯅꯨꯡꯁꯤꯅꯁꯤ ꯂꯦꯚꯦꯜ ꯑꯃꯗ ꯂꯥꯛꯁꯦ ꯍꯥꯏꯕꯅꯦꯕꯀꯣ꯫ ꯑꯗꯨꯗ ꯍꯥꯏꯔꯤꯁꯤ ꯃꯩꯇꯩ ꯍꯥꯏꯔꯒ ꯃꯩꯇꯩ ꯈꯔꯈꯛ ꯅꯠꯇꯦꯕ꯫ Entire Meitei community, including RK, including Bamon, including caste, including ꯌꯦꯛ ꯁꯂꯥꯏ ꯇꯔꯦꯠ, ꯁꯤꯕꯨꯅꯦꯕ꯫ ꯃꯩꯇꯩ ꯄꯥꯉꯜ꯫ ꯃꯩꯇꯩ ꯄꯥꯉꯜꯗꯤ ꯑꯩꯈꯣꯏ ꯁꯤꯗ ꯌꯥꯎꯗꯦ꯫ ꯍꯧꯖꯤꯛꯀꯤ ꯍꯥꯏꯔꯤꯁꯦ ꯃꯣꯏꯒꯤ ꯇꯣꯉꯥꯟꯅ ꯑꯃ ꯇꯥꯟꯒꯅꯤ ꯋꯥꯐꯝ ꯑꯃ ꯂꯩꯖꯔꯤ꯫ ꯑꯗꯨꯅ ꯑꯩꯈꯣꯏ ꯁꯤꯗ ꯑꯗꯨꯅ ꯌꯥꯎꯗꯦ꯫ ꯏꯀ꯭ꯋꯥꯂꯤꯇꯤꯁꯦ ꯍꯧꯖꯤꯛꯁꯨ ꯑꯗꯨꯝ ꯂꯥꯛꯑꯣꯏꯗꯧꯔꯤ꯫ ꯑꯗꯨꯗꯤ ꯃꯣꯏꯒꯤꯗꯣ, ꯃꯣꯏ ꯇꯥꯜꯂꯒꯁꯨ ꯃꯣꯏ ꯐꯪꯁꯟ, ꯑꯩꯈꯣꯏꯅ ꯍꯧꯖꯤꯛ ꯁꯤ ꯀꯩꯅꯣꯝ ꯍꯥꯏꯒꯦꯕꯀꯣ꯫ ꯀꯝꯃ꯭ꯌꯨꯅꯤꯇꯤ ꯑꯃꯅ ꯇꯥꯟꯕꯁꯦ, ꯑꯩꯈꯣꯏ ꯁꯤꯗ ꯇꯥꯜꯂꯤꯕꯁꯤ ꯃꯩꯇꯩꯅ ꯃꯩꯇꯩ ꯈꯛꯀꯤ ꯇꯥꯜꯂꯤ ꯍꯥꯏꯕꯀꯣ꯫ ꯁꯤ ꯀꯝꯃ꯭ꯌꯨꯅꯦꯜꯅꯤ ꯍꯥꯏꯕ꯫ ꯃꯩꯇꯩꯅ ꯃꯩꯇꯩ ꯈꯛꯀꯤ ꯇꯥꯟꯕ ꯍꯥꯏꯕꯁꯦ ꯑꯇꯩꯗꯤ ꯂꯣꯏ ꯑꯣꯏꯈ꯭ꯔꯕꯅꯤꯅ ꯃꯩꯇꯩꯅ ꯃꯩꯇꯩ ꯈꯛꯀꯤ ꯇꯥꯟꯕ ꯇꯥꯏꯌꯦꯕ꯫ ꯃꯩꯇꯩ ꯍꯥꯏꯕꯁꯤꯗ ꯑꯩꯈꯣꯏꯅ ꯍꯧꯖꯤꯛꯀꯤ ꯑꯣꯏꯅ ꯑꯩꯈꯣꯏꯒꯤ ꯀꯔꯤ ꯍꯥꯏꯅꯤ, ꯅꯥꯠ ꯀꯜꯆꯔ ꯌꯦꯡꯉꯒ ꯄꯨꯁꯤꯜꯂꯛꯏꯕ ꯀꯥꯡꯕꯨꯁꯦ, ꯍꯧꯖꯤꯛꯀꯤ ꯑꯣꯏꯔꯤꯕ ꯑꯩ ꯍꯧꯖꯤꯛ ꯄꯟꯈꯤꯕꯗꯣ, ꯃꯩꯇꯩ RKꯁꯨ, ꯕꯥꯃꯣꯟꯁꯨ, ꯀꯥꯁꯁꯨ, ꯑꯗꯒꯤ ꯀꯩꯅꯣꯁꯨ, ꯁꯤꯗ ꯃꯨꯁꯂꯤꯝꯗꯤ ꯑꯩꯈꯣꯏꯒꯤ ꯁꯤꯒꯤ ꯅꯥꯠꯁꯤꯗ ꯆꯟꯗꯕꯅꯤꯅ ꯃꯣꯏꯗꯤ ꯃꯣꯏ ꯇꯣꯉꯥꯟ ꯇꯥꯟꯖꯁꯅꯨ ꯍꯥꯏꯕꯒꯤ ꯋꯥꯅꯤ꯫ ꯁꯤ ꯌꯥꯏꯀꯣ꯫ ꯃꯨꯁꯂꯤꯝꯁꯤꯅ ꯑꯩꯈꯣꯏꯒꯤ ꯅꯥꯠ ꯀꯜꯆꯔ ꯑꯃ ꯇꯧꯔꯗꯤ ꯑꯩꯈꯣꯏꯒꯤ ꯍꯌꯦꯡ ꯑꯦꯊꯅꯣꯒ꯭ꯔꯥꯐꯤ ꯏꯔꯛ ꯃꯇꯝꯗ ꯁꯤꯅ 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 ꯁꯤꯅ, therefore these people are still ꯃꯣꯏ ꯀꯩꯅꯣ, ꯇ꯭ꯔꯥꯏꯕꯦꯜꯒꯤ ꯀꯜꯆꯔ ꯆꯠꯂꯤ, ꯑꯗꯨ ꯆꯠꯂꯤ, ꯑꯗꯥ ꯆꯠꯂꯤ ꯍꯥꯏꯕꯒꯤ ꯔꯤꯄꯣꯔꯠ ꯑꯃ ꯏꯕ ꯌꯥꯅꯦꯕ꯫ ꯑꯗꯨꯒꯤ ꯃꯔꯛꯇꯨꯗ ꯃꯨꯁꯂꯤꯝ ꯀꯥꯡꯕꯨꯕꯨꯁꯨ ꯇ꯭ꯔꯥꯏꯕ ꯑꯣꯏꯅ ꯂꯤꯆꯠ ꯆꯠꯂꯤ ꯍꯥꯏꯕꯁꯤ ꯃꯣꯏꯅ ꯄꯨꯊꯣꯛꯆꯔ ꯏꯖꯁꯅꯨ, ꯑꯩꯈꯣꯏꯅ ꯏꯕꯗꯗꯤ ꯈꯤꯇꯪ, ꯑꯩꯈꯣꯏꯅ ꯀꯣꯟꯁꯤꯜꯂꯨ ꯏꯕꯗꯗꯤ ꯑꯗꯨ ꯈꯤꯇꯪ ꯀꯩꯅꯣ ꯆꯨꯅꯕ ꯋꯥꯠꯀꯗ꯭ꯔꯥ ꯍꯥꯏꯕꯒꯤ ꯋꯥꯐꯝꯅꯦꯕ꯫ ꯑꯗꯨꯗ ꯍꯌꯦꯡ ꯑꯗꯨꯕꯨ ꯍꯧꯖꯤꯛ ꯍꯧꯖꯤꯛ ꯑꯦꯛꯖꯤꯁꯇꯤꯡ ꯇ꯭ꯔꯥꯏꯕ ꯑꯣꯏꯔꯤꯕꯁꯤꯡꯁꯤꯅ ꯃꯤꯇꯩꯅ ꯇ꯭ꯔꯥꯏꯕ ꯑꯣꯏꯔꯛꯄꯁꯤꯗ ꯀꯌꯥꯝ ꯌꯥꯝꯅ ꯌꯥꯒꯗꯧꯔꯤꯕꯅꯣ ꯍꯥꯏꯕꯒꯤ ꯑꯆꯧꯕ ꯀꯣꯏꯁꯟꯁꯦ ꯍꯧꯖꯤꯛꯇꯒꯤ ꯌꯥꯅꯤꯡꯗꯕꯁꯤ ꯐꯣꯡꯗꯣꯛꯄꯗꯤ ꯂꯩꯔꯦ, ꯑꯣꯄꯟꯂꯤ ꯐꯣꯡꯗꯣꯛꯇꯕ ꯇꯥꯔꯒꯁꯨ꯫ ꯃꯣꯏ ꯌꯥꯅꯤꯡꯗꯕꯒꯤ ꯒ꯭ꯔꯥꯎꯟꯗ ꯑꯩꯉꯣꯟꯗ ꯍꯥꯏꯖꯒꯦꯕꯀꯣ꯫ 2012, 13 ꯍꯧꯔꯛꯄ ꯃꯇꯝꯗ ꯃꯣꯏ ꯈꯕꯔꯗ, ꯀꯥꯒꯖꯗ, ꯔꯦꯗꯤꯑꯣꯗ, ꯇꯤꯚꯤꯗ, ꯏꯟꯇꯔꯅꯦꯠꯇ ꯌꯥꯝ ꯇꯣꯏꯅ ꯏ꯫ ꯀꯔꯤ? ꯃꯩꯇꯩꯅ ꯀꯣꯇꯥ ꯂꯣꯏ ꯂꯧꯈ꯭ꯔꯅꯤ꯫ Quota was the main concern, quota ꯂꯣꯏ ꯂꯧꯈ꯭ꯔꯅꯤ ꯍꯥꯏꯕꯁꯦ꯫ ꯀꯣꯇꯥ ꯂꯧꯕꯒꯤ ꯋꯥꯁꯨ ꯅꯠꯇꯅ, ꯃꯩꯇꯩꯅ ꯇ꯭ꯔꯥꯏꯕ ꯁꯨꯡꯅꯠ ꯅꯠꯇꯅ ꯀꯔꯤꯒꯤꯗꯃꯛꯇ ꯁꯦꯗꯨꯜ ꯇ꯭ꯔꯥꯏꯕꯀꯤ ꯂꯤꯁꯇ ꯌꯥꯎꯒꯗꯣꯏꯅꯣ ꯍꯥꯏꯕꯒꯤ ꯕꯦꯁꯤꯛ, ꯈ꯭ꯋꯥꯏꯗꯒꯤ ꯐꯟꯗꯥꯃꯦꯟꯇꯦꯜ ꯀꯣꯏꯁꯟꯁꯦ ꯍꯪꯉꯛꯄ ꯇ꯭ꯔꯥꯏꯕ ꯇꯥꯔꯒꯗꯤ ꯁꯨꯡꯅꯠ ꯅꯠꯇꯦ ꯍꯥꯏꯁꯦ ꯃꯣꯏꯅ ꯍꯥꯏꯗꯧ ꯅꯠꯇꯦ꯫ ꯑꯩꯈꯣꯏꯗꯤ ꯇ꯭ꯔꯥꯏꯕꯅꯦ ꯍꯥꯏꯔꯤꯕꯅꯤ꯫ We are claiming as tribe, therefore I am a tribe ꯍꯥꯏꯅ ꯍꯥꯏꯖꯕꯅꯤꯅ꯫ ꯃꯣꯏꯅ ꯅꯠꯇꯦ ꯍꯥꯏꯕꯗꯨꯅ ꯃꯣꯏ ꯍꯥꯏꯖꯁꯅꯨ, ꯀꯩꯗꯧꯒꯦ? ꯃꯣꯏꯅ ꯄꯤꯗꯧ ꯅꯠꯇꯦ ꯀꯩꯅꯣ꯫ ꯇ꯭ꯔꯥꯏꯕ ꯍꯥꯏꯔꯤꯕ ꯋꯥꯁꯤ ꯑꯩꯅ ꯍꯦꯛ ꯍꯥꯏꯔꯒ ꯍꯦꯛꯇ ꯑꯣꯏꯅꯤꯕꯁꯨ ꯂꯩꯇꯦ꯫ ꯕꯠ ꯑꯩꯒꯤꯗꯤ ꯔꯦꯀꯣꯔꯗ ꯑꯗꯨ ꯑꯗꯨꯕꯨ ꯑꯣꯖꯥ, ꯍꯟꯗꯛ ꯑꯅꯧꯕ 2014ꯒꯤ ꯑꯩꯈꯣꯏ ꯑꯍꯣꯡꯕ ꯆꯦꯟꯖꯦꯁ ꯑꯃꯗ ꯑꯣꯖꯥ ꯉꯁꯥꯏ ꯇꯥꯛꯄꯤꯈꯤꯕ ꯑꯩꯈꯣꯏꯒꯤ ꯁꯦꯗꯨꯜ ꯇ꯭ꯔꯥꯏꯕꯀꯤ ꯀ꯭ꯔꯥꯏꯇꯦꯔꯤꯌꯥ ꯃꯌꯥꯝꯗꯣ, ꯇ꯭ꯔꯥꯏꯕ ꯑꯃꯒꯤ ꯀ꯭ꯔꯥꯏꯇꯦꯔꯤꯌꯥ ꯃꯌꯥꯝꯗꯣ ꯐꯨꯜꯐꯤꯜ ꯇꯧꯕ꯭ꯔꯥ ꯌꯦꯡꯕ ꯃꯇꯝꯗ ꯍꯥꯟꯅꯗꯤ ꯑꯩꯈꯣꯏꯒꯤ Ministry of Tribal Affairs, Registrar General of India ꯍꯥꯏꯔꯤꯕ, ꯑꯗꯨꯒꯤ National Commission for Scheduled Tribe ꯑꯍꯨꯝꯁꯤꯅ ꯌꯦꯡꯉꯝꯕꯅꯤ꯫ ꯑꯗꯨꯕꯨ ꯍꯧꯖꯤꯛꯇꯤ ꯑꯩꯈꯣꯏꯒꯤ ꯑꯦꯟꯊ꯭ꯔꯣꯄꯣꯂꯣꯖꯤꯀꯦꯜ ꯁꯣꯁꯥꯏꯇꯤ ꯑꯣꯐ ꯏꯟꯗꯤꯌꯥꯒꯤ ꯔꯤꯀꯃꯦꯟꯗꯦꯁꯟꯁꯨ ꯌꯥꯎꯗꯣꯔꯤ꯫ ꯃꯗꯨꯅ ꯑꯦꯟꯊ꯭ꯔꯣꯄꯣꯂꯣꯖꯤꯀꯦꯜ ꯄꯣꯏꯟꯠ ꯑꯣꯐ ꯚ꯭ꯌꯨꯗꯁꯨ ꯌꯦꯡꯉꯛꯄ ꯃꯇꯝꯗ, ꯁ꯭ꯀ꯭ꯔꯨꯇꯤꯅꯤ ꯇꯧꯔꯛꯄ ꯃꯇꯝꯗ, ꯁ꯭ꯀꯦꯟ ꯇꯧꯔꯛꯄ ꯃꯇꯝꯗ ꯃꯩꯇꯩꯁꯤ ꯂꯤꯈꯠꯄ ꯉꯝꯒꯗ꯭ꯔꯥ ꯍꯥꯏꯕ ꯋꯥꯐꯝꯁꯦ꯫ ꯑꯒ꯭ꯔꯤꯗ꯫ ꯑꯗꯨꯗꯣ ꯑꯩ ꯍꯥꯏꯔꯒꯦꯕꯀꯣ꯫ ꯑꯗꯨꯗꯤ ꯑꯗꯨ ꯄꯦꯄꯔꯁ ꯑꯩ ꯍꯥꯏꯔꯛꯀꯦꯕ꯫ ꯑꯗꯨꯗꯤ ꯗ ꯅꯦꯁꯅꯦꯜ ꯇ꯭ꯔꯥꯏꯕꯦꯜ ꯄꯣꯂꯤꯁꯤ ꯍꯥꯏꯕꯁꯤꯒꯤ ꯃꯈꯥꯗ ꯂꯥꯛꯄꯁꯤꯗ ꯃꯣꯏꯅ ꯁꯦꯀꯦꯟ ꯄꯦꯔꯥꯒ꯭ꯔꯥꯐꯇ ꯄꯤꯔꯤꯁꯤ ꯀ꯭ꯔꯥꯏꯇꯦꯔꯤꯌꯥ ꯑꯗꯨꯗꯨꯅꯤ ꯄꯤꯔꯦ꯫ Criteria used are primitive trait, distinctive culture, geographical isolation, shyness of contact and backwardness ꯍꯥꯏꯔꯤꯀꯣ꯫ ꯑꯗꯨꯗ ꯏꯟ ꯗ ꯁꯦꯝ ꯁꯦꯟꯇꯦꯟꯁꯇ ꯀꯔꯤ ꯍꯥꯏꯔꯤ? But even all these broad criteria are not applicable to Scheduled Tribes today. ꯁꯤꯒꯤ ꯄꯣꯂꯤꯁꯤꯃꯛꯁꯤꯗ ꯃꯣꯏꯅ ꯑꯗꯨꯝ ꯀ꯭ꯂꯦꯔꯤꯐꯥꯏ ꯇꯧꯖꯔꯝꯃꯦꯕ꯫ ꯁꯤꯗ, but even all these broad criteria are not applicable to Scheduled Tribes today. ꯉꯁꯤꯒꯤ ꯁꯦꯗꯨꯜ ꯇ꯭ꯔꯥꯏꯕꯇ ꯁꯤ ꯑꯦꯄ꯭ꯂꯤꯀꯦꯕꯜ ꯑꯣꯏꯗꯦꯅꯁꯨ ꯃꯣꯏꯅ ꯀꯛꯊꯠꯆꯔꯝꯃꯦꯕꯀꯣ꯫ ꯑꯗꯨꯒ ꯂꯣꯏꯅ ꯂꯣꯏꯅꯅ ꯉꯁꯥꯏꯒꯤ ꯑꯃ ꯇ꯭ꯔꯥꯏꯕꯦꯜꯒꯤ ꯔꯤꯄꯣꯔꯠ ꯑꯃ ꯂꯩꯕꯗꯣ, ꯑꯗꯨꯁꯨ ꯍꯧꯖꯤꯛꯀꯤ ꯀ꯭ꯔꯥꯏꯇꯦꯔꯤꯌꯥꯁꯦ ꯀꯟꯇꯦꯁ ꯇꯧꯔꯛꯏ ꯍꯥꯏꯔꯤꯕꯀꯣ꯫ ꯀꯟꯇꯦꯁ ꯇꯧꯔꯛꯏꯁꯤ ꯀꯔꯤ ꯍꯥꯏꯒꯦꯗ, ꯍꯧꯖꯤꯛꯀꯤ ꯀꯔꯤ, ꯑꯩ ꯄꯤꯔꯛꯀꯦꯕ꯫ ꯀ꯭ꯔꯥꯏꯇꯦꯔꯤꯌꯥ ꯀꯣꯏꯁꯟ ꯍꯥꯏꯁꯦ, ꯀꯣꯏꯁꯟ ꯐꯣꯔ ꯏꯁꯇꯥꯕ꯭ꯂꯤꯁ ꯀ꯭ꯔꯥꯏꯇꯦꯔꯤꯌꯥ ꯍꯥꯏꯁꯤꯗ ꯃꯣꯏꯅ ꯍꯥꯏꯔꯤꯁꯤ, ꯍꯥꯏꯔꯤꯕ ꯄ꯭ꯔꯤꯃꯤꯇꯤꯞ ꯍꯥꯏꯔꯤꯕꯁꯦ ꯋꯥꯔꯜꯒꯤ ꯑꯦꯟꯊ꯭ꯔꯣꯄꯣꯂꯣꯖꯤꯁ ꯃꯌꯥꯝꯅ ꯄ꯭ꯔꯤꯃꯤꯇꯤꯞ ꯍꯥꯏꯕꯁꯦ 1890ꯒꯤ ꯀꯟꯁꯇ꯭ꯔꯛꯅꯤ꯫ ꯍꯧꯖꯤꯛꯀꯤ 21st ꯁꯦꯟꯆꯨꯔꯤꯗ ꯁꯤ ꯆꯠꯅꯕ ꯌꯥꯗ꯭ꯔꯦ꯫ ꯑꯗꯨꯅ ꯀꯅꯥꯒꯨꯝꯕ ꯐꯨꯔꯨꯞ ꯑꯃꯕꯨ, ꯑꯣꯔ ꯐꯨꯔꯨꯞ ꯑꯃꯅ ꯄ꯭ꯔꯤꯃꯤꯇꯤꯞꯅꯦ ꯍꯥꯏꯅ ꯄ꯭ꯔꯤꯖꯖ ꯇꯧꯕꯗꯣ ꯂꯥꯟꯒꯅꯤ, therefore this is not to be used ꯍꯥꯏꯁꯦ ꯑꯃ ꯍꯥꯏꯈ꯭ꯔꯦꯀꯣ꯫ ꯉꯁꯤꯒꯤ ꯗꯦꯠꯁꯤꯗ ꯑꯦꯄ꯭ꯂꯤꯀꯦꯕꯜ ꯑꯣꯏꯗ꯭ꯔꯦ꯫ ꯑꯣꯏꯗ꯭ꯔꯦꯕ꯫ ꯑꯗꯨꯒꯤ ꯀꯦꯁꯀꯦꯗꯤꯡ ꯏꯐꯦꯛ ꯑꯣꯏꯅ ꯏꯟꯗꯤꯌꯥꯗꯁꯨ ꯁꯤ ꯂꯧꯊꯣꯛꯑꯣ ꯍꯥꯏꯅ ꯍꯥꯏꯈ꯭ꯔꯕꯅꯤ꯫ ꯁꯤꯃ ꯂꯩꯔꯦꯀꯣ꯫ ꯑꯗꯒꯤ ꯑꯃꯅ ꯑꯥꯏꯁꯣꯂꯦꯠ, ꯀꯔꯤ, ꯑꯥꯏꯁꯣꯂꯦꯁꯟ ꯍꯥꯏꯕ, ꯖꯣꯒ꯭ꯔꯥꯐꯤꯀꯦꯜ ꯑꯥꯏꯁꯣꯂꯦꯁꯟ ꯍꯥꯏꯕꯗ꯫ ꯑꯗ ꯁꯤꯗ ꯃꯣꯏ ꯀꯟꯇꯦꯁ ꯇꯧꯋꯤ꯫ ꯍꯧꯖꯤꯛ ꯏꯟꯗꯤꯌꯥꯗ ꯖꯣꯒ꯭ꯔꯥꯐꯤꯀꯦꯜ ꯑꯥꯏꯁꯣꯂꯦꯁꯟ ꯂꯩꯇ꯭ꯔꯦ꯫ ꯑꯦꯅꯤ ꯇ꯭ꯔꯥꯏꯕꯦꯜ ꯑꯦꯔꯤꯌꯥ ꯆꯠꯄꯗ ꯖꯣꯒ꯭ꯔꯥꯐꯤꯀꯦꯜ ꯑꯥꯏꯁꯣꯂꯦꯁꯟ ꯍꯥꯏ ꯂꯩꯔꯝꯕ ꯍꯧꯖꯤꯛꯀꯤ ꯁꯤꯗ ꯂꯩꯇ꯭ꯔꯦ ꯍꯥꯏꯅ ꯑꯗꯨꯒꯤ ꯑꯃꯁꯨ ꯀꯟꯇꯦꯁ ꯇꯧ ꯂꯩꯔꯦꯀꯣ꯫ ꯑꯗꯨꯅ ꯃꯔꯝ ꯑꯣꯏꯗꯨꯅ ꯃꯣꯏ ꯁꯤꯗꯁꯨ ꯑꯩꯉꯣꯟꯗ ꯀꯩꯅꯣ ꯌꯥꯎꯔꯤ, ꯖꯣꯒ꯭ꯔꯥꯐꯤꯀꯦꯜ ꯑꯥꯏꯁꯣꯂꯦꯁꯟꯒ ꯄ꯭ꯔꯤꯃꯤꯇꯤꯞ ꯇ꯭ꯔꯦꯠꯁꯤꯒ ꯂꯧꯊꯣꯛꯀꯅꯤ ꯍꯥꯏꯕ ꯑꯃ ꯂꯩꯔꯦꯕ꯫ ꯑꯗꯨꯒꯤꯁꯨ ꯃꯊꯛꯇ ꯍꯥꯏꯔꯤꯕ ꯀ꯭ꯔꯥꯏꯇꯦꯔꯤꯌꯥꯁꯦ ꯂꯣꯏꯅꯃꯛ ꯆꯟꯗꯧꯅꯤ ꯍꯥꯏꯕꯁꯨ ꯂꯩꯇꯦꯕ꯫ ꯑꯁꯥꯝꯒꯤ ꯊꯥꯒꯠꯄꯗ ꯃꯣꯏꯅ ꯀꯔꯤ ꯍꯥꯏꯅ ꯊꯥꯏ? Because of history and distinctive culture ꯍꯥꯏꯕꯁꯤ 2 ꯄꯣꯏꯟꯠꯁꯇ ꯃꯣꯏ ꯏꯊꯅꯣꯒ꯭ꯔꯥꯐꯤ ꯔꯤꯄꯣꯔꯠ ꯆꯠꯂꯦ꯫ ꯄꯨꯋꯥꯔꯤ ꯑꯃꯗꯤ ꯅꯥꯠ ꯌꯦꯡꯉꯒ꯫ ꯌꯦꯡꯉꯒ ꯁꯤꯗ ꯑꯣꯏꯅ ꯆꯠꯂꯤꯕꯀꯣ꯫ ꯁꯣ ꯗꯦꯌꯔꯐꯣꯔ ꯃꯈꯣꯏꯒꯤ ꯀ꯭ꯔꯥꯏꯇꯦꯔꯤꯌꯥꯁꯤ ꯂꯣꯏꯅꯃꯛ ꯐꯨꯜꯐꯤꯜ ꯇꯧꯗꯧꯅꯦ ꯍꯥꯏꯕꯁꯤ ꯂꯩꯇꯦꯕ꯫ ꯑꯗꯨꯕꯨ ꯐꯨꯜꯐꯤꯜ ꯇꯧꯍꯟꯁꯤ ꯍꯥꯏꯔꯒꯁꯨ ꯉꯁꯥꯏꯒꯤ ꯁꯤꯗ ꯌꯥꯎꯔꯤꯕ ꯏꯁꯤꯡ ꯀꯞ ꯒ꯭ꯂꯥꯁ ꯑꯃ ꯂꯩꯕꯁꯤ ꯏꯁꯤꯡ ꯇꯪꯈꯥꯏ ꯑꯃ ꯌꯥꯎꯕꯗ ꯍꯥꯐ ꯐꯨꯜꯂ ꯍꯥꯐ ꯑꯦꯝꯇꯤꯔ ꯍꯥꯏꯕꯒꯤ ꯄꯔꯁꯦꯞꯁꯟ ꯑꯃ ꯂꯩꯀꯣ꯫ ꯑꯩꯅ ꯌꯦꯡꯕ ꯌꯦꯡꯗ ꯒ꯭ꯂꯥꯁꯁꯤ ꯏꯁꯤꯡꯁꯦ ꯍꯥꯐ ꯐꯨꯜꯅꯤ ꯅꯠꯇ꯭ꯔꯒ ꯍꯥꯐ ꯑꯦꯝꯇꯤꯅꯤ ꯍꯥꯏꯀꯣ꯫ ꯀ꯭ꯔꯥꯏꯇꯦꯔꯤꯌꯥꯁꯤ ꯌꯥꯝ ꯁꯕꯖꯦꯛꯇꯤꯞ ꯑꯣꯏꯌꯦꯕ꯫ ꯁꯕꯖꯦꯛꯇꯤꯞ ꯑꯣꯏꯕꯅꯤꯅ ꯄ꯭ꯔꯤꯃꯤꯇꯤꯞꯅꯦ ꯍꯥꯏꯕꯗꯣ, ꯃꯩꯇꯩꯁꯦ ꯄ꯭ꯔꯤꯃꯤꯇꯤꯞꯅꯦ ꯍꯥꯏꯕꯗꯣ ꯑꯩ ꯍꯧꯖꯤꯛꯇ ꯄꯜꯂꯛꯀꯦꯕ꯫ ꯁꯤ ꯑꯦꯛꯁꯦꯞꯇꯦꯕꯜ ꯑꯣꯏ ꯑꯣꯏꯗꯦ ꯍꯥꯏꯕꯤꯌꯣꯕ꯫ ꯄ꯭ꯔꯤꯃꯤꯇꯤꯞ ꯇ꯭ꯔꯦꯠꯁ ꯍꯥꯏꯕꯅꯤꯀꯣ, ꯃꯤ ꯄ꯭ꯔꯤꯃꯤꯇꯤꯞ ꯑꯣꯏ ꯍꯥꯏꯕ ꯅꯠꯇꯦ꯫ ꯄ꯭ꯔꯤꯃꯤꯇꯤꯞ ꯇ꯭ꯔꯦꯠꯁ ꯍꯥꯏꯕ ꯀꯦꯔꯦꯛꯇꯔꯤꯁꯇꯤꯛꯁ ꯑꯗꯨꯒꯨꯝꯕ ꯈꯔ ꯐꯣꯂꯣ ꯇꯧꯋꯤ ꯍꯥꯏꯕꯅꯦꯕ꯫ ꯍꯧꯖꯤꯛ ꯁꯥꯏꯟꯇꯤꯐꯤꯛꯀꯤ ꯖꯨꯒ ꯑꯣꯏꯔꯕ ꯃꯦꯗꯤꯀꯦꯜ ꯁꯥꯏꯟꯁ ꯑꯁꯨꯛ ꯋꯥꯡꯉ ꯃꯇꯝꯁꯤꯗ ꯑꯉꯥꯡ ꯑꯃ ꯍꯣꯁꯄꯤꯇꯥꯜꯗ ꯄꯣꯛ ꯃꯇꯝꯗ ꯅꯥꯎꯐꯨꯝꯗꯨ ꯃꯈꯣꯏ ꯏꯟꯁꯤꯅꯔꯦꯇꯔꯗ ꯍꯥꯞꯄꯒ ꯃꯩ ꯊꯥꯗꯣꯛꯈꯤꯗꯧꯕ, ꯑꯦꯁ ꯗꯟ ꯏꯟ ꯑꯗꯔ ꯃꯌꯥꯝ ꯇꯧꯕꯁꯤꯅ ꯑꯩꯈꯣꯏꯗꯤ ꯆꯐꯨꯗ ꯍꯥꯞꯄ ꯄꯨꯔꯛꯑꯒ ꯅꯨꯄꯥꯒꯤꯅ ꯌꯦꯠꯇ ꯅꯨꯄꯤꯒꯤꯅ ꯑꯣꯏꯗ ꯌꯨꯝ ꯂꯥꯛꯑ ꯐꯨꯝꯒꯅꯤꯀꯣ꯫ 21st ꯁꯦꯟꯆꯨꯔꯤꯗ ꯁꯤ ꯃꯣꯗꯔꯟ ꯑꯣꯏꯕ ꯀꯟꯁꯦꯞꯅꯤ ꯍꯥꯏꯒꯗ꯭ꯔꯥ? ꯍꯥꯏꯕ ꯑꯃ ꯊꯣꯛꯇꯦ꯫ ꯑꯗꯒꯤ ꯁꯔꯣꯏ ꯈꯥꯡꯕ ꯍꯥꯏꯅ ꯑꯩꯈꯣꯏꯅ ꯇꯧꯔꯤꯕꯁꯤ, ꯁꯔꯣꯏ ꯈꯥꯡꯕꯁꯤ ꯚꯨꯠ ꯄ꯭ꯔꯦꯠ ꯂꯥꯏ ꯇꯥꯜꯂꯤꯕꯅꯤ꯫ ꯁꯤ ꯂꯥꯏ ꯇꯥꯟꯕꯒꯤ ꯊꯕꯛꯁꯤ ꯑꯩꯈꯣꯏ ꯃꯅꯤꯄꯨꯔ ꯅꯠꯇꯅ ꯑꯇꯩ ꯄ꯭ꯔꯤꯊꯤꯕꯤ ꯇꯧꯔꯝꯒꯅꯤ ꯁꯤ ꯑꯩ ꯈꯪꯗꯦ꯫ ꯑꯇꯩ ꯂꯝ ꯇꯧꯅꯕꯒꯤ ꯑꯩ ꯋꯥꯔꯤ ꯇꯥꯗꯦ꯫ ꯁꯤꯁꯨ ꯇ꯭ꯔꯦꯠꯇꯨꯒꯤ ꯋꯥꯐꯝꯅꯤ꯫ ꯏꯄꯥ ꯏꯄꯨꯅ ꯊꯝꯕ ꯆꯠꯅꯔꯣꯜꯗ ꯑꯩꯈꯣꯏ ꯉꯁꯤꯐꯥꯎ ꯆꯠꯂꯤ ꯍꯥꯏꯕꯅꯤ꯫ ꯑꯩ ꯄ꯭ꯔꯤꯃꯤꯇꯤꯞ ꯑꯣꯏꯔꯦ ꯍꯥꯏꯕ ꯅꯠꯇꯦ꯫ ꯑꯗꯩ ꯆꯩꯔꯥꯎꯕꯗ ꯀꯣꯟꯊꯣꯡ ꯃꯄꯥꯟꯗ ꯚꯨꯠ ꯄ꯭ꯔꯦꯡ ꯑꯁꯤ ꯀꯨꯝꯒꯤꯗ ꯅꯪ ꯆꯥꯕꯤꯔꯣ, ꯆꯍꯤꯁꯦ ꯂꯣꯏ ꯆꯠꯈ꯭ꯔꯣ ꯍꯥꯏꯅ ꯆꯥꯛ ꯊꯥꯔꯤꯀꯣ꯫ ꯀꯅꯥꯗ? ꯇꯤꯃꯨ ꯂꯥꯏꯃꯨ ꯍꯥꯏꯗꯤ ꯚꯨꯠ ꯄ꯭ꯔꯦꯡ ꯅꯠꯇ꯭ꯔꯥ? ꯃꯣꯏ ꯊꯥꯔꯤꯀꯣ꯫ ꯁꯤꯒꯤꯁꯤ ꯃꯩꯇꯩ ꯅꯠꯇꯅ ꯑꯇꯣꯞꯄ ꯀꯅꯥꯒꯨꯝꯕ ꯀꯝꯃꯨꯅꯤꯇꯤ ꯑꯃꯅ ꯄ꯭ꯔꯤꯊꯤꯕꯤ ꯇꯧꯔꯝꯒꯅꯤ ꯑꯩ ꯈꯤꯇꯪ ꯊꯥꯖꯕ ꯋꯥꯠꯂꯦ꯫ ꯑꯗꯨꯒꯨꯝꯕ ꯇ꯭ꯔꯦꯠꯇꯨꯕꯨ ꯆꯠꯂꯤ ꯍꯥꯏꯕꯅꯤ, ꯃꯤꯗꯨ ꯄ꯭ꯔꯤꯃꯤꯇꯤꯞ ꯑꯣꯏ ꯍꯥꯏꯕ ꯅꯠꯇꯦ꯫ ꯑꯗꯨꯅ ꯄ꯭ꯔꯤꯃꯤꯇꯤꯞ ꯇ꯭ꯔꯦꯠ ꯍꯥꯏꯕꯗꯤ ꯁꯤꯁꯨ ꯄ꯭ꯔꯤꯃꯤꯇꯤꯞ ꯇ꯭ꯔꯦꯠꯅ ꯍꯥꯏꯕꯗ ꯀꯩꯁꯨ ꯂꯥꯟꯕ ꯂꯩꯔꯣꯏ꯫ ꯌꯥꯏꯀꯣ꯫ ꯑꯗꯨꯅ ꯉꯁꯥꯏ ꯑꯥꯏꯁꯣꯂꯦꯁꯟꯗꯨꯃꯗꯤ ꯃꯣꯏꯅ ꯑꯣꯏꯅ ꯀꯛꯈ꯭ꯔꯦ꯫ ꯍꯧꯖꯤꯛꯁꯨ ꯑꯗꯨ ꯀꯛꯑꯅꯤ ꯍꯥꯏꯕ ꯑꯃ ꯂꯩꯔꯦ꯫ ꯑꯗꯒꯤ ꯑꯃ ꯄꯣꯏꯟ ꯑꯃ ꯁꯤꯗ ꯌꯥꯎꯔꯤꯁꯤꯅ ꯕꯦꯛꯋꯥꯔꯗꯅꯦꯁ ꯍꯥꯏꯕꯅꯦꯕ꯫ ꯕꯦꯛꯋꯥꯔꯗ ꯑꯣꯏꯔꯤ ꯑꯣꯏꯗꯦ ꯍꯥꯏꯕꯗꯣ, ꯑꯗꯨ ꯏꯀꯣꯅꯣꯃꯤꯀꯦꯂꯤ ꯕꯦꯛꯋꯥꯔꯗ ꯑꯣꯏ ꯍꯥꯏꯕꯒꯤ ꯋꯥꯐꯝꯅꯤꯗꯅ꯫ ꯕꯦꯛꯋꯥꯔꯗ ꯍꯥꯏꯔꯒꯗꯤ ꯏꯀꯣꯅꯣꯃꯤꯅ ꯀꯥꯁ ꯁꯦꯟꯁꯁꯀꯤ ꯔꯤꯖꯜ ꯖꯅꯨꯋꯥꯔꯤ 2015ꯗ ꯐꯣꯡꯈꯤꯕ ꯃꯇꯝꯗ ꯃꯅꯤꯄꯨꯔꯅ ꯑꯔꯕꯟ ꯑꯦꯔꯤꯌꯥꯗ ꯂꯩꯕ ꯃꯅꯤꯄꯨꯔꯒꯤ ꯃꯤꯅ, ꯗꯦꯠ ꯃꯤꯟꯁ ꯃꯩꯇꯩꯕꯨꯅꯤꯀꯣ, ꯍꯥꯏꯗꯤ ꯃꯅꯤꯄꯨꯔ ꯑꯔꯕꯟ ꯑꯦꯔꯤꯌꯥꯗ ꯃꯩꯇꯩ ꯇꯥꯔꯦꯅ, ꯏꯟꯗꯤꯌꯥꯒꯤ ꯀꯟꯇꯦꯛꯁꯇ ꯁ꯭ꯇꯦꯠ ꯃꯌꯥꯝ ꯌꯦꯡꯅꯔꯛꯄꯗ 43.06%ꯗ ꯂꯥꯏꯔꯕꯒꯤ ꯆꯥꯡꯗ ꯇꯣꯞ ꯇꯥꯔꯤ ꯍꯥꯏꯀꯣ꯫ ꯑꯗꯨꯒ ꯕꯤꯍꯥꯔꯅ 41.4ꯗ ꯁꯦꯀꯦꯟ ꯆꯦꯜꯂꯤ ꯍꯥꯏꯌꯦꯕ꯫ ꯑꯗꯨꯁꯨ ꯍꯥꯏꯀꯣ꯫ ꯑꯗꯨꯅ ꯃꯤꯒꯤ ꯋꯥꯅꯤ꯫ ꯑꯩꯈꯣꯏꯒꯤ ꯑꯅꯛꯄꯗ ꯌꯨꯅꯤꯚꯔꯁꯤꯇꯤꯒꯤ ꯑꯣꯖꯥ ꯁ꯭ꯔꯤ ꯌꯨꯝꯅꯥꯝ, ꯀꯔꯤ ꯏꯀꯣꯅꯣꯃꯤꯛ ꯑꯣꯖꯥꯗꯨꯕꯨ? ꯏꯀꯣꯅꯣꯃꯤꯛꯁ ꯗꯤꯄꯥꯔꯠꯃꯦꯟꯠꯀꯤ꯫ ꯑꯃꯔ ꯌꯨꯝꯅꯥꯝ꯫ ꯑꯃꯔ ꯌꯨꯝꯅꯥꯝ꯫ ꯃꯥꯒꯤ ꯑꯥꯔꯇꯤꯀꯜ ꯑꯃ 2014ꯒꯤ ꯖꯨꯂꯥꯏꯗ ꯏꯕꯅꯤ꯫ ꯑꯗꯨꯗ ꯃꯥꯅ ꯍꯥꯏꯕꯁꯤ, ꯀꯩꯅꯣꯁꯤ ꯑꯩ ꯆꯞ ꯆꯥꯅ ꯑꯗꯨꯝ ꯄꯤꯖꯒꯦꯕꯀꯣ꯫ ꯃꯥꯒꯤ ꯂꯦꯡꯒ꯭ꯋꯦꯖꯗꯣ꯫ ꯑꯗꯨꯗ ꯑꯩꯈꯣꯏ ꯃꯅꯤꯄꯨꯔꯁꯤ ꯀꯗꯥꯏꯐꯥꯎ ꯌꯥꯅ ꯑꯩꯁꯤ ꯄꯤꯖꯒꯦꯕꯀꯣ꯫ ꯑꯗꯣ ꯍꯥꯏꯔꯤꯁꯤ ꯃꯥꯒꯤ ꯀꯔꯤꯅꯣ, ꯁꯤ ꯂꯩꯔꯦ꯫ ꯑꯃꯔ ꯌꯨꯝꯅꯥꯝ ꯏꯀꯣꯅꯣꯃꯤꯛꯁ ꯌꯨꯅꯤꯚꯔꯁꯤꯇꯤꯀꯣ꯫ Article of July 4, 2014, socio-economic situation in Manipur, poverty, budget and all that. ꯃꯥꯅ ꯍꯥꯏ, "When it comes to poverty amongst urban population, Manipur tops the list." July 2014ꯒꯤꯅꯤ꯫ ꯏꯟꯗꯤꯌꯥꯒꯤ ꯈ꯭ꯋꯥꯏꯗꯒꯤ ꯂꯥꯏꯔꯕ ꯁ꯭ꯇꯦꯠ ꯃꯉꯥꯒꯤ ꯃꯅꯨꯡꯗꯁꯨ ꯂꯩꯕ ꯑꯩꯈꯣꯏꯅ ꯍꯥꯏꯕ ꯅꯠꯇꯦ, ꯑꯦꯛꯁꯄꯔꯠꯅ ꯍꯥꯏꯖꯕꯅꯤ꯫ ꯑꯗꯨꯗꯤ ꯀꯩꯁꯨ ꯌꯦꯠꯅꯤꯡꯉꯥꯏ ꯂꯩꯇꯦꯗꯅ꯫ ꯑꯗꯨ ꯀ꯭ꯔꯥꯏꯇꯦꯔꯤꯌꯥ ꯂꯣꯏ ꯆꯜꯂꯤ ꯍꯥꯏꯕꯁꯤ ꯑꯁꯤꯗ ꯑꯗꯨꯝ꯫ ꯑꯗꯒꯤ ꯇꯥꯃꯣ, SCꯅ ST ꯑꯣꯟꯕꯒꯤꯁꯨ ꯂꯩꯔꯤꯗꯅ ꯖꯔꯈꯟꯗ꯫ ꯑꯣ, ꯌꯦꯁ꯫ ꯍꯧꯖꯤꯛꯀꯤ ꯀꯥꯁꯅ ꯀꯃꯥꯏꯅ ꯑꯣꯟꯗꯒꯦ ꯍꯥꯏꯕ ꯀ꯭ꯔꯥꯏꯇꯦꯔꯤꯌꯥ ꯋꯥꯐꯝꯗꯣ ꯑꯩ 2 ꯃꯤꯅꯤꯠ ꯑꯝꯇ ꯄꯤꯕꯤꯌꯨꯕ, ꯑꯩ ꯂꯣꯏꯁꯤꯟꯖꯒꯦꯕ꯫ ꯀ꯭ꯔꯥꯏꯇꯦꯔꯤꯌꯥꯁꯦ ꯑꯩꯅ ꯊꯝꯖꯔꯤꯕ ꯄꯣꯠꯇꯤ, ꯑꯩꯈꯣꯏꯅ ꯊꯝꯃꯤꯗꯤ ꯀ꯭ꯔꯥꯏꯇꯦꯔꯤꯌꯥ ꯏꯟꯗꯤꯌꯥꯗ ꯀꯩꯁꯨ ꯏꯝꯄꯣꯔꯇꯦꯟ ꯑꯣꯏꯗꯦꯕ꯫ Because it is a political decision ꯑꯃꯒꯤ ꯃꯈꯥꯗ ꯑꯦꯗꯃꯤꯅꯤꯁꯇ꯭ꯔꯦꯇꯤꯚ ꯔꯤꯀ꯭ꯋꯥꯏꯔꯃꯦꯟ ꯑꯃ ꯃꯤꯠ ꯇꯧꯅꯕ ꯇꯧꯔꯛꯄꯅꯦꯕ꯫ ꯐꯣꯔ ꯑꯦꯛꯖꯥꯝꯄꯜ, ꯍꯧꯖꯤꯛꯀꯤ ꯆꯠꯂꯤꯕ ꯆꯍꯤꯁꯤꯒꯤ ꯐꯦꯕ꯭ꯔꯨꯋꯥꯔꯤ ꯊꯥꯗ ꯏꯟꯗꯤꯌꯥꯒꯤ 18 ꯀꯥꯁ, 18 ꯀꯝꯃꯨꯅꯤꯇꯤ ꯁꯦꯗꯨꯜ ꯇ꯭ꯔꯥꯏꯕ ꯂꯤꯁꯇ ꯆꯟꯒꯅꯤ ꯍꯥꯏꯕꯒꯤ ꯂꯤꯁ ꯑꯃ ꯊꯣꯛꯏꯀꯣ꯫ ꯑꯗꯣ ꯖꯔꯈꯟꯒꯤ ꯀꯝꯃꯨꯅꯤꯇꯤ ꯑꯅꯤ ꯌꯥꯎꯏ꯫ ꯑꯃꯅ ꯚꯣꯛꯇꯥ ꯀꯧꯏ, ꯑꯃꯅ ꯄꯨꯔꯟ ꯀꯧꯏ꯫ ꯚꯣꯛꯇꯥ ꯍꯥꯏꯕꯁꯤ ꯁꯦꯗꯨꯜ ꯀꯥꯁꯅꯤ꯫ ꯁꯦꯗꯨꯜ ꯀꯥꯁꯇꯨꯕꯨ ꯃꯣꯏ ꯍꯧꯖꯤꯛ ꯁꯦꯗꯨꯜ ꯇ꯭ꯔꯥꯏꯕ ꯂꯤꯁ ꯆꯟꯒꯅꯤ ꯍꯥꯏꯔꯤꯑꯕ, ꯅꯠꯇ꯭ꯔꯥ? There must be a political compulsion ꯑꯃ ꯂꯩꯔꯝꯒꯅꯤ, ꯑꯦꯗꯃꯤꯅꯤꯁꯇ꯭ꯔꯦꯇꯤꯚ ꯀꯝꯄꯜꯁꯟ ꯂꯩꯕ꯭ꯔꯥ ꯀꯩꯅꯣ, ꯑꯗꯨ ꯂꯩꯔꯝꯕ ꯌꯥꯏ꯫ ꯏꯟꯗꯤꯌꯥꯟꯒꯤ ꯍꯥꯏꯔꯥꯔꯀꯤꯀꯦꯜ ꯁꯤꯁꯇꯦꯝꯗ ꯀꯥꯁꯁꯤ ꯇ꯭ꯔꯥꯏꯕ ꯁꯨꯡꯑꯣꯏ ꯑꯣꯏꯗꯦꯕ꯫ ꯇ꯭ꯔꯥꯏꯕ ꯁꯨꯡꯑꯣꯏ ꯑꯣꯏꯗꯕ ꯀꯥꯁꯇꯨ ꯇ꯭ꯔꯥꯏꯕꯇ ꯂꯤꯁꯇ ꯆꯜꯂꯒꯅꯤ ꯍꯥꯏꯔꯒꯗꯤ ꯃꯈꯣꯏ ꯀ꯭ꯔꯥꯏꯇꯦꯔꯤꯌꯥꯗꯨ ꯀꯗꯥꯏ ꯆꯠꯈ꯭ꯔꯒꯦꯕ? ꯀꯣꯏꯁꯟ ꯑꯃ ꯂꯥꯛꯇ꯭ꯔꯥ? ꯅꯦꯛꯁ ꯄꯣꯏꯟ ꯑꯃꯨꯛꯁꯨ ꯂꯥꯛꯁꯦꯕ꯫ ꯍꯧꯖꯤꯛꯀꯤ ꯑꯦꯄ꯭ꯔꯤꯜ ꯅꯠꯇꯦ, ꯃꯥꯔꯆꯀꯤ ꯇꯥꯡ 1ꯗ ꯁ꯭ꯄꯦꯁꯦꯜ ꯁꯦꯀ꯭ꯔꯦꯇꯔꯤ ꯀꯩꯅꯣꯒꯤ ꯍꯣꯝꯒꯤ ꯃꯈꯥꯗ ꯁ꯭ꯄꯦꯁꯦꯜ ꯀꯃꯤꯇꯤ ꯑꯃ ꯁꯦꯝꯈ꯭ꯔꯦ꯫ ꯑꯁꯥꯝꯒꯤ ꯇꯥꯏ, ꯑꯍꯣꯝ ꯑꯃꯁꯨꯡ ꯃꯣꯏ ꯐꯥꯏꯚ ꯀꯝꯃꯨꯅꯤꯇꯤ, ꯇꯣꯇꯦꯜ ꯁꯤꯛꯁ ꯀꯝꯃꯨꯅꯤꯇꯤꯁꯦ ꯌꯥꯝ ꯊꯨꯅꯃꯛ ꯀꯃꯥꯏꯅ STꯒꯤ ꯂꯤꯁꯇ ꯄꯨꯔꯛ ꯌꯥꯕꯒꯦ ꯋꯥꯔꯛ ꯑꯥꯎꯠ ꯇꯧꯔꯣ, ꯔꯤꯄꯣꯔꯠ ꯄꯤꯔꯣ ꯍꯥꯏꯅꯕꯀꯣ꯫ ꯑꯗꯨꯒ ꯃꯔꯤ ꯂꯩꯅꯅ Minister of State of Home Kiran ꯔꯤꯖꯤꯖꯨꯅ ꯇꯥꯡ 1ꯗ ꯍꯥꯏꯈꯤꯕꯁꯦ ꯀꯔꯤ ꯍꯥꯏꯈꯤ? ꯃꯈꯣꯏꯒꯤ ꯇꯥꯏ, ꯑꯍꯣꯝ ꯑꯦꯟ ꯐꯥꯏꯚ ꯀꯝꯃꯨꯅꯤꯇꯤꯗꯣ ꯑꯁꯤ ꯆꯟꯕꯁꯦ, it is a political promise of the BJP ꯍꯥꯏꯕ꯫ Okay, political promise of the BJP. ꯑꯗꯨꯒꯤ ꯄꯣꯂꯤꯇꯤꯀꯦꯜ ꯄ꯭ꯔꯣꯃꯤꯁꯁꯦ ꯂꯩꯔꯤꯕ NDA ꯒꯚꯔꯟꯃꯦꯟꯠꯁꯤꯅ ꯐꯨꯜꯐꯤꯜ ꯇꯧꯒꯅꯤ ꯍꯥꯏꯕ꯫ And in that criteria change ꯇꯧꯕ ꯗꯔꯀꯥꯔ ꯂꯩꯔꯁꯨ ꯆꯦꯟꯖ ꯇꯧꯒꯅꯤ꯫ ꯀ꯭ꯔꯥꯏꯇꯦꯔꯤꯌꯥ ꯆꯦꯟꯖ ꯇꯧꯕ ꯗꯔꯀꯥꯔ ꯇꯥꯔꯒꯁꯨ ꯆꯦꯟꯖ ꯇꯧꯒꯅꯤ ꯍꯥꯏꯕ꯫ ꯑꯗꯨꯒ one more, just one more. I know time is running out. One more. ꯍꯧꯖꯤꯛ ꯑꯦꯄ꯭ꯔꯤꯜꯗ ꯑꯩꯈꯣꯏ ꯁ꯭ꯇꯦꯠ ꯒꯚꯔꯟꯃꯦꯟꯠꯗꯁꯨ ꯆꯤꯊꯤ ꯂꯥꯛꯈ꯭ꯔꯦ꯫ ꯅꯦꯄꯥꯂꯤ ꯒ꯭ꯔꯨꯞ ꯃꯣꯏ 11 ꯑꯃꯁꯨ ST ꯂꯤꯁ ꯆꯟꯒꯗꯕꯅꯤ ꯍꯥꯏꯕꯒꯤ ꯅꯣꯏ ꯀꯩꯅꯣ ꯀꯃꯦꯟ ꯄꯤꯔꯛꯑꯣ꯫ ꯃꯍꯩ ꯃꯍꯩ ꯇꯣꯉꯥꯟ ꯇꯣꯉꯥꯟꯕ ꯐꯨꯔꯨꯞꯁꯤꯡ SCꯗ ꯂꯩꯔꯝꯕ ꯅꯠꯇ꯭ꯔꯒ ꯖꯦꯅꯔꯦꯜ ꯀꯦꯇꯦꯒꯣꯔꯤ ꯅꯠꯇ꯭ꯔꯒ OBCꯗ ꯂꯩꯔꯝꯕ ꯃꯌꯥꯝ ꯑꯃ ꯃꯍꯩ ꯃꯍꯩ India wide, nation wide ST ꯗꯤꯃꯥꯟꯒꯤ ꯂꯝꯖꯦꯜꯁꯤꯗ ꯂꯣꯏ ꯌꯥꯎꯅꯔꯛꯄ, ꯃꯗꯨꯗ ꯑꯩꯈꯣꯏꯒꯤ ꯃꯤꯇꯩ ꯍꯥꯏꯔꯤꯕ ꯐꯨꯔꯨꯞꯁꯨ ꯍꯥꯏꯔꯤꯕ ꯗꯤꯃꯥꯟꯒꯤ ꯂꯝꯖꯦꯜꯁꯤꯗ ꯑꯩꯈꯣꯏꯁꯨ ST ꯑꯣꯏꯍꯧꯗꯕ ꯌꯥꯗꯦ, ꯇꯣꯉꯥꯟ ꯇꯣꯉꯥꯟꯕ ꯄ꯭ꯔꯣꯇꯦꯛꯁꯟ, ꯀꯣꯟꯁꯇꯤꯇ꯭ꯌꯨꯁꯅꯦꯜ ꯁꯦꯐꯒꯥꯔꯗ ꯃꯌꯥꯝꯁꯦ ꯐꯪꯅꯕꯒꯤꯗꯃꯛꯇ, at the same time reservation and other perks ꯃꯌꯥꯝꯁꯦ ꯐꯪꯅꯕꯒꯤꯗꯃꯛꯇ ꯑꯩꯈꯣꯏꯁꯨ ꯆꯪꯁꯤꯟꯕ ꯃꯊꯧ ꯇꯥꯏ ꯍꯥꯏꯕꯁꯤꯗꯅꯤ ꯈꯤꯇꯪ ꯅꯨꯡꯅꯥꯡꯕ ꯋꯥꯐꯝ ꯑꯃ ꯂꯥꯛꯏꯁꯤ꯫ Why all of a sudden everyone is running after one goal? ST ꯑꯣꯏꯅꯕꯒꯤꯗꯃꯛꯇ ꯃꯌꯥꯝꯁꯦ ꯄꯨꯂꯞ ꯆꯦꯟꯁꯤꯜꯂꯤꯕ ꯀꯔꯤꯒꯤꯅꯣ? ꯑꯗꯨꯒ ꯍꯥꯏꯔꯤꯕ ꯋꯥꯐꯝꯁꯤ, ꯍꯥꯏꯔꯤꯕ ꯑꯦꯛꯁꯟꯁꯤ ꯒꯚꯔꯟꯃꯦꯟꯠ ꯑꯣꯐ ꯏꯟꯗꯤꯌꯥꯅꯁꯨ ꯑꯦꯟꯗꯣꯔꯁ ꯇꯧꯕ ꯃꯥꯟꯕꯒꯤ ꯃꯃꯤ ꯑꯃ ꯇꯥꯔꯤꯕ ꯀꯔꯤꯒꯤꯅꯣ? ꯃꯔꯝꯗꯤ ST ꯑꯣꯟꯕ ꯍꯥꯏꯕꯁꯤ ꯑꯦꯟꯊ꯭ꯔꯣꯄꯣꯂꯣꯖꯤꯀꯦꯜ ꯅꯠꯇ꯭ꯔꯒ STꯒꯤ ꯂꯤꯁꯇ ꯆꯟꯕ ꯍꯥꯏꯕꯁꯤ ꯑꯦꯟꯊ꯭ꯔꯣꯄꯣꯂꯣꯖꯤꯀꯦꯜ ꯀꯟꯁꯤꯗꯔꯦꯁꯟ ꯗꯤꯁꯤꯖꯟ ꯅꯠꯇꯕ ꯇꯥꯔꯒꯁꯨ ꯄꯣꯂꯤꯇꯤꯀꯦꯜ ꯑꯦꯗꯃꯤꯅꯤꯁꯇ꯭ꯔꯦꯇꯤꯚ ꯗꯤꯁꯤꯖꯟꯅꯤ ꯍꯥꯏꯔꯤꯕꯅꯤꯅ, ꯃꯇꯥꯡ ꯁ꯭ꯋꯥꯏꯁꯤꯗ ꯃꯅꯤꯄꯨꯔꯒꯤ ꯃꯤꯌꯥꯝꯅ ꯍꯥꯏꯔꯤꯕ ꯄ꯭ꯔꯣꯇꯦꯛꯁꯟ ꯑꯃꯗꯤ ꯐ꯭ꯔꯤꯕꯤꯁ ꯃꯌꯥꯝꯁꯦ ꯐꯪꯗ꯭ꯔꯤꯉꯩꯗ ꯄꯣꯂꯤꯇꯤꯀꯦꯜ ꯗꯤꯁꯤꯖꯟꯅꯤ ꯍꯥꯏꯔꯤꯕꯁꯤ ꯃꯥꯏꯀꯩ ꯑꯅꯤꯗ ꯂꯦꯐ ꯔꯥꯏꯠ ꯈꯟꯊꯔꯒ ꯃꯈꯥ ꯇꯥꯅ ꯃꯁꯤ ꯗꯤꯁꯤꯖꯟ ꯂꯧꯕ ꯑꯃꯗꯤ ꯃꯊꯧ ꯇꯥꯔꯤ꯫ ꯑꯣꯟ ꯗꯦꯠ ꯅꯣꯠ, ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯍꯥꯏꯔꯤꯕ ꯇꯣꯄꯤꯛꯁꯤ ꯈꯟꯅꯔꯤꯉꯩ ꯂꯣꯏꯕ ꯅꯥꯏꯔꯣꯏꯗꯕ ꯌꯥꯝꯅ ꯁꯥꯡꯕ ꯇꯣꯄꯤꯛ ꯑꯃ ꯑꯣꯏꯕꯅꯤꯅ ꯑꯩꯈꯣꯏ ꯃꯈꯥ ꯇꯥꯅ ꯈꯟꯅꯖꯈꯤꯒꯦ꯫ ꯑꯗꯨꯕꯨ ꯉꯁꯤꯒꯤ ꯑꯣꯏꯅꯗꯤ ꯑꯩꯈꯣꯏꯒꯤ ꯉꯁꯤꯒꯤ ꯑꯦꯗꯤꯁꯟꯁꯦ ꯃꯇꯥꯡ ꯁ꯭ꯋꯥꯏꯗ ꯂꯣꯏꯁꯤꯟꯖꯔꯒꯦ꯫ ꯑꯗꯨꯒ ꯉꯁꯤꯒꯤ ꯑꯦꯗꯤꯁꯟ ꯑꯁꯤꯕꯨ ꯊꯋꯥꯏ ꯍꯥꯞꯄꯤꯈꯤꯕ ꯑꯣꯖꯥ ꯔꯇꯟ ꯑꯃꯗꯤ ꯑꯣꯖꯥ ꯑꯩꯈꯣꯏꯒꯤ ꯀꯔꯅꯦꯜ ꯂꯣꯀꯦꯟꯗ꯭ꯔꯣꯕꯨ ꯑꯃꯨꯛꯀ ꯍꯟꯅ ꯊꯥꯒꯠꯆꯕ ꯐꯣꯡꯗꯣꯛꯆꯔꯤ꯫ Appreciate you joining. ꯃꯁꯤꯅꯤ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯏꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ With that, this is Raj Nongthombam signing out. See you same time next time at prime time. Have a good night. Right.